Hello, good evening. Welcome to North East Window. North East Windowꯅ ꯁꯟꯗꯣꯛꯆꯕ North East Dialogueꯇ ꯆꯟ ꯃꯥꯏꯕꯝꯅ ꯇꯔꯥꯝꯅ ꯑꯣꯛꯆꯔꯤ꯫ ꯃꯇꯝ ꯃꯇꯝꯒꯤ ꯊꯣꯛꯂꯛꯄ ꯇꯣꯉꯥꯟ ꯇꯣꯉꯥꯟꯕ ꯏꯁꯨꯁꯤꯡꯒꯤ ꯃꯇꯥꯡꯗ ꯈꯟꯅ ꯅꯩꯅꯅꯕ ꯁꯦꯝꯖꯔꯤꯕ ꯄ꯭ꯂꯦꯠꯐꯣꯔꯝ North East Dialogueꯀꯤ ꯉꯁꯤ ꯊꯝꯖꯔꯤꯕ ꯑꯈꯟꯅꯕ ꯇꯣꯄꯤꯛꯇꯤ Delimitation and Present Crisis in Manipur ꯍꯥꯏꯕꯅꯤ꯫ ꯃꯅꯤꯄꯨꯔꯗ ꯍꯧꯈꯤꯕ ꯆꯍꯤ 2023ꯒꯤ ꯃꯦ 3ꯗꯒꯤ ꯉꯁꯤ ꯐꯥꯎꯕꯗ ꯃꯅꯤꯄꯨꯔꯗ ꯑꯩꯈꯣꯏꯒꯤ ꯅꯣꯔꯃꯦꯜꯁꯤ ꯍꯟꯖꯤꯜꯂꯛꯄ ꯉꯝꯗꯕ, ꯇꯪꯗꯨ ꯂꯩꯇꯥꯅ ꯂꯩꯕ ꯉꯝꯗ꯭ꯔꯕꯒꯤ ꯆꯩꯔꯛ ꯑꯁꯤꯗ ꯑꯩꯈꯣꯏꯒꯤ ꯀ꯭ꯔꯥꯏꯁꯤꯁ, ꯑꯣꯟꯒꯣꯌꯤꯡ ꯀ꯭ꯔꯥꯏꯁꯤꯁ ꯃꯔꯛ ꯑꯁꯤꯗ ꯑꯩꯈꯣꯏꯒꯤ ꯁꯨꯄ꯭ꯔꯤꯝ ꯀꯣꯔꯠꯀꯤ ꯑꯣꯔꯗꯔ ꯑꯃꯈꯛꯅ ꯍꯧꯈꯤꯕ ꯃꯥꯔꯆꯀꯤ ꯇꯥꯡ 7, 2025ꯗ ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁꯁꯦ ꯑꯔꯨꯅꯥꯆꯜ ꯄ꯭ꯔꯗꯦꯁ, ꯅꯥꯒꯥꯂꯦꯟ, ꯃꯅꯤꯄꯨꯔ ꯑꯃꯗꯤ ꯑꯁꯥꯝ ꯍꯥꯏꯔꯤꯕ ꯁ꯭ꯇꯦꯠ ꯃꯔꯤꯁꯤꯗ ꯋꯤꯗꯤꯟ 3 ꯃꯟꯊꯁꯇ ꯃꯍꯥꯛꯀꯤ ꯄ꯭ꯔꯣꯁꯦꯁꯁꯦ ꯀꯝꯄ꯭ꯂꯤꯠ ꯇꯧꯒꯗꯕꯅꯤ ꯍꯥꯏꯕ ꯑꯩꯈꯣꯏꯒꯤ ꯑꯣꯔꯗꯔ ꯑꯃꯈꯛ ꯊꯣꯛꯂꯛꯈꯤꯕ꯫ ꯍꯥꯏꯔꯤꯕ ꯑꯣꯔꯗꯔꯁꯦ ꯊꯣꯛꯂꯛꯑꯕ ꯃꯇꯨꯡꯗ ꯑꯩꯈꯣꯏꯒꯤ ꯇꯣꯉꯥꯟ ꯇꯣꯉꯥꯟꯕ ꯂꯨꯞꯁꯤꯡ, CSO ꯑꯃꯗꯤ ꯄꯣꯂꯤꯇꯤꯀꯦꯜ ꯄꯥꯔꯇꯤꯁꯤꯡꯒꯤ ꯃꯥꯏꯀꯩꯗꯒꯤꯁꯨ ꯍꯥꯏꯕ ꯇꯥꯔꯦ, ꯑꯩꯈꯣꯏꯒꯤ ꯃꯅꯤꯄꯨꯔꯒꯤ ꯑꯣꯟꯒꯣꯌꯤꯡ ꯀ꯭ꯔꯥꯏꯁꯤꯁꯁꯦ ꯂꯩꯔꯤꯕꯅꯤꯅ ꯍꯧꯖꯤꯛ ꯗꯤꯂꯤꯃꯤꯇꯦꯁꯟꯒꯤ ꯄ꯭ꯔꯣꯁꯦꯁ ꯇꯧꯕ ꯍꯥꯏꯕꯁꯤ ꯃꯇꯥꯡ ꯑꯗꯨꯛꯀꯤ ꯃꯇꯤꯛ ꯆꯥꯗꯦ꯫ ꯃꯔꯝ ꯑꯗꯨꯅ ꯈꯤꯇꯪ ꯌꯩꯊꯣꯛꯄꯤꯅꯕꯒꯤ ꯃꯇꯥꯡꯗ ꯄꯟꯈꯤꯕꯁꯨ ꯂꯩꯔꯦ꯫ ꯑꯗꯨꯒ ꯍꯧꯖꯤꯛ ꯍꯧꯖꯤꯛ ꯑꯃꯨꯛ ꯑꯩꯈꯣꯏ ꯗꯤꯂꯤꯃꯤꯇꯦꯁꯟꯒꯤ ꯄ꯭ꯔꯣꯁꯦꯁꯁꯦ ꯇꯣꯉꯥꯟ ꯇꯣꯉꯥꯟꯕ ꯑꯩꯈꯣꯏꯒꯤ ꯃꯤꯗꯤꯌꯥ ꯄ꯭ꯂꯦꯠꯐꯣꯔꯝꯁꯤꯡꯗꯁꯨ ꯑꯩꯈꯣꯏꯒꯤ ꯈꯟꯅ ꯅꯩꯅꯕ ꯗꯤꯁꯀꯁꯟꯁꯦ ꯑꯗꯨꯛꯀꯤ ꯃꯇꯤꯛ ꯂꯦꯞꯄ ꯂꯩꯇꯅꯗꯤ ꯆꯠꯊꯔꯤ꯫ ꯃꯔꯛꯁꯤꯗ ꯑꯃꯨꯛ ꯑꯩꯈꯣꯏꯒꯤ ꯉꯔꯥꯡꯁꯦ ꯂꯣꯛ ꯁꯚꯥꯗ ꯍꯥꯏꯕ ꯇꯥꯔꯦ, ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅꯁꯨ ꯃꯅꯤꯄꯨꯔꯗ ꯑꯃꯨꯛ ꯑꯩꯈꯣꯏꯒꯤ ꯄ꯭ꯔꯦꯁꯤꯗꯦꯟꯠꯁ ꯔꯨꯜꯁꯦ ꯃꯈꯥ ꯇꯥꯅ ꯊꯝꯕꯒꯤ ꯃꯇꯥꯡꯗꯁꯨ ꯐꯣꯡꯗꯣꯛꯈꯤꯕ, ꯑꯗꯨꯒ ꯑꯃꯨꯛ ꯂꯥꯛꯂꯤꯕ ꯑꯦꯄ꯭ꯔꯤꯜꯒꯤ ꯗꯦꯠ 5ꯇ ꯑꯩꯈꯣꯏꯒꯤ ꯁꯦꯟꯇꯔ ꯂꯩꯉꯥꯛꯅ ꯁꯤꯜꯂꯀꯥꯟꯗ ꯑꯩꯈꯣꯏꯒꯤ ꯀ꯭ꯔꯥꯏꯁꯤꯁ ꯊꯣꯛꯏꯕ ꯀꯝꯃ꯭ꯌꯨꯅꯤꯇꯤ ꯑꯅꯤ ꯍꯥꯏꯕ ꯇꯥꯔꯦ, ꯀꯨꯀꯤ ꯑꯃꯗꯤ ꯃꯩꯇꯩ ꯑꯅꯤꯒꯤ ꯃꯔꯛꯇ ꯑꯩꯈꯣꯏꯒꯤ ꯗꯥꯏꯂꯣꯒ ꯇꯧꯅꯕꯒꯤ, ꯄꯤꯁꯐꯨꯜ ꯗꯥꯏꯂꯣꯒ ꯇꯧꯅꯕꯒꯤ ꯃꯇꯥꯡꯗ ꯊꯣꯛꯂꯛꯈꯤꯕ ꯑꯣꯔꯗꯔ ꯊꯣꯛꯂꯛꯈꯤꯕꯁꯤꯒ ꯃꯥꯡꯑꯣꯏꯅꯅ ꯍꯥꯏꯕ ꯇꯥꯔꯦ, ꯀꯣꯇꯨꯒꯤ ꯃꯥꯏꯀꯩꯗꯒꯤ ꯄ꯭ꯔꯤ ꯀꯟꯗꯤꯁꯟ ꯑꯍꯨꯝꯈꯛ ꯀꯨꯀꯤ ꯒ꯭ꯔꯨꯞꯁꯤꯡꯗꯒꯤ ꯊꯝꯃꯛꯈꯤꯕ ꯍꯥꯏꯕ ꯇꯥꯔꯦ꯫ ꯍꯥꯏꯔꯤꯕꯁꯤꯡꯗꯨꯒꯤ ꯃꯇꯥꯡꯗ ꯑꯃꯗꯤ ꯉꯔꯥꯡꯃꯛꯇꯁꯨ ꯑꯩꯈꯣꯏꯒꯤ ꯁ꯭ꯇꯨꯗꯦꯟꯠꯁ ꯌꯨꯅꯤꯌꯟ, ꯑꯩꯈꯣꯏꯒꯤ ꯁꯤꯛꯁ ꯁ꯭ꯇꯨꯗꯦꯟꯠ ꯕꯣꯗꯤꯁꯅꯁꯨ ꯑꯩꯈꯣꯏꯒꯤ ꯄ꯭ꯔꯦꯁ ꯀꯣꯟꯐꯔꯦꯟꯁ ꯑꯃ ꯄꯥꯡꯊꯣꯛꯑꯀꯥꯟꯗ ꯑꯩꯈꯣꯏꯒꯤ ꯑꯔꯥꯟꯕ ꯁꯦꯟꯁꯁꯇ ꯌꯨꯝꯐꯝ ꯑꯣꯏꯔꯀꯥꯟꯗ ꯗꯤꯂꯤꯃꯤꯇꯦꯁꯟꯒꯤ ꯄ꯭ꯔꯣꯁꯦꯁ ꯇꯧꯕ ꯍꯥꯏꯕꯁꯤ ꯌꯥꯅꯤꯡꯗꯕꯒꯤ ꯃꯇꯥꯡꯗ ꯄ꯭ꯔꯦꯁ ꯀꯣꯟꯐꯔꯦꯟꯁꯁꯨ ꯇꯧꯈ꯭ꯔꯦ꯫ ꯏꯚꯟ ꯀꯣꯡꯒ꯭ꯔꯦꯁ ꯄꯥꯔꯇꯤꯒꯤ ꯃꯥꯏꯀꯩꯗꯒꯤꯁꯨ 2001ꯒꯤ ꯁꯦꯟꯁꯁ ꯔꯤꯄꯣꯔꯠ ꯌꯦꯡꯂꯀꯥꯟꯗ ꯗꯤꯂꯤꯃꯤꯇꯦꯁꯟ ꯇꯧꯕꯁꯦ ꯄ꯭ꯔꯖꯥ ꯃꯤꯌꯥꯝꯅ ꯄꯥꯝꯕ ꯑꯣꯏꯔꯣꯏ ꯍꯥꯏꯕ ꯋꯥꯐꯝ ꯇꯣꯉꯥꯟ ꯇꯣꯉꯥꯟꯕ ꯃꯥꯏꯀꯩ ꯀꯌꯥꯗꯒꯤ ꯐꯣꯡꯗꯣꯛꯅꯔꯛꯄꯁꯦ ꯍꯧꯖꯤꯛ ꯐꯥꯎꯕ ꯂꯦꯞꯇ꯭ꯔꯤ꯫ ꯃꯇꯥꯡꯁꯤꯗ ꯂꯥꯛꯏꯕꯁꯦ ꯑꯩꯈꯣꯏꯒꯤ ꯃꯅꯤꯄꯨꯔꯒꯤ ꯑꯣꯟꯒꯣꯌꯤꯡ ꯀ꯭ꯔꯥꯏꯁꯤꯁꯁꯦ ꯅꯣꯔꯃꯦꯜꯁꯤ ꯄꯨꯔꯛꯄ ꯉꯝꯗ꯭ꯔꯤꯉꯩ ꯆꯩꯔꯛ ꯑꯁꯤꯗ ꯗꯤꯂꯤꯃꯤꯇꯦꯁꯟ ꯄ꯭ꯔꯣꯁꯦꯁ ꯇꯧꯅꯕꯒꯤ ꯊꯣꯛꯂꯛꯏꯕꯁꯦ ꯃꯇꯥꯡ ꯆꯥꯕ꯭ꯔꯥ ꯆꯥꯗꯕ꯭ꯔꯥ ꯍꯥꯏꯕ ꯋꯥꯐꯝꯗꯨꯒꯤ ꯃꯇꯥꯡꯗꯅꯤ ꯉꯁꯤ ꯈꯟꯅ ꯅꯩꯅꯒꯗꯧꯔꯤꯕꯁꯦ꯫ ꯈꯟꯅ ꯅꯩꯅꯕꯗ ꯁꯔꯨꯛ ꯌꯥꯕꯤꯒꯗꯕ ꯒꯦꯁ ꯄꯦꯅꯦꯂꯤꯁ ꯃꯌꯥꯝꯗ ꯁꯛ ꯇꯥꯛꯆꯒꯦ꯫ ꯑꯍꯥꯟꯕꯗ ꯏꯀꯥꯏ ꯈꯨꯝꯅꯕ ꯎꯠꯆꯒꯦ former acting chairperson, senior advocate ꯄꯥꯕꯨꯡ ꯈꯥꯏꯗꯤꯝ ꯃꯅꯤ ꯄꯥꯕꯨꯡꯕꯨ ꯏꯀꯥꯏ ꯈꯨꯝꯅꯕ ꯎꯠꯆꯔꯤ꯫ ꯑꯅꯤꯁꯨꯕ ꯄꯦꯅꯦꯂꯤꯁ, ꯄꯣꯂꯤꯇꯤꯀꯦꯜ ꯑꯦꯛꯇꯤꯚꯤꯁ ꯗꯣꯛꯇꯔ ꯍꯥꯎꯕꯤꯖꯝ ꯒꯤꯇꯥꯖꯦꯟ, ꯑꯣꯖꯥ ꯒꯤꯇꯥꯖꯦꯟꯕꯨꯁꯨ ꯏꯀꯥꯏ ꯈꯨꯝꯅꯕ ꯎꯠꯆꯔꯤ꯫ ꯑꯍꯨꯝꯁꯨꯕ ꯄꯦꯅꯦꯂꯤꯁ, ꯑꯩꯈꯣꯏꯒꯤ ꯌꯥꯝꯅ ꯄ꯭ꯔꯣꯃꯤꯁꯤꯡ ꯑꯣꯏꯕ ꯍꯥꯏꯕ ꯇꯥꯔꯦ, ꯑꯩꯈꯣꯏꯒꯤ ꯃꯍꯩꯔꯣꯏ ꯂꯨꯞ ꯇꯔꯨꯛꯀꯤ ꯁ꯭ꯄꯣꯛꯁꯄꯔꯁꯟꯁꯨ ꯑꯣꯏꯕꯤꯔꯤꯕ, ꯑꯗꯨꯒ ꯑꯩꯈꯣꯏꯒꯤ ꯗꯦꯁꯥꯝꯒꯤ ꯖꯦꯅꯔꯦꯜ ꯁꯦꯀ꯭ꯔꯦꯇꯔꯤꯒꯤ ꯐꯝꯁꯨ ꯍꯧꯖꯤꯛ ꯍꯧꯖꯤꯛ ꯄꯨꯕꯤꯔꯤꯕ ꯑꯦꯝ ꯁꯣꯃꯣꯔꯖꯤꯠ, ꯏ ꯁꯣꯃꯣꯔꯖꯤꯠꯄꯨꯁꯨ ꯅꯣꯔꯠ ꯏꯁ ꯋꯤꯟꯗꯣꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯩ ꯑꯍꯥꯟꯕ ꯁꯤꯗꯤ ꯑꯩ ꯄꯥꯕꯨꯡꯗꯒꯤ ꯑꯗꯨꯝ ꯂꯥꯛꯆꯔꯒꯦ꯫ ꯄꯥꯕꯨꯡ, ꯑꯩꯈꯣꯏꯒꯤ ꯇꯣꯉꯥꯟ ꯇꯣꯉꯥꯟꯕ ꯑꯩꯈꯣꯏꯒꯤ, ꯏꯚꯟ ꯑꯩꯈꯣꯏꯒꯤ ꯅꯣꯔꯠ ꯏꯁ ꯋꯤꯟꯗꯣꯒꯤ ꯅꯣꯔꯠ ꯏꯁ ꯗꯥꯏꯂꯣꯒ ꯄ꯭ꯂꯦꯠꯐꯣꯔꯝꯗꯁꯨ ꯈꯟꯅꯕ ꯑꯗꯨꯝ ꯂꯩꯈ꯭ꯔꯕꯅꯤ ꯗꯤꯂꯤꯃꯤꯇꯦꯁꯟꯒꯤ ꯄ꯭ꯔꯣꯁꯦꯁꯁꯤ ꯃꯇꯥꯡ ꯆꯥꯏ ꯆꯥꯗꯦ ꯍꯥꯏꯕꯒꯤ ꯃꯇꯥꯡꯗ, ꯑꯃꯗꯤ ꯑꯩꯈꯣꯏꯒꯤ ꯃꯅꯤꯄꯨꯔꯒꯤ ꯑꯣꯟꯒꯣꯌꯤꯡ ꯀ꯭ꯔꯥꯏꯁꯤꯁꯁꯤꯒꯤ ꯃꯇꯥꯡꯗ ꯑꯩꯈꯣꯏꯒꯤ ꯈꯟꯅꯕꯁꯦ ꯂꯤꯁꯥꯡꯁꯤꯠꯅ ꯈꯟꯅꯔꯒꯁꯨ ꯂꯥꯛꯏꯕꯅꯤ, ꯑꯗꯨꯕꯨ ꯍꯧꯖꯤꯛ ꯐꯥꯎꯕꯗꯤ ꯅꯣꯔꯃꯦꯜꯁꯤ ꯄꯨꯔꯛꯄ ꯉꯝꯗ꯭ꯔꯤꯕꯅꯤ꯫ ꯃꯇꯥꯡꯁꯤꯗ ꯅꯣꯔꯃꯦꯜꯁꯤ ꯄꯨꯔꯛꯄ ꯉꯝꯗ꯭ꯔꯤ, ꯂꯤꯗꯔꯁꯤꯡꯅꯗꯤ ꯑꯩꯈꯣꯏꯒꯤ ꯄꯥꯔꯂꯤꯌꯥꯃꯦꯟ ꯃꯤꯐꯝꯗ ꯃꯍꯥꯛꯀꯤ ꯄ꯭ꯔꯦꯁ ꯁ꯭ꯇꯦꯠꯃꯦꯟꯠꯁꯤꯡꯗ ꯑꯩꯈꯣꯏꯒꯤ ꯃꯅꯤꯄꯨꯔꯗ ꯄꯤꯁ ꯍꯟꯖꯤꯜꯂꯤ꯫ ꯉꯔꯥꯡꯃꯛꯇꯁꯨ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯧꯈꯤꯕ ꯊꯥ 4ꯁꯤꯗ ꯃꯅꯤꯄꯨꯔꯗ ꯄꯤꯁꯐꯨꯜ ꯍꯟꯖꯤꯜꯂꯦ, ꯅꯣꯔꯃꯦꯜꯁꯤ ꯍꯟꯖꯤꯜꯂꯦ ꯍꯥꯏꯕ ꯋꯥꯐꯝꯁꯦ ꯐꯣꯡꯗꯣꯛꯈꯤ꯫ ꯃꯔꯛꯁꯤꯗ ꯗꯤꯂꯤꯃꯤꯇꯦꯁꯟ ꯇꯧꯕꯒꯤ ꯃꯇꯥꯡꯁꯦ ꯑꯃꯨꯛ ꯄꯨꯊꯣꯛꯅꯔꯛꯏꯕꯅꯤ꯫ ꯃꯁꯤꯗ ꯃꯇꯥꯡ ꯆꯥꯏ ꯆꯥꯗꯦ ꯍꯥꯏꯕꯒꯤ ꯃꯇꯥꯡꯗ ꯑꯩꯈꯣꯏꯒꯤ ꯄꯟꯕ ꯀꯌꯥ ꯃꯔꯨꯝ ꯂꯩꯈ꯭ꯔꯦ꯫ ꯑꯗꯨꯕꯨ ꯗꯤꯂꯤꯃꯤꯇꯦꯁꯟꯒꯤ ꯄ꯭ꯔꯣꯁꯦꯁ ꯇꯧꯕꯁꯤꯗ ꯑꯩꯈꯣꯏꯒꯤ ꯀꯅꯥꯝꯇꯅ ꯊꯤꯡꯕꯗꯤ ꯅꯠꯇꯦ, ꯇꯧꯕꯇꯕꯨ ꯑꯩꯈꯣꯏꯒꯤ ꯑꯆꯨꯝꯕ ꯁꯦꯟꯁꯁꯇ ꯌꯨꯝꯐꯝ ꯑꯣꯏꯔꯀꯥꯟꯗ ꯇꯧꯕꯤꯌꯨ, ꯑꯔꯥꯟꯕ ꯁꯦꯟꯁꯁꯇ ꯌꯨꯝꯐꯝ ꯑꯣꯏꯔꯀꯥꯟꯗ ꯗꯤꯂꯤꯃꯤꯇꯦꯁꯟ ꯇꯧꯕꯁꯤꯗꯤ ꯃꯔꯝ ꯆꯥꯗꯦ, ꯌꯥꯕꯁꯨ ꯉꯝꯃꯣꯏ ꯍꯥꯏꯕ ꯋꯥꯐꯝꯗꯨꯅꯤ꯫ ꯄꯥꯕꯨꯡ, ꯀꯃꯥꯏꯅ ꯊꯝꯕꯤꯅꯤꯡꯉꯤ ꯑꯍꯥꯟꯕꯒꯤ ꯑꯣꯏꯅ? ꯌꯥꯝ ꯆꯨꯝꯃꯤ꯫ ꯃꯇꯥꯡ ꯆꯥꯕ ꯈꯟꯅꯐꯝ ꯊꯣꯛꯄ ꯋꯥꯐꯝꯅꯤ꯫ ꯃꯁꯤꯒꯤ ꯇꯣꯄꯤꯛ, ꯃꯔꯨꯑꯣꯏꯅ delimitation and the present crisis in Manipur. ꯗꯤꯂꯤꯃꯤꯇꯦꯁꯟꯁꯤ ꯌꯥꯝꯅ ꯃꯔꯨ ꯑꯣꯏꯕ ꯄꯣꯠ ꯑꯃꯗꯤ ꯑꯣꯏꯕ꯫ ꯃꯁꯤ readjustment of seat, allocation of seatꯁꯦ ꯂꯣꯛ ꯁꯚꯥ ꯑꯗꯨꯒ ꯁ꯭ꯇꯦꯠ ꯑꯦꯁꯦꯝꯕ꯭ꯂꯤꯒꯤ, ꯇꯦꯔꯤꯇꯣꯔꯤꯌꯦꯜ ꯌꯨꯅꯤꯌꯟ ꯇꯦꯔꯤꯇꯣꯔꯤꯒꯤ ꯑꯦꯁꯦꯝꯕ꯭ꯂꯤ ꯂꯩꯕ ꯀꯥꯡꯕꯨꯒꯤ, ꯑꯗꯨꯒꯤ ꯁ꯭ꯇꯦꯠꯁꯤꯡꯒꯤ ꯑꯦꯁꯦꯝꯕ꯭ꯂꯤꯒꯤ ꯁꯤꯠꯀꯤ ꯑꯦꯂꯣꯀꯦꯁꯟꯒꯤ ꯃꯇꯥꯡꯗ, ꯑꯗꯨꯒ ꯄꯥꯔꯂꯥꯃꯦꯟꯠꯀꯤ, ꯃꯔꯨꯑꯣꯏꯅ ꯂꯣꯛ ꯁꯚꯥꯒꯤ, ꯂꯣꯋꯔ ꯍꯥꯎꯁꯀꯤ, ꯃꯁꯤꯒꯤ ꯔꯤꯑꯦꯗꯖꯁꯃꯦꯟꯠ ꯃꯁꯤꯡ ꯌꯥꯝꯅ ꯍꯦꯟꯗꯅ, ꯁꯦ ꯑꯦꯁꯦꯝꯕ꯭ꯂꯤꯗ ꯍꯥꯏꯔꯣ, ꯃꯤ 55,000ꯅ ꯑꯦꯁꯦꯝꯕ꯭ꯂꯤ ꯀꯦꯟꯗ꯭ꯔ ꯑꯃ ꯁꯥꯔꯣ, ꯑꯗꯨꯒ ꯃꯤ 15,000ꯅ, 20ꯅ ꯆꯥꯎꯔꯥꯛꯅ ꯑꯗꯨꯒꯨꯝꯕꯅ ꯑꯃ ꯁꯥꯔꯣ, ꯑꯅꯤꯗꯨ ꯌꯥꯝ ꯁꯥꯊꯤꯅ ꯃꯑꯣꯡ ꯇꯥꯗ꯭ꯔꯦꯗꯅ꯫ ꯑꯗꯨꯒꯤ ꯁꯦꯝꯗꯣꯛ ꯁꯦꯝꯖꯤꯟ ꯇꯧꯕ ꯑꯃ ꯗꯔꯀꯥꯔ ꯂꯩꯕ꯫ ꯑꯗꯨꯕꯨ 2002ꯗ ꯑꯩꯈꯣꯏꯒꯤ ꯗꯤꯂꯤꯃꯤꯇꯦꯁꯟ ꯑꯦꯛ 2002 ꯍꯥꯏꯗꯅ ꯇꯧꯈ꯭ꯔꯕ ꯀꯥꯟꯗ, ꯑꯗꯨꯒꯤ ꯃꯔꯛ ꯑꯗꯨꯗ ꯃꯇꯝꯗꯨꯒꯤ ꯄ꯭ꯔꯥꯏꯝ ꯃꯤꯅꯤꯁꯇꯔ ꯕꯥꯖꯄꯥꯏꯅ ꯗꯤꯂꯤꯃꯤꯇꯦꯁꯟ ꯑꯗꯨꯒ ꯁꯦꯝꯗꯣꯛ ꯁꯦꯝꯖꯤꯟ ꯇꯧꯕꯁꯦ, ꯃꯁꯤ 2026ꯀꯤ ꯁꯦꯟꯁꯁ ꯑꯗꯨꯒꯤ ꯃꯃꯥꯡꯐꯥꯎꯗꯤ ꯇꯧꯕ ꯌꯥꯗꯕ, ꯇꯧꯗꯕ ꯍꯥꯏꯗꯅ ꯂꯩꯈ꯭ꯔꯕꯅꯦꯕ꯫ ꯔꯤꯑꯦꯗꯖꯁꯃꯦꯟꯠꯁꯦ꯫ ꯑꯗꯨꯅ ꯗꯤꯂꯤꯃꯤꯇꯦꯁꯟ ꯑꯦꯛ 2002ꯗ ꯍꯥꯏꯔꯤꯁꯤ 2001ꯒꯤ ꯁꯦꯟꯁꯁꯇꯨꯗ ꯕꯦꯁ ꯇꯧꯔꯒ ꯇꯧꯕ ꯍꯥꯏꯗꯅ ꯍꯥꯏꯕꯅꯦꯕ꯫ ꯕꯠ 2001ꯗ ꯕꯦꯁ ꯇꯧꯕ ꯀꯥꯟꯗ ꯑꯩꯈꯣꯏꯒꯤ ꯃꯅꯤꯄꯨꯔꯒꯤ, ꯄꯥꯔꯇꯤꯀꯨꯂꯔꯂꯤ ꯃꯅꯤꯄꯨꯔꯒꯤꯗꯃꯛꯇꯗꯤ ꯌꯥꯝ ꯊꯤꯅ ꯁꯣꯏꯕ ꯑꯃ ꯂꯩꯕ꯫ ꯍꯥꯏꯗꯤ ꯃꯔꯨꯑꯣꯏꯅ ꯆꯤꯡ ꯇꯝ ꯍꯥꯏꯅ ꯈꯥꯏꯕꯤꯕ ꯋꯥ ꯅꯠꯇꯦꯀꯣ, ꯖꯥꯇꯤ ꯕꯤꯖꯥꯇꯤꯒꯤ ꯋꯥ ꯅꯠꯇꯦ꯫ ꯑꯦꯔꯤꯌꯥꯁꯤ ꯑꯟꯔꯤꯖꯥꯔꯚ ꯍꯥꯏꯗꯅ ꯇꯝꯄꯥꯛꯂꯣꯝꯗ ꯕꯦꯁ ꯇꯧꯔꯒ 39ꯅꯤ ꯂꯩꯔꯤꯁꯤ꯫ ꯀꯥꯡꯄꯣꯛꯄꯤꯗꯨꯗꯤ ꯖꯦꯅꯔꯦꯜꯗꯤ ꯑꯣꯏꯔꯦ, ꯆꯤꯡꯅ ꯀꯥꯖꯔꯒꯁꯨ꯫ ꯑꯗꯨ 39, 40 ꯂꯩꯔꯤꯕ ꯑꯁꯤꯗ ꯃꯩꯇꯩꯒꯤ ꯅꯠꯇꯦꯕꯁꯦ, ꯑꯟꯔꯤꯖꯥꯔꯚ ꯍꯥꯏꯕꯅꯤꯀꯣ꯫ ꯇ꯭ꯔꯥꯏꯕꯦꯜꯅꯁꯨ ꯂꯦꯞꯄ ꯌꯥꯏ, ꯑꯃꯅꯁꯨ ꯂꯦꯞꯄ ꯌꯥꯏꯕ꯫ ꯃꯁꯤꯗ ꯑꯟꯔꯤꯖꯥꯔꯚ ꯑꯣꯏꯅ ꯂꯩꯔꯤꯕ, ꯑꯗꯨꯒ ꯔꯤꯖꯥꯔꯚꯅ 19 ꯂꯩꯔꯤꯕ, 20 ꯂꯩꯔꯤꯕ ꯍꯥꯏꯕ ꯇꯥꯔꯦ, ꯆꯤꯡꯒꯤ STꯒꯤ꯫ ꯑꯗꯨꯒꯤ ꯃꯁꯤꯒꯤ ꯇꯧꯔꯤꯕꯁꯤꯗ ꯑꯟꯔꯤꯖꯥꯔꯚꯀꯤ ꯁꯔꯨꯛꯇꯒꯤ ꯁꯤꯠ ꯌꯥꯝꯗ꯭ꯔꯕꯗ ꯑꯍꯨꯝ ꯃꯥꯡꯕ 2001ꯗ ꯑꯣꯏꯔꯒꯗꯤ, ꯃꯗꯨꯒꯤ ꯄꯣꯠ ꯑꯃ ꯂꯩꯕ꯫ ꯑꯗꯨ ꯇꯝꯄꯥꯛꯇ ꯂꯩꯔꯤꯕ ꯃꯩꯇꯩꯒꯤ ꯁꯔꯨꯛ ꯑꯁꯦ, ꯃꯩꯇꯩ ꯄꯥꯉꯜ ꯂꯩꯔꯤꯕ ꯁꯔꯨꯛ ꯑꯁꯦ, ꯃꯁꯤꯅ ꯃꯁꯤꯒꯤꯁꯨ ꯌꯥꯕꯗ ST ꯑꯣꯏꯅ ꯇꯧꯔꯒꯗꯤ, ꯍꯧꯖꯤꯛꯀꯤ ꯆꯞ ꯃꯥꯟꯅꯕ ꯑꯣꯏꯔꯒꯗꯤ, ꯋꯥꯡꯈꯩꯗꯒꯤ ꯈꯔ ꯁꯦꯝꯗꯣꯛꯑꯒ ꯆꯤꯡꯗ ꯇꯥꯍꯟꯒꯦꯔꯥ, ꯎꯔꯤꯄꯣꯛꯀꯤ ꯃꯆꯦꯠ ꯑꯃ ꯑꯗꯨꯗ ꯇꯥꯔꯦꯅ ꯈꯜꯂꯕꯁꯨ, ꯂꯦꯞꯄꯗꯣ STꯅ ꯂꯦꯞꯀꯗꯕ ꯑꯣꯏꯕꯗꯤ, ST ꯑꯣꯏꯔꯒꯗꯤ ꯑꯗꯨ ꯅꯣ ꯄ꯭ꯔꯣꯕ꯭ꯂꯦꯝ, ꯀꯩꯁꯨ ꯂꯩꯇꯦꯕ꯫ ꯑꯗꯨꯃꯛꯁꯨ ꯅꯠꯇꯕꯅꯤꯅ, ꯀꯟꯁꯇꯤꯇ꯭ꯌꯨꯁꯅꯦꯜ ꯄ꯭ꯔꯣꯇꯦꯛꯁꯟ ꯑꯃ ꯂꯩꯇꯕ ꯄꯣꯠ ꯑꯃ ꯑꯣꯏꯕ꯫ ꯃꯔꯝ ꯑꯗꯨꯅ ꯀꯩꯅꯣꯁꯦ, 2001ꯗ ꯕꯦꯁ ꯇꯧꯕꯁꯤꯃ ꯆꯨꯝꯗ꯭ꯔꯦ, ꯌꯥꯅꯤꯡꯗꯦ ꯍꯥꯏꯗꯅ ꯀꯣꯡꯒ꯭ꯔꯦꯁꯀꯤ ꯇꯥꯔꯦ꯫ ꯑꯗꯨꯒ ꯁꯥꯇ꯭ꯔꯁꯤꯡꯒꯤ ꯏꯆꯥꯁꯤꯡ ꯀꯔꯤꯁꯤꯡ ꯇꯧꯔꯤꯕꯁꯤꯡꯁꯤꯅ ꯃꯣꯏꯁꯨ ꯍꯥꯏꯔꯦ, ꯃꯅꯤꯄꯨꯔꯗ ꯗꯤꯂꯤꯃꯤꯇꯦꯁꯟꯒꯤ ꯊꯕꯛ ꯊꯧꯔꯝ ꯑꯃꯠꯇ ꯇꯧꯕ ꯌꯥꯔꯣꯏ꯫ ꯍꯥꯏꯗꯤ ꯍꯧꯖꯤꯛ ꯂꯩꯔꯤꯕ ꯁꯤꯆꯨꯋꯦꯁꯟ ꯃꯇꯥ ꯑꯁꯤꯗ ꯑꯁꯤꯒꯨꯝꯕꯒꯤ ꯄꯣꯠ ꯑꯃ ꯆꯪꯁꯤꯜꯂꯛꯄ ꯌꯥꯔꯣꯏ, ꯑꯩꯅ ꯈꯟꯕꯗꯀꯣ꯫ ꯑꯩꯈꯣꯏꯒꯤ ꯍꯤꯌꯥꯡ ꯌꯦꯡꯉꯤꯉꯩꯗ ꯇꯨꯝꯕꯥꯒꯤ ꯁꯦꯜ ꯊꯧꯕꯥꯏꯗꯣ ꯌꯥꯝꯅ ꯅꯥꯇꯩ ꯆꯥꯟꯅꯗꯕ꯫ ꯍꯤꯌꯥꯡꯒꯤ ꯅꯨꯡꯉꯥꯏꯕ ꯑꯋꯥꯕ ꯃꯌꯥꯝ ꯑꯁꯤ ꯌꯦꯡꯉꯤꯗ ꯅꯪꯒꯤ ꯅꯍꯥꯟꯒꯤ ꯄꯩꯁꯥꯗꯣ ꯍꯥꯏꯗꯅ ꯍꯤꯌꯥꯡꯗꯨꯒꯤ ꯈꯨꯕꯥꯛ ꯈꯨꯒꯗꯕ, ꯅꯨꯡꯉꯥꯏꯒꯗꯕ, ꯅꯨꯡꯉꯥꯏꯔꯣꯏꯗꯕ, ꯑꯗꯨꯒꯤ ꯃꯔꯛ ꯑꯗꯨꯗ ꯇꯨꯝꯕꯥꯒꯤ ꯁꯦꯜ ꯊꯧꯕ ꯑꯣꯏꯅ ꯇꯥꯏꯌꯦꯕ꯫ ꯌꯥꯝ ꯃꯔꯨ ꯑꯣꯏꯕꯕꯨꯗꯤ ꯑꯣꯏꯕ ꯗꯤꯂꯤꯃꯤꯇꯦꯁꯟꯗꯣ꯫ ꯑꯗꯣ ꯑꯇꯩꯅꯁꯨ ꯑꯌꯥꯝꯕ ꯍꯥꯏꯈ꯭ꯔꯦ꯫ NRC, National Register of Citizens, ꯑꯁꯤ ꯏꯟꯗꯤꯌꯥꯒꯤ ꯑꯣꯏꯅꯀꯣ, ꯃꯁꯤ ꯇꯧꯔꯕ ꯀꯥꯟꯗ ꯃꯤꯇꯣꯞ ꯈꯟꯗꯣꯛꯑꯒ, ꯑꯗꯨꯗꯒꯤ ꯁꯦꯟꯁꯁꯀꯁꯨ 2026ꯇ ꯇꯧꯗꯣꯔꯤꯗꯅ, ꯑꯁꯤꯒꯨꯝꯕ ꯑꯁꯦꯡꯕ ꯑꯩꯈꯣꯏꯒꯤ ꯅꯥꯒꯔꯤꯛ, ꯑꯁꯦꯡꯕ ꯁꯤꯇꯤꯖꯦꯟ, ꯑꯁꯦꯡꯕ ꯄꯤꯄꯜ ꯍꯥꯏꯕꯗꯣ ꯑꯣꯏꯔꯕ ꯀꯥꯟꯗ, NRCꯁꯨ ꯆꯠꯍꯜꯂꯕ, ꯑꯗꯨꯒꯤ ꯇꯧꯔꯀꯥꯟꯗ ꯃꯗꯨ ꯅꯣꯡꯃ ꯅꯠꯇ꯭ꯔꯒ ꯅꯣꯡꯃꯗ ꯁꯣꯏꯗꯅ ꯇꯧꯗꯣꯔꯤꯕꯅꯦꯕ꯫ ꯑꯗꯨ ꯅꯠꯇꯕꯗ ꯍꯧꯖꯤꯛꯀꯤ ꯈꯨꯖꯨꯔꯨ ꯃꯨꯖꯨꯔꯨ ꯃꯔꯛ ꯑꯁꯤꯗ ꯀꯨꯀꯤ ꯂꯝꯍꯦꯟ ꯇꯨꯍꯦꯟꯕꯁꯤꯡꯅ ꯂꯥꯟ ꯇꯧꯔꯛꯇꯅ ꯃꯩꯇꯩ ꯍꯥꯠꯂꯤꯕ ꯈꯣꯠꯂꯤꯕ, ꯑꯗꯒꯤ ꯁꯤꯁꯤꯗ ꯑꯣꯏꯒꯗ꯭ꯔꯥ ꯑꯣꯏꯔꯣꯏꯗ꯭ꯔꯥ ꯋꯥꯔꯤ ꯁꯥꯟꯅꯒꯗꯕꯅꯤꯅ ꯍꯥꯏꯔꯤꯕ ꯋꯥꯔꯤ ꯁꯥꯟꯅꯕꯗꯨ, ꯑꯗꯨꯁꯨ ꯑꯩ ꯍꯥꯞꯆꯤꯟꯅꯤꯡꯉꯦꯕ꯫ ꯋꯥꯔꯤ ꯁꯥꯟꯅꯕꯗꯨ ꯃꯤ ꯃꯁꯦꯟꯒꯤ ꯃꯔꯛꯇ ꯁꯥꯟꯅꯒꯗꯕ ꯅꯠꯇ꯭ꯔꯣ? ꯋꯥꯔꯤ ꯁꯥꯟꯅꯕꯗꯨ ꯆꯨꯝꯅꯒꯤ ꯀꯦꯔꯥꯅꯤ ꯑꯃꯒ ꯑꯟꯗꯔ ꯁꯦꯀ꯭ꯔꯦꯇꯔꯤ ꯑꯃꯒ ꯀꯨꯀꯤ ꯀꯥꯡꯂꯨꯞ ꯑꯃꯒ ꯃꯩꯇꯩ ꯀꯥꯡꯂꯨꯞ ꯑꯃꯒ ꯁꯥꯟꯅꯕꯗꯨꯕꯨ ꯋꯥꯔꯤ ꯁꯥꯟꯅꯕ ꯀꯧꯕ꯭ꯔꯣ? ꯋꯥꯔꯤ ꯁꯥꯟꯅꯒꯦ ꯍꯥꯏꯔꯗꯤ ꯒꯚꯔꯟꯃꯦꯟꯠ ꯑꯣꯐ ꯏꯟꯗꯤꯌꯥꯒꯤ ꯍꯣꯝ ꯃꯤꯅꯤꯁꯇꯔ ꯑꯃꯤꯠ ꯁꯥꯍꯅ ꯃꯥꯃꯛ ꯉꯝꯗ꯭ꯔꯒꯁꯨ Union Home Minister, State Home Minister, state ꯄꯥꯏꯕ ꯑꯃꯅ ꯆꯤꯌꯥꯔ ꯇꯧꯍꯜꯂꯒ, ꯀꯨꯀꯤꯒꯤ MLA 10 ꯂꯥꯎ, ꯑꯗꯨꯒ ꯅꯟ ꯀꯨꯀꯤꯒꯤ MLA ꯃꯌꯥꯝ, ꯁꯤꯗ MLAꯗ ꯃꯩꯇꯩ, ꯃꯌꯥꯡ, ꯑꯗꯨꯗ ꯅꯥꯒꯥ ꯀꯨꯀꯤ ꯍꯥꯏꯕ ꯂꯩꯕ ꯅꯠꯇꯦ꯫ ꯃꯣꯏꯅ ꯈꯥꯏꯖꯕꯗꯨꯒꯤ ꯃꯇꯨꯡ ꯏꯟꯅ ꯔꯥꯃꯦꯟꯆꯣ ꯍꯦꯟꯕ ꯀꯨꯀꯤ ꯖꯣꯒꯤ MLAꯅ ꯃꯟꯇ꯭ꯔꯤ ꯌꯥꯎꯋꯦꯅ ꯇꯧꯔꯝꯃꯤꯕ ꯃꯣꯏ 10ꯗꯣ꯫ ꯑꯗꯨ ꯄ꯭ꯔꯥꯏꯝ ꯃꯤꯅꯤꯁꯇꯔꯅ ꯀꯧꯕꯗ, ꯍꯣꯝ ꯃꯤꯅꯤꯁꯇꯔꯅ ꯀꯧꯕꯗ ꯂꯥꯛꯇꯕ ꯌꯥꯔꯣꯏ, ꯀꯧꯗꯕꯩ ꯋꯥꯅꯤ꯫ ꯑꯗꯒꯤ ꯁꯣꯝꯗ ꯅꯟ ꯀꯨꯀꯤ MLA ꯃꯌꯥꯝꯁꯦ ꯀꯧꯔꯒ, "ꯀꯔꯤꯅꯣ ꯅꯣꯏꯗ ꯍꯥꯏꯔꯣ" ꯍꯥꯏꯔꯒ ꯑꯗꯨꯗ ꯋꯥꯔꯤ ꯁꯥꯟꯅꯒꯦ ꯍꯥꯏꯔꯗꯤ, ꯑꯗꯨ ꯑꯣꯏꯔꯗꯤ ꯃꯤꯒ ꯃꯤꯒꯒꯤ ꯃꯔꯛꯇ ꯋꯥꯔꯤ ꯁꯥꯟꯅꯕꯅꯦꯅ ꯍꯥꯏꯕ ꯌꯥꯏꯗꯅ꯫ ꯅꯠꯇꯅ ꯀꯨꯀꯤ ꯂꯝꯍꯦꯟ ꯇꯨꯍꯦꯟꯕ ꯁꯦꯔꯥꯟ ꯇꯨꯔꯥꯟ ꯍꯧꯖꯤꯛꯁꯨ ꯀꯔꯤ ꯀꯟꯗꯤꯁꯟꯒ ꯊꯝꯗꯅ ꯇꯧꯔꯤꯅꯦ꯫ ꯁꯤ ꯑꯄꯪꯕ ꯃꯤꯅ ꯇꯧꯒꯗꯕ ꯅꯠꯇ꯭ꯔꯣ? ꯁꯤ ꯇꯧꯔꯗꯤ ꯊꯥ 6ꯇꯤ ꯃꯩꯇꯩꯅ ꯑꯩꯈꯣꯏꯒꯤ ꯖꯒꯥꯗ ꯂꯥꯛꯄ ꯌꯥꯔꯣꯏ, ꯑꯩꯈꯣꯏꯅꯁꯨ ꯆꯠꯂꯣꯏ, ꯑꯗꯒꯤ ꯑꯩꯈꯣꯏꯅ ꯍꯥꯏꯕ ꯌꯥꯒꯗꯕꯅꯤ ꯀꯥ ꯍꯥꯏꯅ ꯄꯤꯔꯤꯕꯁꯤꯕꯨ ꯃꯤ ꯃꯁꯦꯟꯒꯤ ꯃꯔꯛꯇ ꯇꯧꯒꯗꯕ ꯊꯕꯛ ꯍꯥꯏꯕꯁꯦ꯫ ꯑꯗꯨꯅ ꯁꯤꯁꯨ ꯑꯣꯏꯔꯣꯏꯗꯕ꯫ ꯃꯤꯒ ꯃꯤꯒꯒꯤ ꯃꯔꯛꯇ ꯋꯥꯔꯤ ꯁꯥꯒꯗꯕꯅꯤ, ꯒꯚꯔꯟꯃꯦꯟꯠꯅ ꯆꯞ ꯆꯥꯅ ꯋꯤꯠꯅꯦꯁ ꯇꯧꯒꯗꯕꯅꯤ, ꯒꯚꯔꯟꯃꯦꯟꯠꯅ ꯁꯤꯟꯒꯗꯕꯅꯤ꯫ ꯑꯗꯨ ꯀꯦꯔꯥꯅꯤꯒꯤ ꯂꯦꯚꯦꯜꯗ, ꯑꯦꯗꯚꯥꯏꯖꯔꯒꯤ ꯂꯦꯚꯦꯜꯗ ꯋꯥꯔꯤ ꯁꯥꯕ ꯍꯥꯏꯗꯨ ꯇꯥꯅꯤꯡꯗꯕ ꯄꯣꯠ ꯑꯃꯅꯦꯕꯀꯣ꯫ ꯗꯥꯏꯂꯣꯛꯇꯨ ꯇꯧꯒꯗꯕꯅꯤ, ꯇꯧꯕꯗꯤ ꯃꯤꯒ ꯁꯔꯀꯥꯔꯒ ꯇꯧꯒꯗꯕꯅꯦꯕ꯫ ꯁꯔꯀꯥꯔ, ꯒꯚꯔꯟꯃꯦꯟꯠ ꯑꯣꯐ ꯏꯟꯗꯤꯌꯥꯒꯤ ꯔꯤꯄ꯭ꯔꯖꯦꯟꯇꯦꯇꯤꯚ, ꯄꯣꯂꯤꯇꯤꯀꯦꯜ ꯂꯤꯗꯔ, ꯃꯤꯅꯤꯁꯇꯔ ꯑꯃꯒ ꯁꯣꯝꯒꯤ ꯀꯨꯀꯤꯒꯤ ITLF ꯍꯥꯏꯔꯣ, ꯀꯣꯇꯨ ꯍꯥꯏꯔꯣ, ꯀꯣꯔꯥꯡ ꯍꯥꯏꯔꯣ, ꯑꯗꯨ ꯑꯗꯒꯤ ꯁꯣꯝꯗꯁꯨ ꯇꯝꯄꯥꯛꯇ ꯂꯩꯔꯤꯕ ꯃꯌꯥꯝ ꯑꯁꯤ ꯇꯧꯔꯦ ꯍꯥꯏꯔꯒ, ꯑꯗꯒꯤ MLA ꯃꯌꯥꯝ, ꯄꯣꯂꯤꯇꯤꯀꯦꯜ ꯂꯤꯗꯔ ꯃꯌꯥꯝꯁꯤ ꯇꯧꯔꯒ ꯐꯝꯃꯒ ꯑꯗꯨ ꯅꯣꯡꯃꯈꯛ ꯈꯟꯅꯕꯗ ꯑꯗꯨꯝ ꯂꯣꯏꯔꯣꯏꯗ꯭ꯔꯣ? ꯑꯗꯨ ꯇꯧꯗꯦꯕ꯫ ꯑꯗꯨꯅ ꯍꯧꯖꯤꯛꯀꯤ ꯇꯣꯄꯤꯛꯁꯤꯗ ꯂꯥꯛꯑꯒ ꯗꯤꯂꯤꯃꯤꯇꯦꯁꯟꯁꯤ ꯃꯇꯥꯡ ꯆꯥꯗꯦ꯫ ꯑꯩꯗꯤ ꯇꯧꯕꯁꯨ ꯉꯝꯃꯣꯏ ꯍꯥꯏꯅ ꯈꯜꯂꯤ꯫ ꯁꯨꯄ꯭ꯔꯤꯝ ꯀꯣꯔꯠꯅ ꯍꯥꯏꯕꯗꯨ ꯑꯩꯅ ꯂꯥꯟꯗ꯭ꯔꯒꯗꯤ ꯄ꯭ꯔꯣꯁꯦꯁꯇꯨ ꯂꯣꯏꯌꯨ ꯍꯥꯏꯕ ꯃꯥꯜꯂꯤ꯫ ꯊꯥ 3 ꯍꯥꯏꯗꯣ, ꯗꯤꯂꯤꯃꯤꯇꯦꯁꯟꯕꯨ ꯊꯥ 3 ꯂꯣꯏꯌꯨ ꯍꯥꯏꯕꯗꯨꯗꯤ ꯑꯣꯏꯊꯣꯛꯇ꯭ꯔꯦ꯫ ꯅꯨꯃꯤꯠꯄꯨ ꯅꯣꯡꯆꯨꯞꯂꯣꯝꯗ ꯊꯣꯛꯍꯜꯂꯨ, ꯊꯥ 3 ꯃꯅꯨꯡꯗ ꯍꯥꯏꯕ ꯌꯥꯕ ꯅꯠꯇꯦꯕ꯫ ꯑꯣꯅꯔꯦꯕꯜ ꯁꯨꯄ꯭ꯔꯤꯝ ꯀꯣꯔꯠꯅ ꯍꯥꯏꯔꯤꯕꯗꯨꯗꯤ ꯊꯥ 3 ꯃꯅꯨꯡꯗ ꯄ꯭ꯔꯣꯁꯦꯁꯇꯨ, ꯔꯨꯜ ꯁꯦꯝꯒꯗꯕ, ꯀꯃꯤꯁꯟ ꯁꯦꯝꯒꯗꯕ, ꯀꯔꯤ ꯇꯧꯒꯗꯕ ꯈꯣꯠꯀꯗꯕ, ꯑꯣꯐꯤꯁ ꯅꯨꯡꯐꯤꯁ ꯇꯧꯒꯗꯕ ꯈꯣꯠꯀꯗꯕ ꯄ꯭ꯔꯃꯥꯟ ꯑꯃꯅꯤ꯫ ꯑꯗꯨ ꯃꯤ ꯄ꯭ꯔꯣꯁꯦꯁꯇꯨ ꯂꯣꯏꯊꯣꯛꯑꯣ, ꯑꯗꯨꯒ ꯄꯤꯔꯛꯑꯣ, ꯑꯗꯨꯒ ꯖꯨꯂꯥꯏ ꯀꯌꯥꯗꯅꯣ ꯑꯃꯨꯛ ꯐꯝꯗꯣꯔꯤꯗꯅ ꯁꯨꯄ꯭ꯔꯤꯝ ꯀꯣꯔꯠꯅ 21 ꯍꯥꯏꯕ ꯃꯥꯜꯂꯤ꯫ ꯑꯗꯨꯗ ꯑꯩꯈꯣꯏꯒꯤ ꯂꯥꯟꯅꯕꯨꯗꯤ ꯅꯠꯇꯦ, ꯃꯦꯗꯤꯌꯥꯅ ꯅꯠꯇ꯭ꯔꯒ ꯀꯅꯥ ꯀꯅꯥꯅ ꯇꯧꯕ ꯍꯦꯟꯖꯤꯟꯅ ꯅꯤꯡꯁꯥ ꯊꯤꯈꯤꯗꯅ, "ꯑꯩ ꯗꯤꯂꯤꯃꯤꯇꯦꯁꯟ ꯊꯥ 3 ꯃꯅꯨꯡ ꯇꯧꯋꯦ, ꯑꯗꯨꯗꯤ ꯌꯥꯔꯣꯏ" ꯍꯥꯏꯅ ꯃꯌꯥꯝꯁꯤ ꯇꯧꯗꯅ ꯍꯧꯖꯤꯛꯇꯤ ꯑꯉꯥꯡꯁꯤꯡ, ꯁꯥꯇ꯭ꯔꯁꯤꯡ ꯐꯥꯎ ꯌꯥꯔꯛꯑꯦ, ꯑꯃꯨꯛ ꯑꯃ ꯇꯧꯔꯦ꯫ ꯁꯤꯒꯤ ꯏꯁꯨꯁꯤꯗꯗꯤ ꯑꯩꯈꯣꯏꯅ ꯅꯍꯥꯟꯈꯩ ꯄꯨꯜꯂꯨ ꯄꯨꯜꯂꯨ ꯍꯥꯏꯅ ꯀꯨꯀꯤ ꯂꯝꯍꯦꯟ ꯇꯨꯍꯦꯟꯕꯒꯤ ꯃꯥꯌꯣꯛꯇ, ꯒꯣꯔꯃꯦꯟ ꯑꯣꯐ ꯏꯟꯗꯤꯌꯥꯒꯤ ꯃꯥꯌꯣꯛꯇ ꯄꯨꯜꯂꯨ ꯍꯥꯏꯅ ꯍꯥꯏꯕꯁꯤ ꯄꯨꯟꯗ꯭ꯔꯤꯕꯁꯦ, ꯁꯤꯗꯗꯤ ꯄꯨꯜꯂꯅꯦꯕ꯫ ꯀꯅꯥꯒꯤ BJP, Congress, ꯉꯔꯥꯡ BJPꯒꯤꯁꯨ ꯑꯗꯨ ꯖꯦꯅꯔꯦꯜ ꯁꯦꯀ꯭ꯔꯦꯇꯔꯤ ꯑꯃꯅ ꯀꯟꯚꯦꯅꯔ ꯑꯣꯏꯔꯒ ꯑꯗꯨ ꯇꯧꯕ ꯇꯧꯍꯜꯂꯣꯏꯗꯕꯅꯤ, ꯇꯛꯅꯒꯅꯤ ꯍꯥꯏꯈ꯭ꯔꯦ꯫ ꯀꯣꯡꯒ꯭ꯔꯦꯁꯀꯤ ꯍꯥꯏꯈ꯭ꯔꯦ, CPIꯒꯤ ꯍꯥꯏꯈ꯭ꯔꯦ, ꯑꯗꯨꯒꯤ ꯑꯗꯥꯒꯤ ꯍꯥꯏꯈ꯭ꯔꯦ, ꯁꯥꯇ꯭ꯔ ꯃꯌꯥꯝꯒꯤ ꯇꯧꯔꯦ꯫ ꯑꯗꯒꯤ ꯀꯣꯀꯣꯃꯤ, ꯑꯃꯨꯀꯣ ꯀꯨꯃꯨꯀꯣ ꯂꯣꯏꯅ ꯍꯥꯏꯈ꯭ꯔꯦ꯫ ꯃꯩꯔꯥ ꯄꯥꯏꯕꯤꯒꯤ ꯍꯥꯏꯈ꯭ꯔꯦ, ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝ ꯑꯃ ꯍꯥꯏꯔꯦ, ꯁꯦꯅꯤꯌꯔ ꯁꯤꯇꯤꯖꯦꯟꯁꯤꯡꯒꯤ ꯍꯥꯏꯔꯦ, ꯍꯥꯏꯗꯕ ꯑꯝꯇ ꯂꯩꯇ꯭ꯔꯦ꯫ ꯑꯗꯨꯅ ꯑꯩꯅ ꯂꯥꯏꯊꯣꯛꯁꯦ ꯍꯥꯏꯕꯗꯤ ꯅꯠꯇꯦ, ꯗꯤꯂꯤꯃꯤꯇꯦꯁꯟꯗꯤ ꯍꯧꯖꯤꯛꯀꯤ ꯇꯧꯔꯤꯕ ꯑꯩꯈꯣꯏꯅ ꯍꯥꯏꯔꯤꯕ NRC ꯇꯧꯗ꯭ꯔꯤꯉꯩꯗ, ꯑꯗꯨꯒ ꯁꯦꯟꯁꯁ ꯇꯧꯗ꯭ꯔꯤꯉꯩꯗ, ꯃꯑꯣꯡ ꯇꯥꯗ꯭ꯔꯤꯉꯩꯗꯗꯤ ꯁꯨꯡꯇꯧ ꯇꯧꯔꯣꯏꯅ ꯈꯜꯂꯤ꯫ ꯑꯗꯨꯝ ꯂꯥꯏꯊꯣꯛꯁꯦ ꯍꯥꯏꯕꯗꯤ ꯅꯠꯇꯦ꯫ ꯊꯛ ꯇꯧꯁꯤꯜꯂꯛꯑꯗꯤ ꯇꯝꯕ ꯉꯝꯕ꯭ꯔꯣ? BJPꯒꯤ ꯑꯃꯤꯠ ꯁꯥꯍ ꯍꯥꯏꯕ, ꯅꯔꯦꯟꯗ꯭ꯔ ꯃꯣꯗꯤ ꯍꯥꯏꯕ, ꯖꯝꯃꯨ ꯀꯥꯁꯃꯤꯔꯗꯒ ꯇꯧꯈꯤꯗꯨꯅꯤ, ꯍꯦꯛꯇ ꯇꯧꯁꯤꯟꯕ ꯉꯝꯕ꯫ ꯃꯅꯤꯄꯨꯔꯕꯨ ꯃꯤ ꯅꯠꯇꯕ, ꯑꯩꯈꯣꯏꯒꯤ ꯁꯥ ꯁꯟꯕꯨ ꯅꯠꯇꯦꯅꯦ, ꯇꯨꯃꯤꯠ ꯀꯥꯡꯗꯧꯅ ꯈꯟꯕꯅꯦꯕ ꯑꯩꯈꯣꯏꯁꯦ꯫ ꯑꯗꯨꯅ ꯑꯗꯨꯒꯤꯗꯃꯛꯇꯗꯤ ꯇꯨꯃꯤꯠ ꯀꯥꯡꯒꯤ ꯁꯥꯏꯗ ꯂꯩꯔꯤꯕ ꯑꯩꯈꯣꯏꯁꯦ, ꯑꯩꯈꯣꯏꯒꯤ ꯄꯥꯡꯒꯜ ꯊꯧꯅꯥꯁꯦ ꯇꯨꯃꯤꯠ ꯀꯥꯡꯗꯒꯤ ꯖꯥꯏꯟ ꯑꯣꯏꯕ ꯍꯤꯡꯆꯥꯕꯒꯤ ꯁꯛꯇꯝ ꯂꯧꯔꯒ ꯑꯩꯈꯣꯏ ꯊꯦꯡꯅꯕ ꯑꯃ ꯆꯪꯉꯦꯕ꯫ ꯑꯗꯨ ꯍꯥꯏ ꯍꯥꯏꯗꯅ ꯌꯩꯈꯥꯏꯁꯤ, ꯇꯧꯈꯥꯏꯁꯤ, ꯑꯃ ꯑꯃ ꯇꯧꯁꯤ, ꯑꯩꯈꯣꯏꯅ ꯖꯨꯟ 18ꯒꯤ ꯇꯥꯏꯞꯇ ꯑꯃ ꯏꯟꯗꯤꯌꯥ ꯒꯣꯔꯃꯦꯟꯒꯤ ꯃꯊꯛꯇ ꯍꯧꯕ ꯆꯨꯝꯃꯤ ꯍꯥꯏꯔꯤꯁꯦ, ꯍꯤꯡꯁꯥ ꯇꯧꯁꯦ ꯍꯥꯏꯕ ꯅꯠꯇꯦ, ꯇꯥꯍꯟꯁꯤ ꯍꯥꯏꯕꯅꯤ꯫ ꯇꯥꯗ꯭ꯔꯒꯗꯤ, ꯀꯟꯅ ꯂꯥꯎꯗ꯭ꯔꯗꯤ ꯇꯥꯔꯣꯏꯕ꯫ ꯖꯨꯟ 18ꯗꯣ ꯑꯩꯈꯣꯏꯅ ꯈꯔ ꯁꯦꯅꯤꯌꯔ ꯑꯣꯏꯅ ꯌꯥꯎꯖꯔꯛꯄꯗ ꯍꯧꯅꯔꯨꯕ ꯇꯧꯗꯅ ꯃꯤ ꯃꯌꯥꯝ ꯑꯃꯁꯤ, ꯀꯅꯥꯒꯤ ꯁꯤꯚꯤꯜ ꯁꯣꯁꯥꯏꯇꯤ ꯂꯩꯔꯤꯕ ꯃꯌꯥꯝ ꯑꯁꯤ ꯄꯨꯂꯞ ꯄꯨꯜꯂꯦꯔꯒ, ꯑꯗꯒꯤ UCMꯒꯁꯤ ꯁꯦꯝꯃꯦꯔꯒ, ꯑꯗꯨꯗ ꯁꯦꯝꯃꯤꯃꯤ, ꯖꯨꯂꯥꯏ 2, ꯖꯨꯂꯥꯏ 3ꯗ, 2001ꯒꯤ꯫ ꯑꯗꯨꯒ ꯑꯗꯨ ꯁꯦꯝꯃꯦꯔꯒ ꯄꯨꯂꯞ ꯑꯗꯨꯒꯤ ꯃꯈꯥꯗ ꯀꯣꯟꯅ ꯇꯣꯛꯅꯔꯛꯄꯅ ꯇꯣꯛꯅꯔꯛꯄꯅꯤꯀꯣ꯫ ꯑꯗꯨꯗ ꯊꯦꯡꯒꯥꯏꯅꯔꯒ ꯑꯦꯁꯦꯝꯕ꯭ꯂꯤꯒ ꯃꯩ ꯊꯥꯗꯅ ꯄꯣꯂꯤꯇꯤꯀꯦꯜ ꯄꯥꯔꯇꯤ ꯑꯃ, ꯃꯗꯨꯕꯨ ꯐꯩ, ꯃꯗꯨꯃꯥꯏꯅ ꯇꯧꯁꯦ ꯍꯥꯏꯕꯒꯤꯗꯤ ꯅꯠꯇꯦꯀꯣ꯫ ꯍꯤꯡꯁꯥ ꯇꯧꯁꯦ ꯍꯥꯏꯅ ꯑꯦꯟꯀꯔꯦꯖ ꯇꯧꯕ ꯅꯠꯇꯦ꯫ ꯖꯨꯟ 18ꯗ ꯄꯨꯊꯣꯔꯛꯏꯕ ꯍꯧꯅꯗꯅ ꯁ꯭ꯄꯣꯟꯇꯦꯅꯁꯂꯤ ꯑꯩꯈꯣꯏꯗ ꯊꯧꯅꯥ ꯑꯃ ꯍꯥꯞꯄꯛꯏꯕꯗꯣ, ꯑꯗꯨꯃꯛꯅ ꯃꯔꯝ ꯑꯣꯏꯗꯨꯅ ꯅꯥꯒꯥꯂꯦꯟꯒꯤ ꯅꯩꯐꯤꯌꯨ ꯔꯤꯑꯣꯅ 2002-3ꯗ ꯍꯥꯏꯈꯤꯕꯅꯤ, ꯃꯅꯤꯄꯨꯔꯒꯤ ꯏꯃꯥ ꯏꯕꯦꯜ ꯅꯍꯥꯔꯣꯜꯁꯤꯡꯒꯤ ꯊꯧꯅꯥꯁꯦ ꯑꯩꯈꯣꯏ ꯅꯥꯒꯥꯂꯦꯟꯒꯤ ꯅꯥꯒꯥꯗ 10% ꯌꯥꯎꯖꯔꯝꯃꯕꯗꯤ ꯅꯥꯒꯥ ꯄꯤꯄꯜꯁꯤꯡꯁꯦ ꯅꯍꯥꯟꯅ ꯅꯤꯡꯇꯝꯒꯗꯕꯅꯦꯅ ꯃꯤꯅ ꯀꯜꯂꯛꯇꯅ ꯍꯥꯏꯈꯤꯕ ꯐꯥꯎ ꯂꯩꯌꯦꯕ꯫ ꯅꯩꯐꯤꯌꯨ ꯔꯤꯑꯣ ꯃꯇꯝꯗꯨꯒꯤ ꯀꯩꯅꯣꯒꯤ ꯒꯣꯔꯃꯦꯟꯗ ꯍꯣꯝ ꯃꯤꯅꯤꯁꯇꯔ ꯑꯣꯏꯕ꯭ꯔꯥ ꯍꯥꯏꯅ ꯇꯧꯕꯅꯤ, ꯀꯣꯡꯒ꯭ꯔꯦꯁꯀꯤ ꯒꯣꯔꯃꯦꯟ ꯑꯃꯗꯣ꯫ ꯑꯗꯨꯅ ꯑꯗꯨꯒꯨꯝꯕꯒꯤ ꯑꯗꯨ ꯂꯥꯜꯂꯝꯕꯁꯨ ꯌꯥꯏ꯫ ꯑꯗꯨꯅ ꯑꯗꯨꯒꯨꯝꯕꯒꯤ ꯄꯣꯠ ꯑꯗꯨꯗ ꯑꯗꯨꯛ ꯌꯥꯝꯅ ꯀꯟꯕ ꯊꯧꯅꯥꯗꯨ ꯇꯧꯔꯒ ꯊꯦꯡꯅꯔꯁꯤ ꯍꯥꯏꯕꯁꯤꯗ, ꯃꯁꯤꯗ ꯅꯞꯄ ꯈꯣꯠꯄ, ꯑꯗꯨꯒꯨꯝꯕ ꯅꯞꯆꯨꯔꯤꯗ ꯇꯧꯕ ꯈꯣꯠꯄꯁꯨ ꯃꯌꯥꯝ ꯑꯃ ꯌꯥꯎꯗꯅ ꯑꯩꯈꯣꯏꯁꯦ ꯃꯑꯣꯡ ꯑꯃ ꯏꯇꯥ ꯇꯥꯗ꯭ꯔꯤꯑꯕ꯫ ꯑꯗꯨꯒ ꯂꯦꯇꯦꯁ, ꯉꯁꯥꯏꯅꯁꯨ ꯍꯥꯏꯈ꯭ꯔꯦ, ꯉꯔꯥꯡ ꯅꯨꯡꯗꯥꯡ ꯑꯊꯦꯡꯕ, ꯉꯁꯤ ꯑꯌꯨꯛ ꯍꯥꯏꯇꯥꯔꯦ, 2 AM, ꯉꯁꯤ ꯇꯥꯡ 4ꯅꯤꯗꯅ, 3ꯂꯥ? 3꯫ 3ꯒꯤ, ꯉꯁꯥꯏ 3ꯁꯤ ꯉꯔꯥꯡꯒꯤ ꯅꯣꯡꯌꯥꯏ ꯃꯇꯨꯡꯗꯒꯤꯗꯤ ꯄꯥꯔꯗꯕꯅꯤꯀꯣ, ꯏꯪꯂꯤꯁꯀꯤ ꯀꯦꯂꯦꯟꯗꯔ ꯃꯇꯨꯡ ꯏꯟꯅ꯫ 2 AM ꯍꯥꯏꯗꯤ ꯉꯁꯤꯒꯤ ꯉꯁꯥꯏ ꯑꯌꯨꯛ ꯄꯨꯡ 2ꯗꯣ, ꯑꯗꯨꯗ ꯂꯣꯛ ꯁꯚꯥꯗ ꯄ꯭ꯔꯁꯤꯗꯦꯟ ꯔꯨꯜꯁꯤ ꯀꯟꯐꯥꯔꯝ ꯇꯧꯈ꯭ꯔꯦꯕ, ꯃꯅꯤꯄꯨꯔ ꯄ꯭ꯔꯁꯤꯗꯦꯟ ꯔꯨꯜꯁꯤ ꯌꯥꯔꯦ ꯍꯥꯏꯗꯅ꯫ ꯑꯗꯨꯒ ꯉꯁꯥꯏ ꯅꯨꯡꯊꯤꯟꯗꯨꯅ ꯔꯥꯖ꯭ꯌ ꯁꯚꯥꯗ ꯄꯨꯊꯣꯛꯑꯒ ꯍꯧꯖꯤꯛ ꯄꯥꯁ ꯇꯧꯔꯝꯃꯅꯤ꯫ ꯑꯗꯨ ꯇꯧꯔꯒ ꯃꯅꯤꯄꯨꯔꯗ ꯄ꯭ꯔꯁꯤꯗꯦꯟ ꯔꯨꯜ ꯇꯧꯕꯁꯦ ꯀꯅꯥꯝꯇꯅ ꯌꯦꯠꯇ꯭ꯔꯦ꯫ BJP, Congress, communist, Trinamool ꯂꯣꯏꯅ ꯑꯃꯠꯇ ꯑꯣꯏꯔꯦ꯫ ꯇꯧꯕꯇꯕꯨ ꯑꯣꯄꯣꯖꯤꯁꯟꯁꯤꯡꯅꯗꯤ ꯃꯅꯤꯄꯨꯔꯗ ꯂꯩꯔꯤꯕ ꯁꯤꯆꯨꯋꯦꯁꯟꯁꯦ ꯃꯁꯤ ꯑꯃꯨꯛ ꯍꯟꯅ ꯃꯅꯤꯄꯨꯔꯗ ꯁꯥꯟꯇꯤ ꯊꯝꯕ ꯉꯝꯗ꯭ꯔꯤꯕ ꯀꯔꯤꯒꯤꯅꯣ, ꯑꯗꯨ ꯃꯅꯤꯄꯨꯔ ꯑꯁꯨꯛ ꯌꯥꯝ ꯂꯥꯡꯍꯜꯂꯤꯕꯁꯤ ꯀꯔꯤꯒꯤꯅꯣ, ꯂꯣꯏꯁꯤꯟꯗ꯭ꯔꯤꯕ ꯀꯔꯤꯒꯤꯅꯣ, ꯄ꯭ꯔꯥꯏꯝ ꯃꯤꯅꯤꯁꯇꯔ ꯆꯠꯇ꯭ꯔꯤꯕ ꯀꯔꯤꯒꯤꯅꯣ ꯍꯥꯏꯕꯅꯆꯤꯡꯕ ꯃꯌꯥꯝ ꯑꯃꯗꯤ ꯀꯥꯈꯠꯇꯅ ꯇꯧꯔꯒ ꯉꯁꯤꯗꯒꯤꯗꯤ ꯄ꯭ꯔꯁꯤꯗꯦꯟ ꯔꯨꯜꯁꯦ ꯀꯟꯐꯥꯔꯝ ꯇꯧꯔꯦꯕ꯫ ꯑꯗꯨꯅ ꯁꯤꯒꯤ ꯃꯔꯛ ꯑꯁꯤꯗ ꯑꯩꯈꯣꯏꯅ ꯇꯧꯒꯗꯕꯁꯦ ꯗꯤꯂꯤꯃꯤꯇꯦꯁꯟ ꯈꯪꯗꯦ, ꯑꯃ ꯈꯪꯗꯦ, ꯑꯩꯈꯣꯏ ꯃꯁꯦꯟ ꯄꯨꯜꯂꯦꯔꯒ ꯄꯨꯟꯕ ꯍꯥꯏꯁꯤꯁꯨ ꯑꯩꯗꯤ ꯍꯥꯏꯕꯨ ꯍꯥꯏꯅꯤꯡꯗꯅ ꯄꯨꯟꯁꯤ ꯄꯨꯟꯁꯤ ꯍꯥꯏꯔꯒ ꯁꯨꯛꯄꯨꯟ ꯄꯨꯟꯗꯦꯕꯀꯣ꯫ ꯑꯩꯈꯣꯏ ꯃꯁꯦꯟ ꯄꯨꯜꯂꯒ ꯑꯉꯥꯡꯁꯤꯡꯒꯤ, ꯁꯥꯇ꯭ꯔꯁꯤꯡꯒꯤ ꯃꯇꯧ ꯇꯝꯃꯒ ꯃꯣꯏꯗꯤ ꯄꯨꯜꯂꯤꯅ, ꯌꯥꯅꯕ ꯌꯥꯅꯗꯕ ꯑꯗꯨꯒꯤ ꯒ꯭ꯔꯨꯞ ꯑꯗꯥꯒꯤ ꯒ꯭ꯔꯨꯞ ꯂꯩꯇꯦ, ꯄꯨꯂꯞ ꯄꯨꯜꯂꯤꯗꯅ꯫ ꯑꯗꯨꯃꯥꯏꯅ ꯃꯩꯔꯥ ꯄꯥꯏꯕꯤꯗ, ꯀ꯭ꯂꯕ ꯁꯪꯁꯊꯥꯟꯁꯤꯡꯗ, ꯁꯤꯚꯤꯜ ꯁꯣꯁꯥꯏꯇꯤꯗ ꯑꯗꯨ ꯄꯨꯟꯕ ꯑꯃ ꯗꯔꯀꯥꯔ ꯂꯩ꯫ ꯃꯔꯨꯑꯣꯏꯅ ꯁꯤꯚꯤꯜ ꯁꯣꯁꯥꯏꯇꯤꯒ ꯁꯥꯇ꯭ꯔꯁꯤꯡꯒ ꯃꯩꯔꯥ ꯄꯥꯏꯕꯤꯒ ꯄꯨꯟꯕꯗꯅꯦ, ꯄꯣꯂꯤꯇꯤꯁꯤꯌꯥꯟ ꯃꯌꯥꯝꯁꯨ ꯑꯗꯨꯝ ꯄꯨꯟꯖꯔꯛꯀꯅꯤ꯫ ꯑꯗꯨꯒ ꯊꯦꯡꯅꯒꯗꯕꯅꯤ꯫ ꯑꯣꯀꯦ, ꯌꯥꯝ ꯐꯖꯅ ꯊꯝꯕꯤꯈ꯭ꯔꯦ ꯄꯥꯕꯨꯡꯅ꯫ ꯑꯩꯈꯣꯏꯒꯤ ꯍꯧꯖꯤꯛꯀꯤ ꯂꯩꯔꯤꯕ ꯃꯅꯤꯄꯨꯔꯒꯤ ꯀ꯭ꯔꯥꯏꯁꯤꯁꯁꯤꯒꯤ ꯃꯇꯥꯡꯗ ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁ ꯇꯧꯔꯛꯄ ꯍꯥꯏꯕꯁꯤ ꯃꯇꯥꯡ ꯌꯥꯝꯅ ꯆꯥꯗꯦ꯫ ꯃꯔꯝꯗꯨꯅ ꯑꯩꯈꯣꯏꯒꯤ ꯁꯤꯆꯨꯋꯦꯁꯟꯁꯦ ꯍꯦꯟꯅ ꯋꯔꯁ ꯑꯣꯏꯔꯛꯇ꯭ꯔꯤꯀꯥꯟꯗ ꯑꯩꯈꯣꯏꯒꯤ ꯀꯂꯦꯛꯇꯤꯚ ꯑꯣꯏꯕ ꯚꯣꯏꯁ ꯑꯃꯈꯛꯇꯤ ꯑꯩꯈꯣꯏ ꯁꯦꯟꯇꯔ ꯂꯩꯉꯥꯛꯇ ꯄꯤꯕꯁꯦ ꯌꯥꯝꯅꯃꯛ ꯇꯉꯥꯏ ꯐꯗꯦ ꯍꯥꯏꯕ ꯋꯥꯐꯝꯗꯨꯅꯤ ꯊꯝꯕꯤꯔꯤꯁꯦ꯫ ꯌꯥꯝ ꯅꯨꯡꯉꯥꯏꯖꯩ ꯄꯥꯕꯨꯡ꯫ ꯑꯩ ꯃꯊꯪꯁꯦ ꯑꯣꯖꯥ ꯒꯤꯇꯥꯖꯦꯟꯗ ꯂꯥꯛꯆꯒꯦ꯫ ꯑꯣꯖꯥ, ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁꯁꯤꯒꯤ ꯃꯇꯥꯡꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯂꯤꯗꯔꯁꯤꯡ ꯑꯃꯗꯤ ꯇꯣꯉꯥꯟ ꯇꯣꯉꯥꯟꯕ civil society organizations, even students union ꯐꯥꯎꯕ ꯌꯥꯎꯔꯀꯥꯟꯗ ꯑꯩꯈꯣꯏꯒꯤ ꯃꯇꯥꯡ ꯆꯥꯗꯕꯒꯤ ꯃꯇꯥꯡꯗ ꯌꯥꯝꯅ, ꯍꯥꯏꯗꯤ, ꯍꯧꯔꯛꯄꯗꯒꯤ ꯍꯥꯏꯇꯥꯔꯦ, ꯑꯩꯈꯣꯏꯒꯤ ꯃꯥꯔꯆꯀꯤ ꯗꯦꯠ 17ꯗ ꯑꯩꯈꯣꯏꯒꯤ ꯑꯣꯔꯗꯔꯁꯦ ꯊꯣꯛꯂꯛꯑꯕ ꯃꯇꯨꯡꯗꯒꯤꯗꯤ ꯍꯥꯏꯕ ꯇꯥꯔꯦ, ꯑꯗꯨꯝ ꯌꯥꯅꯤꯡꯗꯕꯒꯤ ꯚꯣꯏꯁꯁꯦ ꯔꯦꯁ ꯇꯧꯔꯛꯄꯁꯦ ꯍꯧꯈ꯭ꯔꯕꯅꯤ꯫ ꯑꯗꯣ ꯍꯧꯖꯤꯛꯁꯦ ꯑꯩꯈꯣꯏꯒꯤ ꯀꯨꯏꯗꯤ ꯀꯨꯏꯁꯜꯂꯦ, ꯑꯩꯈꯣꯏꯒꯤ ꯃꯥꯔꯆꯀꯤ ꯗꯦꯠ 17ꯗ ꯇꯧꯈꯤꯕꯅꯤ, ꯍꯧꯖꯤꯛ ꯃꯥꯔꯆꯁꯦ ꯂꯣꯏꯁꯤꯜꯂꯦ, ꯑꯦꯄ꯭ꯔꯤꯜ ꯍꯧꯔꯛꯑꯕꯅꯤ꯫ ꯑꯗꯣ ꯂꯩꯔꯤꯕ ꯁꯤꯆꯨꯋꯦꯁꯟꯁꯤꯗ ꯑꯩꯈꯣꯏꯒꯤ ꯃꯅꯤꯄꯨꯔꯁꯦ ꯍꯧꯖꯤꯛ ꯄ꯭ꯔꯦꯁꯤꯗꯦꯟꯠꯁ ꯔꯨꯜꯁꯨ ꯊꯝꯃꯤꯕꯅꯤ, ꯑꯗꯨꯝ ꯂꯣꯛ ꯁꯚꯥꯗꯁꯨ ꯍꯥꯏꯕ ꯇꯥꯔꯦ, ꯄ꯭ꯔꯦꯁꯤꯗꯦꯟꯠꯁ ꯔꯨꯜꯁꯦ ꯃꯈꯥ ꯇꯥꯅ ꯊꯝꯕꯒꯤ ꯑꯦꯄ꯭ꯔꯨꯞ ꯇꯧꯈ꯭ꯔꯕꯅꯤ ꯂꯣꯛ ꯁꯚꯥ ꯃꯤꯐꯝꯗ ꯍꯥꯏꯕ ꯇꯥꯔꯦ꯫ ꯑꯗꯨ ꯑꯣꯏꯇꯥꯔꯒꯗꯤ ꯂꯩꯔꯤꯕ ꯁꯤꯆꯨꯋꯦꯁꯟꯁꯤꯒ ꯗꯤꯂꯤꯃꯤꯇꯦꯁꯟꯒꯤ ꯄ꯭ꯔꯣꯁꯦꯁꯁꯤꯒ ꯑꯅꯤꯁꯤ ꯌꯦꯡꯅꯔꯛꯄ ꯃꯇꯝꯗ ꯀꯗꯥꯏ ꯐꯥꯎꯕ ꯃꯇꯥꯡ ꯆꯥꯏ, ꯆꯥꯗꯒꯦ, ꯀꯔꯤꯗ ꯆꯥꯗ꯭ꯔꯤꯕꯅꯣ ꯍꯥꯏꯕꯗꯨꯒꯤ ꯃꯇꯥꯡ ꯈꯤꯇꯪ ꯊꯝꯕꯤꯌꯨ꯫ ꯑꯍꯥꯟꯕꯗ ꯑꯩꯈꯣꯏꯒꯤ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯖꯔꯤ꯫ ꯂꯣꯏꯅꯅ ꯉꯁꯤꯒꯤ ꯄꯦꯅꯦꯜ ꯌꯦꯡꯁꯤꯟꯕꯤꯔꯤꯕ ꯑꯩꯈꯣꯏ ꯇꯥꯃꯣ ꯃꯅꯤ, ꯁꯦꯅꯤꯌꯔ ꯑꯦꯗꯚꯣꯀꯦꯠ, ꯂꯣꯏꯅꯅ ꯉꯁꯤꯒꯤ ꯑꯩꯒꯤ ꯏꯅꯥꯎ ꯁꯣꯃꯣꯔꯖꯤꯠ, ꯁ꯭ꯄꯣꯛꯁ ꯄꯥꯔꯁꯟ ꯂꯨꯞ ꯃꯉꯥ, ꯁꯥꯇ꯭ꯔꯒꯤ ꯂꯨꯞ ꯃꯉꯥ, ꯂꯨꯞ ꯇꯔꯨꯛ ꯍꯥꯏꯇꯥꯔꯦꯀꯣ꯫ ꯂꯨꯞ ꯇꯔꯨꯛ ꯑꯃꯗꯤ ꯍꯣꯁ ꯑꯣꯏꯕꯤꯔꯤꯕ ꯏꯆꯟ ꯆꯥꯟ ꯑꯃꯁꯨꯡ ꯁ꯭ꯇꯥꯐ ꯏꯀꯥꯏ ꯈꯨꯝꯅꯖꯔꯤ꯫ ꯏꯆꯟ, ꯑꯩꯈꯣꯏ ꯀꯩꯅꯣꯁꯤ, ꯍꯧꯖꯤꯛ ꯃꯅꯤꯄꯨꯔꯒꯤ ꯀꯣꯔ ꯏꯁꯨꯁꯤ ꯑꯩꯈꯣꯏ ꯍꯤꯔꯝ ꯈꯨꯗꯤꯡꯃꯛꯇ ꯑꯩꯈꯣꯏꯁꯤ ꯍꯦꯛ ꯄ꯭ꯔꯖꯥꯁꯤꯡꯁꯤꯅ ꯍꯦꯛ ꯆꯩꯊꯦꯡ ꯍꯦꯛ ꯅꯪꯉꯤꯀꯣ꯫ ꯍꯧꯖꯤꯛ ꯗꯤꯂꯤꯃꯤꯇꯦꯁꯟꯒꯤ ꯃꯇꯥꯡꯁꯤ ꯃꯤꯌꯥꯝ, ꯃꯅꯤꯄꯨꯔ ꯄ꯭ꯔꯖꯥ ꯃꯤꯌꯥꯝ, ꯑꯗꯩ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯑꯗꯩ ꯂꯨꯞ ꯃꯌꯥꯝ, ꯑꯁꯤꯗꯤ ꯑꯩꯈꯣꯏ ꯒ꯭ꯌꯥꯟ ꯇꯥꯃꯤꯟꯅꯔꯦꯀꯣ꯫ ꯑꯗꯨꯕꯨ ꯈ꯭ꯋꯥꯏꯗꯒꯤ ꯉꯛꯄ ꯑꯃꯒ ꯍꯥꯏꯌꯨ ꯍꯥꯏꯔꯒꯗꯤ, ꯑꯩꯁꯦ ꯍꯨꯟꯕꯗꯤ ꯅꯠꯆꯗꯦꯀꯣ, ꯑꯩꯈꯣꯏꯒꯤ ꯍꯧꯖꯤꯛ ꯚꯣꯠ ꯀꯥꯔꯒ ꯂꯩꯔꯤꯕ ꯏꯂꯦꯛꯇꯦꯠ ꯄꯥꯔꯁꯟ ꯍꯥꯏꯇꯥꯔꯦꯀꯣ, MLAꯁꯤꯡꯁꯦ, ꯃꯣꯏꯒꯤ ꯋꯥꯈꯜꯂꯣꯟꯁꯦ ꯑꯩ ꯇꯁꯦꯡꯅ ꯉꯛꯇꯕ ꯉꯝꯗꯦ ꯍꯥꯏꯕ ꯑꯃ ꯊꯝꯖꯔꯝꯒꯦꯕꯀꯣ꯫ ꯃꯔꯝꯗꯤ ꯁꯤꯒꯨꯝꯕ ꯀꯣꯔ ꯏꯁꯨꯁꯤ ꯃꯣꯏꯅ ꯍꯦꯛ ꯁꯝꯇꯥꯏꯝꯁ ꯑꯦꯅꯤ ꯃꯅꯤꯄꯨꯔ ꯁ꯭ꯇꯦꯠꯀꯤ ꯂꯩꯔꯤꯕ ꯀꯣꯔ ꯏꯁꯨ, ꯈꯨꯗꯝ ꯑꯣꯏꯅ ILP issue ꯍꯥꯏꯔꯣ, ꯃꯁꯤ ꯑꯦꯅꯤ ꯀꯥꯏꯟ ꯑꯣꯐ ꯏꯁꯨꯁ, ꯃꯅꯤꯄꯨꯔꯗ ꯂꯥꯛꯈꯤꯕ ꯏꯁꯨꯁꯤꯡꯁꯤꯗ ꯑꯩꯈꯣꯏ ꯃꯔꯨꯑꯣꯏꯅ ꯁꯥꯇ꯭ꯔꯒꯤ ꯂꯨꯞꯁꯤꯡ, ꯑꯗꯩ ꯏꯃꯥ ꯏꯕꯦꯟꯁꯤꯡ, ꯑꯗꯩ ꯑꯇꯣꯞꯄ ꯁ꯭ꯇꯦꯛ ꯍꯣꯜꯗꯔ ꯃꯌꯥꯝ, CSO ꯃꯌꯥꯝ, ꯃꯅꯤꯄꯨꯔꯒꯤ ꯄ꯭ꯔꯖꯥꯁꯤꯡꯁꯤꯅ ꯑꯩꯈꯣꯏ ꯒꯣꯔꯃꯦꯟꯒꯤ ꯑꯩꯈꯣꯏꯒꯤ ꯔꯕꯔ ꯕꯨꯂꯦꯠꯀꯨꯝꯕ ꯆꯥꯕ, ꯑꯗꯒꯤ ꯏꯁꯨ ꯑꯃꯗ ꯉꯁꯥꯏꯒꯤ ꯁꯥꯇ꯭ꯔꯁꯤꯡ ꯅꯠꯇ꯭ꯔꯒꯅ ꯑꯦꯅꯤ ꯀꯥꯏꯟ ꯑꯣꯐ ꯑꯩꯈꯣꯏꯒꯤ ꯁꯤꯚꯤꯂꯤꯌꯟ ꯃꯌꯥꯝꯁꯤꯅ ꯇꯧꯍꯟꯅꯤꯡꯗꯕ, ꯃꯅꯤꯄꯨꯔ ꯀꯥꯏꯗꯅꯕ, ꯃꯅꯤꯄꯨꯔ ꯀꯟꯅꯅꯕ ꯍꯣꯠꯅꯖꯕ ꯃꯇꯝꯗ ꯂꯧꯈꯤꯕ ꯊꯧꯗꯥꯡ ꯃꯌꯥꯝꯁꯤꯡꯁꯦ, ꯁꯥꯇ꯭ꯔ ꯁꯤꯈꯤꯕ, ꯏꯃꯥ ꯏꯕꯦꯟ ꯁꯤꯈꯤꯕ ꯃꯌꯥꯝ ꯑꯃ ꯁꯣꯏꯅꯥꯏꯔꯤꯕ ꯃꯌꯥꯝꯁꯦ ꯑꯩꯈꯣꯏꯅ ꯎꯔ ꯄꯣꯠꯅꯤꯀꯣ꯫ ꯑꯗꯨꯕꯨ ꯑꯦꯟ ꯑꯣꯐ ꯗꯦ ꯊꯕꯛ ꯈꯨꯗꯤꯡꯃꯛꯀꯤ ꯃꯥꯏ ꯄꯥꯛꯂꯛꯄꯒꯤ ꯒꯣꯜꯁꯤꯅ ꯉꯁꯥꯏ ꯄꯣꯂꯤꯇꯤꯀꯦꯜ ꯂꯤꯗꯔꯁꯤꯡꯁꯤꯅ ꯍꯦꯛ ꯐꯪꯉꯦꯕꯀꯣ꯫ ꯑꯩꯈꯣꯏꯅ ꯇꯧꯕꯤꯕꯅꯤꯅꯦ ꯍꯦꯛ ꯍꯥꯏꯕ ꯁꯝꯇꯥꯏꯝꯁ ꯍꯦꯛ ꯍꯥꯏꯒꯜꯂꯦꯕꯀꯣ꯫ ꯍꯥꯏꯕ ꯀꯩꯁꯨ ꯀꯥꯏꯗꯦ꯫ ꯃꯗꯨ ꯍꯣꯏ ꯍꯥꯏꯕꯗꯣ ꯑꯩꯈꯣꯏ ꯁꯥꯎꯅꯤꯡꯕ ꯋꯥꯐꯝ ꯅꯠꯆꯗꯦ꯫ ꯇꯧꯕꯇꯕꯨ ꯀ꯭ꯔꯦꯗꯤꯠ ꯒꯣꯁ ꯇꯨ ꯉꯁꯥꯏ ꯑꯩꯈꯣꯏ ꯄ꯭ꯔꯖꯥꯁꯤꯡꯅ ꯄ꯭ꯔꯖꯥꯁꯤꯡꯅ ꯃꯅꯤꯄꯨꯔꯒꯤꯗꯃꯛꯇ, ꯄ꯭ꯔꯖꯥꯁꯤꯡ ꯀꯟꯅ ꯐꯅꯅꯕꯒꯤꯗꯃꯛꯇ ꯍꯣꯠꯅꯖꯔꯛꯄ ꯃꯍꯩꯗꯣ ꯉꯁꯤꯗꯤ ꯑꯩꯈꯣꯏꯒꯤ ꯂꯩꯉꯥꯛꯁꯤꯅ, ꯑꯩꯈꯣꯏ ꯁꯔꯀꯥꯔꯁꯤꯅ ꯃꯗꯣ ꯑꯩꯈꯣꯏ ꯉꯝꯅ ꯍꯣꯠꯅꯖꯔꯕꯅꯤ ꯍꯥꯏꯕꯒꯤ ꯋꯥꯍꯩꯗꯨꯃ ꯄ꯭ꯔꯖꯥ ꯀꯥꯍꯟꯕꯗꯨꯗꯤ ꯐꯠꯇꯦꯕꯀꯣ, ꯏꯆꯟ ꯆꯟꯀꯣ꯫ ꯑꯗꯨꯅ ꯍꯧꯖꯤꯛ ꯗꯤꯂꯤꯃꯤꯇꯦꯁꯟ ꯃꯇꯥꯡꯁꯤ, ꯏꯆꯟ ꯆꯟ, ꯑꯩꯈꯣꯏꯅ ꯌꯥꯝ ꯀꯨꯞꯅ ꯌꯦꯡꯕ ꯌꯥꯔꯤꯁꯤ ꯀꯩꯅꯣ, ꯃꯁꯤ ꯌꯥꯝ ꯑꯔꯨꯕ ꯏꯁꯨ ꯑꯃꯅꯤ ꯀꯣ꯫ ꯌꯥꯝ ꯂꯥꯏꯅ ꯂꯧꯊꯣꯛꯄ ꯌꯥꯔꯣꯏ꯫ ꯃꯔꯝꯗꯤ ꯏꯟꯗꯤꯌꯥꯒꯤ ꯄꯣꯂꯤꯁꯤꯁꯦ ꯌꯥꯝ ꯃꯑꯣꯡ ꯇꯥꯗꯕ ꯄꯣꯂꯤꯁꯤ ꯑꯃꯅꯤꯀꯣ꯫ ꯁꯦꯟꯇꯔꯒꯤ ꯂꯤꯗꯔꯁꯤꯡꯁꯤ ꯁꯝꯇꯥꯏꯝꯁ ꯑꯩꯈꯣꯏ ꯍꯧꯖꯤꯛꯁꯨ ꯀꯨꯀꯤ ꯅꯥꯔꯀꯣ ꯇꯦꯔꯣꯔꯤꯁ, ꯀꯨꯀꯤ ꯇꯦꯔꯣꯔꯤꯁ ꯍꯥꯏꯇꯥꯔꯦꯀꯣ, ꯗ꯭ꯔꯒ ꯃꯥꯐꯤꯌꯥ ꯀꯥꯡꯕꯨꯅ ꯇꯧꯔꯤꯕ ꯂꯥꯟꯁꯦ ꯍꯧꯖꯤꯛ ꯌꯦꯡꯉꯤꯅꯤ, ꯃꯣꯏ ꯌꯦꯡꯉꯤꯁꯤ꯫ ꯑꯩꯈꯣꯏ ꯃꯩꯇꯩꯒꯤ ꯏꯁꯨꯁꯤ ꯀꯃꯥꯏꯅ ꯃꯔꯨꯑꯣꯏꯅ ꯇꯧꯔꯛꯏ, ꯀꯃꯥꯏꯅ ꯄ꯭ꯔꯖꯥꯁꯤꯡ ꯌꯦꯡꯉꯤ, ꯄ꯭ꯔꯖꯥꯅ ꯀꯃꯥꯏꯅ ꯋꯥꯈꯜ ꯈꯜꯂꯤ ꯈꯜꯂꯀꯥꯟꯗ, ꯌꯦꯡꯀꯥꯟꯗ ꯃꯩꯇꯩꯁꯤꯡꯅ ꯂꯧꯔꯤꯕ ꯔꯣꯜꯁꯤꯒꯤ ꯃꯇꯨꯡ ꯏꯟꯅ ꯁꯦꯟꯇꯔꯅ ꯃꯗꯨꯗ ꯉꯁꯥꯏꯒꯤ ꯂꯤꯂꯥ ꯑꯃ ꯁꯥꯟꯅ ꯂꯩꯔꯦꯕꯀꯣ꯫ ꯑꯩꯈꯣꯏꯗ ꯏꯔꯥꯡ, ꯄ꯭ꯔꯖꯥꯁꯤꯡꯅ ꯏꯔꯥꯡ ꯀꯟꯈꯠꯂꯒꯅ ꯅꯥꯀꯟ ꯑꯅꯤꯃꯛꯀꯤ ꯃꯇꯧ ꯃꯥꯟꯅꯕ ꯍꯦꯛ ꯊꯕꯛ ꯇꯧꯕꯒꯨꯝꯕ, ꯑꯩꯈꯣꯏꯅ ꯃꯄꯥꯡꯒꯜ ꯈꯤꯇꯪ ꯁꯣꯟꯊꯅ ꯎꯔꯀꯥꯟꯗꯅꯀꯣ, ꯉꯁꯥꯏꯒꯤ ꯑꯩꯈꯣꯏꯗ ꯕ꯭ꯂꯦꯝ ꯑꯃ ꯇꯧꯔꯤꯕ ꯂꯝꯕꯤ ꯑꯃ ꯍꯦꯛꯇ ꯇꯧꯕ ꯃꯑꯣꯡ ꯑꯃꯗ ꯎꯕ ꯃꯤ ꯁꯨꯝ ꯇꯥꯏꯌꯦꯕꯀꯣ꯫ ꯑꯗꯣ ꯗꯤꯂꯤꯃꯤꯇꯦꯁꯟꯒꯤ ꯃꯇꯥꯡꯁꯤ ꯏꯆꯟ, ꯁ꯭ꯋꯥꯏꯁꯤꯗ ꯑꯩꯈꯣꯏꯅ ꯀꯨꯞꯅ ꯌꯦꯡꯕ ꯌꯥꯔꯤꯁꯤ, ꯏꯂꯦꯛꯁꯟ ꯀꯃꯤꯁꯟ ꯑꯣꯐ ꯏꯟꯗꯤꯌꯥꯅ ꯍꯟꯗꯛꯀꯤ ꯌꯥꯝ ꯐꯣꯡ ꯁꯥꯔꯤꯁꯦ, ꯃꯣꯏꯅ ꯍꯟꯗꯛꯀꯤ ꯂꯩꯔꯤꯕ 2001ꯁꯤ ꯌꯥꯝ ꯀꯟꯅ ꯃꯣꯏꯁꯤꯗ ꯔꯤꯐ꯭ꯂꯦꯛ ꯇꯧꯅ ꯍꯣꯠꯅꯔꯤꯑꯕꯀꯣ꯫ ꯃꯁꯤ ꯇꯥꯃꯣ ꯅꯅꯥꯎ ꯁꯨꯝ ꯌꯦꯡꯖꯕꯗꯀꯣ, ꯃꯣꯏ 2002, ꯈꯨꯗꯝ ꯑꯣꯏꯅ ꯃꯣꯏꯁꯤꯗ ꯄꯤꯔꯤꯁꯤ, such delimitation commission have been constituted four times ꯀꯣ꯫ ꯑꯩ ꯈꯤꯇꯪ ꯔꯤꯃꯥꯏꯟ ꯇꯧꯖꯕꯅꯤꯀꯣ꯫ ꯑꯍꯥꯟꯕꯗ ꯇꯧꯔꯤꯁꯤ in 1952 under the Delimitation Commission Act 1952 ꯀꯣ, in 1963 under Delimitation Commission Act 1962, in 1973 under Delimitation Act 1972, and in 2002 under Delimitation Act 2002 ꯊꯝꯃꯦꯕ ꯁꯤꯗꯀꯣ꯫ ꯁꯤꯒꯤ 2002ꯒꯤ ꯃꯥꯒꯤ ꯗꯤꯂꯤꯃꯤꯇꯦꯁꯟ ꯑꯦꯛꯁꯤꯒꯤ ꯃꯔꯨꯝꯗ 2001ꯗꯒꯤ ꯃꯣꯏ ꯀꯩꯒꯨꯝꯕ ꯈꯔ ꯉꯁꯥꯏꯒꯤ ꯁꯥꯏ ꯖꯒꯥꯁꯤꯗ ꯃꯣꯏꯅ ꯑꯦꯇꯦꯝ ꯇꯧꯋꯦꯕꯀꯣ꯫ ꯑꯦꯇꯦꯝ ꯇꯧꯋꯦ꯫ The last attempt of delimitation in Manipur was initiated based on 2001 census ꯍꯥꯏꯅ ꯃꯣꯏ ꯁꯤꯗ ꯀꯣꯠ ꯇꯧꯔ ꯐꯣꯡꯉꯤꯕꯀꯣ꯫ ꯑꯗꯨ ꯑꯣꯏꯇꯥꯔꯒꯗꯤ ꯁ꯭ꯋꯥꯏꯒꯤ ꯑꯦꯔꯤꯌꯥꯁꯤꯗ ꯃꯣꯏ ꯃꯇꯝ ꯃꯇꯝ ꯆꯪꯕ ꯌꯥꯏ, ꯊꯦꯡꯊꯕ ꯌꯥꯏ, ꯉꯟꯕ ꯌꯥꯏ, ꯑꯗꯨꯕꯨ ꯀꯩꯒꯨꯝꯕ ꯗꯤꯂꯤꯃꯤꯇꯦꯁꯟꯁꯤꯗ ꯇꯧꯗ ꯌꯥꯗꯕꯒꯤ ꯃꯑꯣꯡ ꯑꯃ ꯂꯥꯛꯇꯥꯔꯒꯁꯨ 2001ꯒꯤ ꯑꯣꯏꯕ ꯁꯦꯟꯁꯁ ꯔꯤꯄꯣꯔꯠꯁꯤꯗ ꯃꯣꯏ ꯔꯤꯐ꯭ꯂꯦꯛ ꯇꯧꯅꯕ ꯍꯣꯠꯅꯔꯛꯇꯣꯔꯤꯕꯀꯣ꯫ ꯑꯗꯨ ꯑꯣꯏꯇꯥꯔꯒꯗꯤ ꯍꯧꯖꯤꯛꯇ ꯑꯣꯏꯅ ꯃꯁꯤ ꯑꯩꯈꯣꯏ ꯄꯣꯠꯁꯛꯁꯦ ꯑꯩꯈꯣꯏꯅ ꯁ꯭ꯋꯥꯏ ꯑꯦꯔꯤꯌꯥꯁꯤꯗ ꯑꯩꯈꯣꯏꯅ ꯐꯨꯜꯂꯤ ꯑꯣꯕꯖꯦꯛꯁꯟ ꯑꯃ, ꯑꯩꯈꯣꯏ ꯔꯨꯂꯤꯡ ꯑꯃꯗꯤ ꯑꯣꯄꯣꯖꯤꯁꯟ ꯑꯦꯅꯤ ꯀꯥꯏꯟ ꯑꯣꯐ ꯗꯣꯔꯥꯗ꯭ꯔꯤ ꯊꯤꯗꯅꯀꯣ, CSO ꯂꯩꯒꯦꯔꯥ, ꯑꯦꯅꯤ ꯁ꯭ꯇꯦꯛꯍꯣꯜꯗꯔ, ꯑꯦꯅꯤ ꯀꯥꯏꯟ ꯃꯅꯤꯄꯨꯔꯒꯤ ꯂꯩꯕ ꯁꯤꯚꯤꯂꯤꯌꯟ ꯃꯌꯥꯝꯁꯤꯡꯁꯦ ꯇꯁꯦꯡꯅ ꯑꯩꯈꯣꯏ ꯑꯃꯠꯇꯒꯤ ꯑꯣꯏꯕ ꯐꯤꯔꯦꯞ ꯑꯃꯗ ꯆꯞ ꯆꯥꯅ ꯃꯁꯤ ꯑꯩꯈꯣꯏ ꯁ꯭ꯇ꯭ꯔꯥꯏꯀꯤꯡ ꯇꯧꯕ ꯑꯃ ꯆꯪꯉꯤꯕꯀꯣ꯫ ꯑꯗꯨꯅ ꯉꯁꯥꯏ ꯑꯦꯔꯤꯌꯥꯁꯤ ꯇꯥꯃꯣ ꯑꯩꯈꯣꯏꯅ ꯌꯦꯡꯖꯕ ꯃꯇꯝꯗ, ꯑꯩꯈꯣꯏꯅ ꯉꯁꯥꯏ ꯑꯦꯔꯤꯌꯥꯁꯤ ꯑꯩꯈꯣꯏꯅ ꯌꯦꯡꯖꯕ ꯃꯇꯝꯗ, ꯀꯩꯅꯣ, ꯏꯆꯟ ꯆꯥꯟ, 2011ꯒꯤ ꯁꯦꯟꯁꯁ ꯔꯤꯄꯣꯔꯠ ꯑꯃ ꯑꯩꯈꯣꯏꯅ ꯌꯥꯝ ꯀꯟꯅ ꯉꯟꯈꯠꯅ ꯍꯥꯏꯇꯥꯔꯦꯀꯣ, ꯌꯥꯝ ꯃꯃꯥꯡꯒꯤ ꯅꯠꯇꯕ, ꯇꯦꯟꯇꯛꯅ ꯑꯩꯈꯣꯏꯅ ꯌꯦꯡꯉꯣ, 2011ꯒꯤ ꯁꯦꯟꯁꯁ ꯔꯤꯄꯣꯔꯠꯁꯦ ꯑꯩꯈꯣꯏꯅ ꯍꯥꯏꯐꯦꯠ ꯔꯐꯂꯤ ꯑꯃ ꯍꯣꯠꯂ ꯌꯦꯡꯀꯥꯟꯁꯤꯗ, 2011ꯗ ꯂꯩꯔꯤꯕ ꯑꯩꯈꯣꯏꯒꯤ ꯄ꯭ꯔꯣꯖꯦꯛꯇꯦꯠ ꯄꯣꯄꯨꯂꯦꯁꯟꯁꯦ 28 ꯂꯥꯈ ꯄꯣꯏꯟꯠ 56 ꯌꯧꯋꯦꯕꯀꯣ꯫ ꯑꯗꯨꯒ 2021ꯗ, ꯇꯥꯃꯣ, ꯆꯍꯤ 10ꯁꯤꯗꯀꯣ, 2011ꯗꯒꯤꯅ 2021ꯒꯤ ꯂꯩꯔꯤꯕ ꯁꯦꯟꯁꯁ ꯔꯤꯄꯣꯔꯠꯁꯤꯗ ꯃꯤꯑꯣꯏ ꯂꯥꯈ 7-8 ꯍꯦꯟꯅ ꯗꯤꯐꯔꯦꯟꯁ ꯂꯥꯛꯈꯠꯂꯛꯑꯦꯕꯀꯣ꯫ ꯑꯗꯨ ꯇꯥꯔꯒꯗꯤ ꯁꯤ 2011ꯗ ꯂꯥꯛꯏꯕ 28.56 ꯂꯥꯈꯁꯤ 2021ꯗ 35.08 ꯂꯥꯈ ꯌꯧꯔꯛꯑꯦꯕꯀꯣ꯫ ꯑꯗꯨ ꯇꯥꯔꯗꯤ ꯁ꯭ꯋꯥꯏ ꯖꯒꯥꯗ ꯍꯦꯟꯒꯠꯂꯛꯏꯕ, ꯖꯝꯞ ꯇꯧꯔꯤꯕ ꯄꯣꯠꯁꯛꯁꯤ ꯑꯝꯇ ꯌꯦꯡꯕꯤꯌꯣꯕ꯫ ꯆꯍꯤ 10ꯁꯤꯒꯤ ꯃꯅꯨꯡꯗ ꯃꯤꯑꯣꯏ ꯂꯥꯈ 5, 6, 7 ꯍꯦꯟꯅ ꯑꯉꯥꯡ ꯄꯣꯛꯄ ꯐꯤꯕꯝ ꯂꯥꯛꯈ꯭ꯔꯦꯕꯀꯣ꯫ ꯑꯗꯨ ꯇꯥꯔꯒꯗꯤ ꯑꯩꯈꯣꯏ ꯀꯃꯥꯏꯅ ꯉꯁꯥꯏ ꯑꯦꯔꯤꯌꯥꯁꯤꯗꯤ, ꯃꯁꯤ ꯑꯩꯈꯣꯏꯅ ꯍꯥꯏꯕ ꯅꯠꯇꯦꯀꯣ꯫ ꯑꯦꯁ ꯄꯥꯔ ꯏꯂꯦꯛꯁꯟ ꯀꯃꯤꯁꯟꯒꯤ ꯃꯃꯥꯡꯒꯤ ꯂꯩꯔꯤꯕ ꯏꯀꯨꯏ ꯀꯨꯏꯗ꯭ꯔꯤꯕ ꯁꯉꯥꯏ ꯑꯦꯛꯁꯄ꯭ꯔꯦꯁꯀꯤ ꯑꯩꯈꯣꯏꯒꯤ ꯏꯂꯦꯛꯇꯣꯔꯦꯜ ꯔꯣꯜ ꯑꯃ ꯐꯣꯡꯕ ꯃꯇꯝꯗ ꯃꯤꯑꯣꯏ ꯂꯥꯈ 1 ꯀꯌꯥꯅꯣ ꯑꯩꯈꯣꯏ ꯍꯦꯟꯖꯟꯅ ꯌꯥꯎꯔꯝꯕꯒꯤ, ꯕꯣꯒꯁ ꯚꯣꯇꯔ ꯌꯥꯎꯔꯝꯕꯒꯤ ꯃꯣꯏꯅ ꯀꯛꯊꯠꯄꯒꯤ ꯄꯥꯎ ꯑꯩꯈꯣꯏ ꯂꯩꯈ꯭ꯔꯕꯅꯤꯀꯣ꯫ ꯃꯗꯨ ꯑꯩꯉꯣꯟꯗꯁꯨ ꯄꯦꯄꯔ ꯂꯩꯖꯕꯅꯤ, ꯑꯝꯇ ꯃꯗꯨ ꯌꯦꯡꯃꯤꯟꯅꯕ ꯌꯥꯒꯅꯤꯀꯣ, ꯏꯆꯟꯅꯀꯣ꯫ ꯑꯗꯨꯅ ꯆꯍꯤ ꯇꯥꯝ ꯑꯃꯨꯛꯃꯨꯛꯇ ꯉꯁꯥꯏꯒꯤ ꯏꯂꯦꯛꯇꯣꯔꯦꯜ ꯔꯣꯜ ꯐꯣꯡꯕ ꯃꯇꯝꯗ ꯍꯦꯟꯒꯠꯂꯛꯏꯕ ꯃꯤꯁꯤꯡ ꯃꯌꯥꯝꯁꯤꯡꯁꯦ ꯃꯁꯤ ꯀꯥꯏꯗꯒꯤꯅꯣ? ꯀꯃꯥꯏꯅ ꯍꯦꯟꯒꯠꯂꯛꯄꯅꯣ? ꯃꯁꯤ ꯑꯩꯈꯣꯏ ꯍꯥꯟꯅ ꯁ꯭ꯀ꯭ꯔꯤꯅꯤꯡ ꯇꯧꯕ ꯆꯨꯝꯃꯣꯏꯗ꯭ꯔꯥ ꯍꯥꯏꯕ ꯀꯣꯏꯁꯟ ꯑꯃ ꯂꯥꯛꯏꯗꯤ꯫ ꯑꯗꯨꯅ ꯑꯩꯈꯣꯏꯅ ꯌꯦꯡꯖꯅꯤꯡꯉꯤꯗꯤ ꯇꯦꯟꯈ꯭ꯔꯕ ꯆꯍꯤ ꯈꯔꯁꯤ ꯅꯠꯇꯕ, ꯆꯍꯤ ꯈꯔ ꯉꯟꯈꯠꯅ ꯌꯦꯡꯕ ꯃꯇꯝꯗ ꯑꯩꯈꯣꯏ ILP ꯐꯥꯎ ꯆꯍꯤꯁꯦ, ꯕꯦꯖ ꯏꯌꯥꯔꯁꯤ 1950 ꯑꯣꯏꯒꯗꯧꯕꯅꯤꯅ ꯑꯩꯈꯣꯏ ꯉꯁꯥꯏꯒꯤ CSO ꯃꯌꯥꯝ ꯑꯩꯈꯣꯏ ꯂꯥꯎꯔꯤꯕꯅꯤꯀꯣ꯫ ꯁꯣꯝꯗ ꯒꯣꯔꯃꯦꯟꯅ 1960, 61 ꯑꯣꯏꯒꯗꯧꯕꯅꯤꯅ ꯁꯤ ꯇꯧꯈꯠꯂꯛꯏꯅꯤꯀꯣ꯫ ꯑꯩꯈꯣꯏꯗ ꯉꯁꯥꯏꯒꯤ ꯑꯦꯁ ꯄꯥꯔ ꯉꯁꯥꯏꯒꯤ ꯑꯦꯛꯆꯨꯋꯦꯜ ꯐꯤꯒꯔ ꯑꯃꯈꯛ ꯂꯩꯕꯤꯔꯤꯕ MLA ꯀꯥꯕꯤꯔꯤꯕ ꯃꯌꯥꯝꯁꯤꯅ in the interest of the general public of the ꯃꯅꯤꯄꯨꯔꯒꯤ ꯂꯩꯔꯤꯕ ꯈꯨꯟꯗꯥꯃꯤꯟꯅꯔꯤꯕ ꯐꯨꯔꯨꯞ ꯃꯌꯥꯝꯁꯤ ꯈꯜꯂꯀꯥꯟꯗ ꯁꯤꯃꯗꯤ ꯑꯩꯈꯣꯏ ꯌꯦꯜꯍꯧꯃꯤ ꯂꯩꯃꯤꯟꯅꯔꯤꯕ ꯈꯨꯟꯗꯥꯃꯤꯟꯅꯔꯤꯕ ꯐꯨꯔꯨꯞ ꯈꯨꯗꯤꯡꯃꯛꯁꯦ ꯀꯟꯅꯅꯕꯒꯤꯗꯃꯛ, ꯄ꯭ꯔꯣꯇꯦꯛ ꯇꯧꯅꯕꯒꯤꯗꯃꯛ ꯐꯖꯅꯕ ꯁ꯭ꯇꯦꯠ ꯑꯗꯨꯝ ꯆꯍꯤ 4500ꯒꯤ ꯄꯨꯋꯥꯔꯤ ꯂꯩ ꯍꯥꯏꯔꯤꯕ ꯃꯅꯤꯄꯨꯔꯁꯦ, ꯏꯅꯤꯡꯊꯧ ꯃꯌꯥꯝ ꯄꯥꯟꯈꯤꯕ ꯍꯤꯁꯇ꯭ꯔꯤ ꯂꯩꯔꯤꯕ ꯂꯩꯕꯥꯛꯁꯦ, ꯃꯁꯤ ꯀꯟꯅꯅꯕꯒꯤꯗꯃꯛꯇ ꯉꯁꯤ ꯃꯤꯌꯥꯝꯒꯤ ꯑꯣꯏꯕ ꯔꯥꯏꯠ ꯄꯥꯏꯗꯅ ꯆꯠꯈ꯭ꯔꯀꯥꯟꯗ ꯃꯤꯌꯥꯝꯒꯤ ꯁꯦꯕꯥ ꯇꯧꯅꯤ, ꯃꯤꯌꯥꯝꯒꯤ ꯊꯋꯥꯏ ꯀꯟꯒꯅꯤ, ꯂꯟ ꯊꯨꯝ ꯀꯟꯒꯅꯤ, ꯂꯩꯕꯥꯛ ꯀꯟꯒꯅꯤ ꯆꯠꯈ꯭ꯔꯤꯕ ꯑꯗꯨꯒꯨꯝꯕ ꯏꯕꯨꯡꯉꯣ ꯏꯕꯦꯝꯃ ꯃꯌꯥꯝꯁꯤꯡꯗꯨꯅ ꯉꯁꯤ ꯁꯥꯏꯂꯦꯟ ꯁ꯭ꯄꯦꯛꯇꯦꯇꯔ ꯂꯩꯕꯁꯦ, ꯃꯁꯤ ꯌꯦꯡꯉꯒꯗꯤ ꯅꯨꯡꯉꯥꯏꯇꯦ ꯏꯆꯟꯀꯣ꯫ ꯑꯗꯨꯅ ꯍꯧꯖꯤꯛ ꯂꯩꯔꯤꯕ ꯏꯁꯨꯁꯤ ꯃꯇꯥꯡꯗ, ꯗꯤꯂꯤꯃꯤꯇꯦꯁꯟ ꯃꯇꯥꯡꯁꯤ, ꯏꯆꯟ ꯆꯥꯟ ꯑꯩꯈꯣꯏꯅ ꯍꯥꯏꯖꯅꯤꯡꯉꯤꯁꯤ, ꯌꯥꯝꯅ ꯑꯔꯨꯕ ꯀꯣꯔ ꯏꯁꯨ ꯑꯃꯅꯤ ꯁꯤꯀꯣ꯫ ꯁꯤ ꯀꯣꯔ ꯏꯁꯨ ꯑꯃꯅꯤ꯫ ꯃꯁꯤꯗꯩꯗ ꯑꯩꯈꯣꯏꯒꯤ ꯇꯉꯥꯏ ꯐꯗꯅ ꯀꯩꯒꯨꯝꯕ ꯑꯩꯈꯣꯏꯒꯤ ꯑꯣꯏꯕ ꯐꯤꯔꯦꯞ ꯑꯃ ꯂꯧꯍꯧꯗꯕ ꯇꯥꯔꯕ ꯀꯣ, ꯆꯍꯤ 2 ꯂꯩꯔꯒ ꯇꯧꯔꯛꯄꯁꯨ ꯌꯥꯏ, ꯅꯠꯇ꯭ꯔꯒ ꯆꯍꯤ 1 ꯂꯩꯔꯒ ꯇꯧꯔꯛꯄꯁꯨ ꯌꯥꯏ, ꯅꯠꯇ꯭ꯔꯒ ꯋꯥꯠꯑꯦꯚꯔ, ꯑꯩꯈꯣꯏ ꯃꯇꯝ ꯈꯔ ꯂꯧꯅꯈꯤꯕꯁꯨ ꯌꯥꯏ꯫ ꯑꯗꯨꯕꯨ ꯃꯇꯝ ꯈꯔ ꯂꯧꯅꯈ꯭ꯔꯦ ꯍꯥꯏꯗꯅꯁꯨ ꯑꯩꯈꯣꯏ ꯁꯦꯟꯇꯔꯅ ꯁꯥꯏꯂꯦꯟ ꯑꯣꯏꯅ ꯂꯩꯁꯟꯈ꯭ꯔꯦꯅ ꯈꯜꯂ ꯐꯥꯎꯕꯗ ꯍꯧꯖꯤꯛꯇꯒꯤ ꯍꯧꯅ ꯑꯩꯈꯣꯏꯅ ꯄꯥꯝꯃꯤꯕ, ꯃꯅꯤꯄꯨꯔ ꯄ꯭ꯔꯖꯥꯁꯤꯡꯅ ꯄꯥꯝꯃꯤꯕ ꯑꯁꯦꯡꯕ ꯔꯤꯌꯦꯜ ꯃꯥꯒꯤ ꯇꯧꯐꯝ ꯊꯣꯛꯄ ꯑꯦꯁ ꯄꯔ ꯁꯦꯟꯁꯁꯇ ꯂꯥꯛꯇꯥꯔꯒꯗꯤ ꯀꯔꯝꯕ ꯃꯇꯝꯗꯒꯤ ꯇꯧꯒꯗꯒꯦ, ꯀꯃꯥꯏꯅ ꯇꯧꯍꯟꯒꯗꯒꯦ ꯍꯥꯏꯕ ꯄꯣꯠ ꯆꯞ ꯆꯥꯕ ꯑꯦꯛꯆꯨꯋꯦꯜ ꯐꯤꯒꯔ ꯑꯃ ꯑꯩꯈꯣꯏ ꯄꯨꯊꯣꯛꯑꯒ ꯇꯦꯕꯜꯗ ꯉꯁꯤ ꯐꯣꯡꯅ ꯂꯩꯅꯍꯧꯕ ꯇꯥꯔꯒꯗꯤ ꯑꯩꯈꯣꯏꯗ ꯑꯀꯥꯏꯕ ꯂꯩꯒꯅꯤ ꯍꯥꯏꯕꯁꯤꯃꯁꯨ ꯑꯩꯈꯣꯏ ꯈꯪꯃꯤꯟꯅꯕ ꯑꯃ ꯆꯪꯉꯦꯕꯀꯣ꯫ Then ꯑꯃꯅ 2001ꯒꯤ ꯇꯥꯃꯣ ꯁꯦꯟꯁꯁ ꯔꯤꯄꯣꯔꯠꯁꯤꯗ ꯔꯤꯐ꯭ꯂꯦꯛ ꯇꯧ ꯇꯥꯔꯒꯗꯤ ꯑꯩꯈꯣꯏ ꯚꯦꯂꯤꯒꯤ ꯑꯦꯔꯤꯌꯥꯗ ꯀꯦꯟꯗ꯭ꯔ ꯈꯔ ꯃꯥꯡꯉꯦ ꯍꯥꯏꯕꯒꯤ ꯄꯥꯎꯁꯨ ꯑꯗꯨꯝ ꯂꯩꯔꯤꯕꯅꯤ꯫ ꯑꯦꯁ ꯄꯔ ꯃꯁꯤ ꯔꯤꯄꯣꯔꯠꯇ ꯊꯝꯃꯤꯅꯤ꯫ ꯑꯗꯨꯒ ꯑꯃꯨꯛ ꯀꯩꯗꯧꯔꯦ? ꯔꯤꯖꯥꯔꯚ ꯁꯤꯠꯀꯤ ꯂꯩꯕ ꯖꯒꯥ ꯈꯔꯗꯅ ꯍꯦꯟꯒꯠꯈꯤꯕꯒꯤ ꯃꯁꯤꯡ ꯂꯩꯔꯤꯕꯅꯤ꯫ ꯑꯗꯨ ꯇꯥꯔꯒꯗꯤ ꯍꯥꯟꯅꯒꯤ ꯂꯩꯖꯔꯤꯕ ꯑꯩꯈꯣꯏꯒꯤ ꯄꯣꯄꯨꯂꯦꯁꯟ ꯅꯠꯇ꯭ꯔꯒꯅ ꯑꯩꯈꯣꯏꯒꯤ ꯂꯩꯖꯔꯤꯕ ꯁꯛꯁꯤꯗ ꯍꯦꯟꯒꯠꯂꯛꯄꯗꯤ ꯂꯥꯏꯔꯗꯅ ꯆꯍꯤ ꯁꯨꯛ ꯁꯥꯡꯕ ꯃꯇꯝꯁꯤ ꯁꯨꯝ ꯃꯥꯡꯕ ꯐꯤꯕꯝ ꯂꯥꯛꯇꯥꯔꯒꯗꯤ ꯑꯩꯈꯣꯏ ꯏꯁꯥ ꯑꯦꯔꯤꯌꯥꯁꯤꯗ ꯑꯗꯨꯏ ꯔꯤꯐ꯭ꯌꯨꯖꯤ ꯃꯌꯥꯝ, ꯏꯂꯤꯒꯦꯜ ꯏꯃꯤꯒ꯭ꯔꯦꯟ ꯃꯌꯥꯝ ꯑꯃ ꯀꯗꯥꯏ ꯀꯗꯥꯏꯗ ꯍꯦꯟꯖꯟ ꯂꯩꯁꯤ, ꯀꯗꯥꯏ ꯀꯗꯥꯏꯗ ꯈꯪꯕ ꯌꯥꯕ ꯃꯇꯝ ꯑꯣꯏꯔꯕꯅꯦꯕꯀꯣ꯫ ꯑꯗꯣ ꯂꯩꯔꯤꯕ ꯐꯤꯕꯝꯁꯤ ꯃꯇꯥꯡꯗ ꯃꯃꯥꯡꯗ ꯂꯩꯕꯤꯔꯝꯕ ꯒꯣꯔꯃꯦꯟ ꯍꯥꯏꯇꯥꯔꯦ, ꯍꯧꯖꯤꯛꯄꯨꯗꯤ MLA ꯑꯣꯏꯅ ꯁꯨꯝ ꯂꯩꯔꯕꯅꯤꯅ, ꯒꯣꯔꯃꯦꯟ ꯂꯩꯇ꯭ꯔꯦ ꯍꯥꯏꯔꯕꯅꯤꯅ ꯑꯩꯈꯣꯏ ꯁꯨꯝ ꯂꯩꯅꯔꯦꯀꯣ꯫ ꯃꯃꯥꯡꯗ ꯄꯥꯟꯕꯤꯔꯝꯕ ꯒꯣꯔꯃꯦꯟꯁꯤꯡꯅꯁꯨ ꯊꯝꯕꯤꯔꯤꯁꯤ ꯆꯤꯡꯒꯤ ꯑꯦꯔꯤꯌꯥ ꯈꯔꯗ, ꯄꯥꯔꯇꯤꯀꯨꯂꯔ ꯆꯨꯔꯆꯥꯟꯄꯨꯔꯒꯤ ꯑꯦꯔꯤꯌꯥ, ꯀꯥꯡꯄꯣꯛꯄꯤꯒꯤ ꯑꯦꯔꯤꯌꯥ, ꯆꯥꯟꯗꯦꯜꯒꯤ ꯑꯦꯔꯤꯌꯥ, ꯁꯝ ꯖꯒꯥ ꯈꯔꯗ, ꯀꯨꯀꯤꯁꯤꯡꯅ ꯅꯝꯅ ꯇꯥꯕ ꯖꯒꯥ ꯈꯔꯗ ꯑꯩꯈꯣꯏ ꯌꯨꯝ ꯃꯁꯤꯡ ꯍꯦꯟꯒꯠꯂꯛꯄꯒꯤ, ꯚꯤꯂꯦꯖ ꯃꯁꯤꯡ ꯍꯦꯟꯒꯠꯂꯛꯄꯒꯤ, ꯃꯤ ꯃꯁꯤꯡ ꯍꯦꯟꯒꯠꯂꯛꯄꯒꯤ ꯇꯥꯃꯣ ꯒꯣꯔꯃꯦꯟ ꯄꯤꯕ ꯔꯤꯄꯣꯔꯠꯀꯤ ꯃꯇꯨꯡ ꯏꯟꯅ ꯐꯪꯕ ꯄꯣꯠꯅꯦꯕ꯫ ꯁꯤꯒꯨꯝꯕ ꯃꯌꯥꯝꯁꯤꯡꯁꯤ ꯍꯥꯟꯅ ꯑꯩꯈꯣꯏꯅ ꯆꯞ ꯆꯥꯅ ꯃꯗꯨꯒꯤ ꯑꯣꯏꯕ ꯁ꯭ꯀ꯭ꯔꯤꯅꯤꯡ ꯑꯃ ꯅꯠꯇ꯭ꯔꯒꯅ ꯆꯞ ꯆꯥꯕ ꯃꯗꯨꯒꯤ ꯌꯥꯅꯕ ꯄꯣꯠ ꯑꯃ ꯇꯧꯗ꯭ꯔꯤꯉꯩꯗ ꯑꯩꯈꯣꯏꯅ ꯗꯤꯂꯤꯃꯤꯇꯦꯁꯟ ꯇꯧꯁꯤꯟꯕ ꯍꯥꯏꯕꯁꯦ ꯇꯁꯦꯡꯅ ꯃꯁꯤ ꯁꯦꯟꯇꯔꯒꯤ ꯌꯥꯝ ꯁꯥꯊꯤꯕ ꯑꯗꯨꯒꯨꯝꯕꯀꯣ ꯄꯣꯠ ꯑꯃ, ꯑꯩꯈꯣꯏ ꯊꯑꯣꯏꯅ ꯃꯅꯤꯄꯨꯔꯁꯤ ꯊꯨꯒꯥꯏꯅꯤꯡꯕ ꯄꯥꯝꯕ ꯄꯣꯠ ꯑꯃ ꯌꯥꯎꯔꯕ꯭ꯔꯥ ꯍꯥꯏꯕꯁꯤꯃꯁꯨ ꯑꯩꯈꯣꯏ ꯀꯣꯏꯁꯟ ꯍꯪꯕ ꯉꯝꯃꯣꯏꯀꯣ꯫ ꯑꯗꯨꯅ ꯂꯩꯔꯤꯕ ꯐꯤꯕꯝꯁꯤ ꯑꯩꯈꯣꯏ ꯁꯝꯖꯤꯜꯂꯀꯥꯟꯗ ꯏꯆꯟ, ꯗꯤꯂꯤꯃꯤꯇꯦꯁꯟ ꯃꯇꯥꯡꯁꯤꯗ ꯇꯁꯦꯡꯅ ꯑꯩꯈꯣꯏ ꯇꯨꯃꯤꯟꯅ ꯂꯩꯕ ꯃꯇꯝ ꯅꯠꯇ꯭ꯔꯦ ꯍꯧꯖꯤꯛꯀꯣ꯫ ꯑꯩꯈꯣꯏ ꯄ꯭ꯔꯖꯥ ꯈꯨꯗꯤꯡꯃꯛ, ꯁ꯭ꯇꯦꯛꯍꯣꯜꯗꯔ ꯈꯨꯗꯤꯡꯃꯛ, ꯏꯃꯥ ꯏꯕꯦꯜ ꯈꯨꯗꯤꯡꯃꯛ, ꯂꯩꯕꯤꯔꯤꯕ ꯉꯁꯥꯏꯒꯤ ꯏꯟꯇꯦꯂꯦꯛ ꯈꯨꯗꯤꯡꯃꯛ ꯑꯩꯈꯣꯏ ꯀꯃꯟ ꯑꯦꯖꯦꯟꯗꯥ ꯑꯃꯗ, ꯀꯃꯟ ꯄꯣꯏꯟꯠ ꯑꯃꯗ ꯑꯩꯈꯣꯏ ꯀꯩꯗꯧꯃꯤꯟꯅꯍꯧꯁꯤꯒꯦ ꯍꯥꯏꯕ ꯑꯩꯈꯣꯏ ꯑꯍꯜ ꯂꯃꯟ ꯃꯌꯥꯝꯁꯨ ꯂꯩꯗꯅ ꯄ꯭ꯔꯃꯥꯅꯤꯀꯣ꯫ ꯀꯩꯗꯧꯃꯤꯟꯅꯍꯧꯁꯤꯒꯦ ꯍꯥꯏꯕ ꯄꯣꯠꯁꯦ ꯑꯩꯈꯣꯏ ꯃꯥꯡꯗ ꯄꯣꯏꯟꯠ ꯑꯃ ꯊꯝꯃꯀꯥꯟꯗ ꯑꯩꯈꯣꯏ ꯍꯧꯖꯤꯛꯇꯤ ꯋꯥ ꯉꯥꯡꯅꯕ ꯃꯇꯝ ꯑꯣꯏꯔꯦꯕꯀꯣ꯫ ꯁꯤꯒꯤ ꯄꯣꯠꯁꯛꯁꯤ ꯁꯦꯟꯇꯔ ꯌꯧꯅ ꯍꯦꯛ ꯃꯨꯛꯅꯕ ꯉꯝꯍꯧꯗ꯭ꯔꯕꯀꯣ, ꯍꯌꯦꯡ ꯑꯔꯣꯏꯕꯗꯅꯦ ꯑꯩꯈꯣꯏꯁꯤ ꯉꯁꯥꯏꯒꯤ ꯀꯩ ꯍꯥꯏꯅꯤ, ꯑꯗꯨꯝ ꯊꯦꯝꯃꯒ ꯀꯣ, ꯅꯣꯏ ꯃꯇꯝꯗ ꯅꯣꯏ ꯍꯥꯏ ꯌꯥꯗꯕ꯭ꯔꯣ ꯀꯥꯏ ꯐꯤꯕꯝꯗ ꯑꯩꯈꯣꯏꯗ ꯂꯥꯛꯇꯣꯏꯅꯦꯕꯀꯣ꯫ ꯑꯗꯨꯅ ꯍꯧꯖꯤꯛ ꯄꯥꯛꯊꯅꯕ ꯃꯇꯝ ꯅꯠꯇ꯭ꯔꯦ, ꯁꯛ ꯃꯥꯏ ꯌꯦꯡꯅꯕ ꯃꯇꯝ ꯅꯠꯇ꯭ꯔꯦ꯫ ꯑꯩꯈꯣꯏ ꯍꯧꯖꯤꯛ ꯇꯁꯦꯡꯅꯀꯣ, ꯑꯩꯈꯣꯏ ꯀꯨꯀꯤ ꯅꯠꯇꯦ, ꯑꯩꯈꯣꯏ ꯊꯦꯡꯅꯗꯣꯏꯕ ꯂꯥꯟꯁꯤ ꯀꯨꯀꯤ ꯅꯠꯇꯦꯀꯣ꯫ ꯀꯨꯀꯤꯁꯤ ꯀꯅꯥꯒꯨꯝꯕ ꯃꯤꯑꯣꯏ ꯈꯔꯅ, ꯇꯧꯕ ꯉꯝꯕ ꯃꯤꯑꯣꯏ ꯈꯔꯅ ꯈꯨꯠꯂꯥꯏ ꯑꯣꯏꯅ ꯁꯤꯖꯤꯟꯅꯕꯤꯔꯀꯥꯟꯗ ꯑꯩꯈꯣꯏꯒꯤ ꯂꯩꯔꯤꯕ ꯃꯌꯥꯝꯁꯤꯡꯁꯦ ꯊꯨꯒꯥꯏꯅꯕ ꯁꯤꯟꯕ, ꯅꯨꯡꯁꯤꯅꯗꯕ ꯁꯤꯟꯕ ꯄꯣꯠ ꯑꯃ ꯌꯥꯎꯔꯦ ꯍꯥꯏꯕꯁꯤ ꯑꯩꯈꯣꯏ ꯈꯪꯉꯕꯅꯤ꯫ ꯑꯗꯨꯅ ꯑꯗꯨꯒꯨꯝꯕ ꯁꯤꯜꯂꯤꯕ ꯃꯤꯁꯦ ꯀꯅꯥꯅꯣ ꯍꯥꯏꯁꯦ ꯑꯩꯈꯣꯏ ꯊꯤꯗꯣꯛꯑꯀꯥꯟꯗ ꯑꯩꯈꯣꯏ ꯊꯦꯡꯅꯅꯕ ꯁꯦꯝ ꯁꯥꯕ ꯃꯇꯝ ꯑꯣꯏꯔꯦ ꯍꯥꯏꯕꯁꯦ ꯑꯩꯈꯣꯏ ꯊꯝꯖꯒꯦꯕꯀꯣ꯫ Then ꯑꯃꯅ ꯍꯧꯖꯤꯛ ꯂꯩꯔꯤꯕ ꯉꯁꯥꯏꯒꯤ ꯗꯤꯂꯤꯃꯤꯇꯦꯁꯟ ꯃꯇꯥꯡꯁꯤꯗꯤ ꯑꯩꯈꯣꯏ ꯌꯥꯝ ꯁꯥꯡꯅ ꯁ꯭ꯀꯣꯞꯁꯦ ꯂꯩꯅꯔꯨꯗ꯭ꯔꯒꯁꯨ ꯏꯁꯝ ꯁꯝꯅ ꯑꯩꯈꯣꯏꯒꯤ ꯃꯅꯤꯄꯨꯔꯗ ꯆꯍꯤ ꯈꯔꯒꯤ ꯃꯃꯥꯡꯗꯒꯤ, ꯌꯥꯝ ꯉꯜꯂꯤꯉꯩ ꯃꯃꯥꯡꯗꯒꯤ ꯍꯦꯟꯖꯤꯜꯂꯛꯇꯅ ꯂꯩꯔꯤꯕ ꯑꯗꯨꯒꯨꯝꯕ ꯉꯁꯥꯏꯒꯤ ꯏꯂꯤꯒꯦꯜ ꯏꯃꯤꯒ꯭ꯔꯦꯟ ꯃꯌꯥꯝ, ꯑꯗꯒꯤ ꯕꯣꯒꯁ ꯚꯣꯇꯔ ꯃꯌꯥꯝ ꯀꯣ, ꯁꯤꯒꯨꯝꯕ ꯃꯌꯥꯝꯁꯤ ꯍꯥꯟꯅ ꯀꯟꯐꯥꯔꯝ ꯆꯞ ꯆꯥꯅ ꯁ꯭ꯀ꯭ꯔꯤꯅꯤꯡ ꯇꯧꯗ꯭ꯔꯤꯉꯩꯗ ꯑꯩꯈꯣꯏꯅ ꯗꯤꯂꯤꯃꯤꯇꯦꯁꯟ ꯇꯧꯕ ꯍꯥꯏꯁꯦ ꯑꯩꯈꯣꯏ ꯃꯔꯝ ꯆꯥꯗꯦ ꯍꯥꯏꯕꯁꯤꯃꯗꯤ ꯑꯣꯄꯟ ꯑꯗꯨꯝ ꯑꯩꯈꯣꯏ ꯍꯥꯏꯖꯔꯕꯅꯤꯀꯣ꯫ Then ꯑꯃꯅ ꯍꯧꯖꯤꯛ ꯂꯩꯔꯤꯕ ꯏꯁꯨꯁꯤ ꯃꯇꯥꯡꯗ ꯑꯩꯈꯣꯏ ꯈꯤꯇꯪ ꯊꯝꯖꯔꯀꯥꯟꯗ ꯌꯥꯝ ꯅꯨꯡꯉꯥꯏꯕ ꯏꯁꯨ ꯑꯃꯅꯤ꯫ ꯍꯧꯖꯤꯛ ꯃꯅꯤꯄꯨꯔꯁꯦ ꯑꯉꯛꯄꯁꯤꯡꯒꯤ ꯃꯔꯛꯇ ꯑꯩꯈꯣꯏ ꯑꯉꯛꯄ ꯑꯃ ꯍꯥꯏꯌꯣ ꯍꯥꯏꯔꯒꯗꯤ ꯁꯦꯟꯇꯔꯒꯤ ꯂꯤꯂꯥꯁꯦ ꯃꯅꯤꯄꯨꯔ ꯌꯧꯔꯀꯥꯟꯗ ꯑꯉꯛꯄ ꯑꯃ ꯁꯥꯟꯅꯩꯁꯦ ꯏꯆꯟ ꯆꯟꯀꯣ꯫ ꯍꯧꯖꯤꯛ PR ꯊꯝꯃꯤꯅꯤ, PRꯁꯤ ꯅꯨꯡꯉꯥꯏꯔ, ꯍꯧꯖꯤꯛ ꯃꯅꯤꯄꯨꯔ ꯂꯩ PRꯁꯤ ꯅꯨꯡꯉꯥꯏꯔ PRꯅꯤ ꯀꯩꯅꯣ꯫ ꯃꯅꯤꯄꯨꯔꯁꯤ ꯃꯤ ꯃꯥꯡꯕꯗ ꯅꯠꯇꯦ ꯏꯆꯟ ꯆꯟ, ꯍꯧꯖꯤꯛ ꯀꯥꯔ ꯐꯥꯎꯗ ꯑꯩꯈꯣꯏꯒꯤ ꯌꯣꯠꯅ ꯁꯥꯕ ꯀꯥꯔ ꯐꯥꯎꯗ ꯑꯩꯈꯣꯏ ꯄꯨꯂꯞ ꯄꯨꯂꯞ ꯃꯥꯡꯉꯛꯑꯕꯅꯤ ꯀꯩꯅꯣ꯫ ꯑꯦꯂꯦꯟ, ꯃꯅꯤꯄꯨꯔꯁꯤ ꯑꯦꯂꯦꯟ ꯂꯩꯈꯠꯂꯛꯑꯕꯅꯤ ꯀꯩꯅꯣ꯫ ꯑꯦꯂꯦꯟ ꯂꯩꯈꯠꯂꯛꯄꯩꯕꯨ ꯍꯧꯖꯤꯛ ꯃꯅꯤꯄꯨꯔꯁꯤ ꯃꯥꯡꯍꯟꯅꯤꯡꯕ ꯃꯤꯁꯦ ꯄꯨꯂꯞ ꯄꯨꯂꯞ ꯑꯥꯔꯃꯤ ꯀꯦꯝ ꯃꯅꯨꯡꯗꯒꯤ ꯃꯤꯌꯣ ꯒꯥꯔꯤꯌꯣ ꯄꯨꯂꯞ ꯃꯥꯡꯕ꯫ ꯑꯗꯒꯤ ꯁꯨꯝ ꯃꯤ ꯊꯤꯕ ꯈꯪꯗ꯭ꯔꯦ ꯍꯥꯏꯔ ꯒꯥꯔꯤꯌꯣ ꯃꯤ ꯄꯨꯂꯞ ꯃꯥꯡꯕ꯫ ꯊꯤ ꯈꯪꯗ꯭ꯔꯦ ꯑꯗꯨꯝ ꯍꯥꯏꯕꯀꯣ꯫ ꯅꯨꯡꯉꯥꯏꯔꯕꯅꯤ ꯃꯅꯤꯄꯨꯔ ꯑꯦꯂꯦꯟ ꯂꯩꯔꯦ꯫ ꯑꯗꯨꯅ ꯂꯩꯔꯤꯕ ꯐꯤꯕꯝꯁꯤꯗ ꯑꯩꯈꯣꯏ ꯍꯥꯏꯖꯅꯤꯡꯉꯤꯗꯤ ꯉꯁꯤꯃꯛꯁꯨ ꯕꯥꯏ ꯏꯚꯤꯅꯤꯡ ꯑꯩꯈꯣꯏ ꯕꯤꯁꯅꯨꯄꯨꯔ ꯗꯤꯁꯇ꯭ꯔꯤꯛꯀꯤ ꯃꯅꯨꯡꯗ ꯅꯔꯥꯟ ꯁꯦꯅꯥ ꯃꯅꯤꯡ, ꯐꯨꯕꯥꯂꯥ ꯃꯅꯤꯡ, ꯁꯤꯡꯁꯣꯔ ꯃꯅꯤꯡꯗ ꯇꯥꯃꯣ ꯁꯟ 14 ꯍꯧꯖꯤꯛ ꯃꯥꯡꯈ꯭ꯔꯦ꯫ ꯍꯧꯖꯤꯛ ꯔꯦꯗ ꯖꯣꯟ ꯑꯦꯔꯤꯌꯥꯗ ꯆꯪꯈꯤꯕ ꯁꯟ 14 ꯃꯥꯡꯈ꯭ꯔꯦ꯫ ꯁꯟ ꯑꯍꯨꯝ ꯃꯔꯤ ꯍꯜꯂꯛꯈ꯭ꯔꯦ꯫ ꯍꯜꯂꯛꯈꯤꯕ ꯁꯟ ꯑꯍꯨꯝ ꯃꯔꯤꯁꯤ ꯅꯣꯡꯃꯩꯅ ꯀꯥꯞꯄꯛꯄ ꯗꯥꯛꯐꯝ ꯃꯌꯥꯝ ꯂꯩꯕꯒꯤ ꯑꯩꯈꯣꯏ ꯄꯥꯎ ꯂꯩꯔꯦ ꯀꯣ꯫ ꯑꯗꯨꯝ ꯑꯗꯨꯒꯤ ꯂꯩꯅꯕ ꯈꯨꯟꯖꯥ ꯃꯌꯥꯝꯗꯨꯅ ꯃꯣꯏꯔꯥꯡ ꯄꯨꯂꯤꯁꯇ ꯔꯤꯄꯣꯔꯠ ꯇꯧꯕꯒꯤ ꯑꯩꯈꯣꯏ ꯄꯥꯎ ꯐꯪꯉꯦ꯫ ꯑꯗꯣ ꯍꯧꯖꯤꯛ ꯃꯥꯡꯕꯁꯦ, ꯍꯧꯖꯤꯛ ꯃꯥꯡꯕꯨ ꯃꯥꯡꯉꯗꯤ, ꯏꯆꯟ ꯆꯥꯟ, ꯃꯥꯡꯕꯨ ꯃꯥꯡꯉꯗꯤ ꯃꯔꯅꯥꯏ ꯇꯥꯔꯦ ꯍꯧꯖꯤꯛꯀꯣ꯫ ꯀꯅꯥꯗ ꯑꯩꯈꯣꯏ ꯊꯥꯖꯗꯣꯏꯅꯣ ꯒ꯭ꯌꯥꯟ ꯇꯥꯗꯦ꯫ ꯊꯥꯖꯟꯈ꯭ꯔꯤꯕ ꯁꯤꯐꯥꯏ ꯃꯌꯥꯝ ꯀꯥꯏ ꯂꯩꯕꯅꯣ ꯈꯪꯗꯦ꯫ Then PR ꯊꯝꯃꯤꯁꯤꯒꯤ ꯆꯞ ꯆꯥꯕ ꯑꯗꯨꯒꯤ ꯑꯦꯛꯇꯤꯚꯤꯇꯤ ꯎꯠꯂꯤꯕ ꯈꯪꯗꯦ꯫ ꯍꯧꯖꯤꯛ ꯈꯨꯗꯝ ꯑꯣꯏꯅ ꯉꯁꯥꯏ ꯍꯥꯏꯕꯤꯔꯤꯗꯨꯅꯤ, ꯈꯤꯇꯪ ꯁꯨꯝ ꯁꯝꯖꯤꯟꯖꯔꯀꯥꯟꯗꯀꯣ, ꯗꯦꯠ 5ꯇ ꯀꯣ, CSO ꯃꯩꯇꯩꯒꯤ ꯒ꯭ꯔꯨꯞ, ꯀꯨꯀꯤ ꯒ꯭ꯔꯨꯞ ꯋꯥꯔꯤ ꯁꯥꯟꯅꯅꯤ ꯍꯥꯏꯀꯣ꯫ ꯀꯅꯥ ꯁꯥꯟꯅꯗꯣꯏꯕ? ꯀꯩꯗꯧ ꯁꯥꯟꯅꯗꯣꯏꯕ? ꯃꯣꯏꯅ ꯉꯁꯥꯏ ꯑꯦꯔꯤꯌꯥꯁꯤꯗ ꯃꯣꯏꯅ ꯄ꯭ꯔꯤ ꯀꯟꯗꯤꯁꯟ ꯑꯍꯨꯝ ꯊꯝꯕꯩ ꯃꯅꯨꯡꯗ ꯈ꯭ꯋꯥꯏ ꯁꯥꯊꯤꯔꯤꯁꯤ ꯁꯤꯖ ꯐꯥꯌꯔꯒ ꯍꯥꯏꯀꯣ꯫ ꯀꯟꯇ꯭ꯔꯤ ꯑꯃ ꯀꯟꯇ꯭ꯔꯤ ꯑꯃ ꯂꯥꯟ ꯁꯣꯛꯅꯕꯒꯤ ꯇꯥꯏꯞꯇ ꯁꯤꯖ ꯐꯥꯌꯔꯒ ꯍꯥꯏ ꯀꯣ꯫ ꯑꯗꯩ ꯒꯚꯔꯟꯃꯦꯟ ꯑꯃꯒ ꯒꯚꯔꯟꯃꯦꯟ ꯑꯃꯒ ꯑꯗꯒꯤ ꯀꯅꯥꯒꯨꯝꯕ ꯇꯤꯝ ꯑꯃꯒ ꯇꯧꯅꯕꯒꯤ ꯇꯥꯏꯞꯇ ꯁꯥꯟꯅꯗꯣꯏꯕ ꯁꯤꯖ ꯐꯥꯌꯔ ꯀꯅꯥ ꯁꯥꯟꯅꯗꯣꯏꯅꯣ? ꯀꯣꯏꯁꯟ ꯑꯃ ꯑꯩꯈꯣꯏ ꯔꯦꯁ ꯇꯧꯖꯒꯦꯕꯀꯣ꯫ ꯑꯗꯣ ꯁꯥꯟꯅꯗꯣꯏꯕ ꯋꯥꯔꯤꯗꯨꯅ ꯀꯩ ꯒ꯭ꯔꯥꯎꯟ ꯁꯥꯟꯅꯗꯣꯏꯕ ꯀꯣꯏꯁꯟꯁꯦ? ꯑꯩꯈꯣꯏ ꯃꯩꯇꯩꯅ ꯃꯣꯏꯗ ꯀꯩꯁꯨ ꯅꯣꯡꯃꯩ ꯀꯥꯞꯈꯤꯕ ꯂꯩꯇꯦ꯫ ꯃꯩꯇꯩꯅ ꯃꯣꯏꯗ ꯀꯩꯁꯨ ꯀꯩ ꯇꯧꯕ ꯂꯩꯇꯦꯀꯣ꯫ ꯅꯣꯡꯃꯩ ꯀꯥꯞꯄ ꯑꯣꯏꯅ ꯍꯧꯕꯅꯤ, ꯑꯩꯈꯣꯏ ꯗꯤꯐꯦꯟ ꯇꯧꯕꯅꯤ ꯀꯩꯅꯣ꯫ ꯑꯗꯣ ꯀꯩ ꯒ꯭ꯔꯥꯎꯟ ꯁꯤꯖ ꯐꯥꯌꯔ ꯇꯧꯗꯣꯏꯕ? ꯁꯤꯒꯤ ꯂꯤꯂꯥ ꯃꯌꯥꯝꯁꯤꯡꯁꯦ, ꯖꯃꯦꯂꯥ ꯃꯌꯥꯝꯁꯤꯡꯁꯦ ꯑꯩꯈꯣꯏ ꯀꯔꯤ ꯍꯥꯏꯅꯤ, ꯁꯦꯟꯇꯔꯒꯤ ꯂꯨꯆꯤꯡꯕꯁꯤꯅ ꯁꯨꯝ ꯌꯥꯔ ꯂꯩꯔꯤꯅꯦꯕ꯫ ꯅꯨꯡꯉꯥꯏꯇ꯭ꯔꯣ ꯂꯤꯂꯥꯁꯦ ꯏꯆꯟ ꯆꯟꯀꯣ? PRꯒꯤ ꯃꯅꯨꯡ ꯐꯥꯎꯁꯤ ꯑꯗꯨꯝ ꯃꯣꯏꯗꯗꯤ PRꯁꯦ ꯑꯩꯈꯣꯏ ꯀꯨꯀꯤ ꯇꯦꯔꯣꯔꯤꯁ ꯉꯥꯛꯇꯤ PR ꯃꯊꯣꯡ ꯃꯊꯣꯡ ꯈꯪꯕ ꯅꯠꯇꯦ꯫ PR ꯍꯥꯏꯁꯦ ꯃꯣꯏ ꯋꯥꯈꯜꯗꯗꯤ ꯌꯥꯝ ꯅꯨꯡꯉꯥꯏꯕ ꯑꯣꯏꯅ ꯎꯔꯦꯀꯣ꯫ ꯑꯗꯨꯅ PR ꯍꯥꯏꯁꯦ ꯑꯃꯔꯣꯝꯗꯗꯤ ꯉꯁꯥꯏꯒꯤ ꯃꯣꯏ ꯋꯥꯈꯜꯗ ꯉꯁꯥꯏꯒꯤ ꯑꯗꯨꯝ ꯑꯍꯥꯎ ꯑꯊꯨꯝ ꯆꯥꯕ ꯅꯨꯡꯉꯥꯏꯕ ꯃꯤꯀꯨꯞ ꯑꯣꯏꯅ, ꯑꯗꯨꯒꯤ ꯍꯧꯖꯤꯛ ꯃꯣꯏ ꯄ꯭ꯂꯥꯟ ꯇꯧꯔꯤꯀꯣ꯫ ꯑꯩꯅ ꯇꯧꯅꯤꯡ ꯇꯧꯅꯤꯡ ꯃꯣꯏ ꯂꯥꯟ ꯇꯧꯔꯛꯄ ꯌꯥꯏ, ꯀꯥꯞꯄꯛꯄ ꯌꯥꯏ, ꯇꯧꯔꯛꯄ ꯌꯥꯏ, ꯍꯧꯖꯤꯛ ꯀꯥꯞꯁꯨ ꯀꯥꯞꯄꯤ ꯑꯗꯨꯝ PR ꯃꯅꯨꯡꯗꯀꯣ꯫ PR ꯃꯅꯨꯡꯗ ꯀꯥꯞꯄꯛꯄꯗꯣ ꯑꯩꯈꯣꯏꯒꯤ ꯀꯣꯡꯕ ꯃꯔꯨ ꯍꯟꯕꯗ ꯀꯥꯞꯄꯛꯄꯗꯣ ꯁꯤꯐꯥꯏ ꯈꯔ ꯆꯠꯂꯀꯥꯟꯗ ꯃꯣꯏꯒꯤ ꯂꯤꯗꯔꯁꯤꯞꯇ ꯃꯇꯨꯡ ꯃꯅꯥꯎ ꯀꯥꯞꯄꯛꯑꯗꯤ ꯐꯔꯣꯏꯀꯣ, ꯑꯩꯈꯣꯏ ꯔꯤꯇꯥꯌꯔ ꯇꯧꯅꯤ ꯍꯥꯏꯔꯝꯃꯦ ꯑꯩ ꯇꯥꯃꯣꯀꯣ꯫ ꯅꯨꯡꯉꯥꯏꯇ꯭ꯔꯣ ꯂꯤꯂꯥꯁꯦ? ꯇꯥꯟꯅꯕ ꯐꯥꯕꯗꯤ ꯅꯠꯇꯕ꯫ ꯀꯥꯞꯄꯛꯀꯥꯟꯗ ꯃꯇꯨꯡ ꯃꯅꯥꯎ ꯇꯧꯔꯗꯤ ꯐꯔꯣꯏ ꯍꯥꯏꯔꯝꯃ ꯂꯥꯛꯏ꯫ ꯑꯗꯣ ꯑꯩꯈꯣꯏꯅ ꯎꯖꯕ ꯄꯣꯠꯇꯨꯅꯤꯀꯣ, ꯇꯥꯟꯅꯔꯝꯕꯁꯨ ꯌꯥꯏ, ꯐꯥꯔꯝ ꯀꯣꯏꯊꯤ ꯊꯤꯔꯝꯕꯁꯨ ꯌꯥꯏ꯫ ꯑꯗꯨ ꯑꯣꯏꯔꯒꯁꯨ ꯇꯧꯔꯤꯕ ꯄꯣꯠꯇꯨꯅꯤ ꯑꯩꯈꯣꯏꯅ ꯍꯥꯏꯖꯅꯤꯡꯉꯤꯁꯦ ꯏꯆꯟ ꯆꯟꯀꯣ꯫ ꯑꯗꯣ ꯂꯩꯔꯤꯕ ꯐꯤꯕꯝꯁꯤ ꯑꯩꯈꯣꯏ ꯗꯤꯂꯤꯃꯤꯇꯦꯁꯟꯁꯨ ꯇꯧꯔꯤ ꯐꯤꯕꯝꯁꯤ ꯃꯇꯥꯡꯗ ꯑꯩꯈꯣꯏ ꯆꯞ ꯆꯥꯅ ꯑꯩꯈꯣꯏ ꯍꯟꯗꯛꯀꯤ ꯑꯣꯏꯕ ꯏꯁꯨꯁꯦ ꯃꯌꯦꯛ ꯁꯦꯡꯅ ꯂꯣꯏꯁꯤꯟꯅꯗ꯭ꯔꯤ ꯐꯥꯎꯕꯗꯤ ꯇꯁꯦꯡꯅ ꯗꯤꯂꯤꯃꯤꯇꯦꯁꯟ ꯇꯧꯕ ꯃꯇꯥꯡ ꯆꯥꯗꯦ꯫ ꯑꯗꯨꯅ ꯉꯁꯥꯏꯒꯤ ꯍꯤꯔꯝ ꯈꯨꯗꯤꯡꯃꯛꯇ ꯑꯩꯈꯣꯏ ꯀꯨꯞꯊꯅ ꯌꯦꯡꯉꯒ ꯁꯦꯝ ꯁꯥꯔꯒ ꯑꯩꯈꯣꯏ ꯂꯩꯃꯤꯟꯅꯕ ꯆꯪꯉꯦ ꯍꯥꯏꯕ ꯋꯥꯐꯝꯁꯦ ꯑꯩ ꯑꯄꯥꯝꯕ ꯊꯝꯖꯒꯦ꯫ ꯌꯥꯝ ꯐꯖꯅ ꯊꯝꯕꯤꯈ꯭ꯔꯦ ꯑꯣꯖꯥꯅ꯫ ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁꯁꯦ ꯑꯩꯈꯣꯏꯒꯤ ꯃꯇꯥꯡ ꯆꯥꯗꯦ ꯍꯥꯏꯕꯗꯨ ꯋꯥꯐꯝꯗꯨꯗꯤ ꯑꯗꯨꯃꯛ ꯍꯥꯏꯔꯒꯁꯨ ꯂꯥꯛꯏꯕꯅꯤ꯫ ꯑꯗꯨꯕꯨ ꯑꯩꯈꯣꯏꯒꯤ ꯍꯥꯟꯅꯒꯤ ꯂꯩꯔꯤꯕ ꯀ꯭ꯔꯥꯏꯁꯤꯁꯁꯦ ꯑꯩꯈꯣꯏꯒꯤ ꯍꯥꯟꯅ ꯅꯣꯔꯃꯦꯜꯁꯤꯁꯦ ꯄꯨꯔꯛꯄ ꯉꯝꯗ꯭ꯔꯤꯀꯥꯟꯗ ꯑꯅꯧꯕ ꯑꯩꯈꯣꯏꯒꯤ ꯄ꯭ꯔꯣꯁꯦꯁ ꯑꯃꯈꯛ ꯇꯧꯅꯕꯒꯤ ꯑꯣꯔꯗꯔ ꯊꯣꯔꯛꯄ ꯍꯥꯏꯕꯁꯤꯅ ꯄ꯭ꯔꯖꯥ ꯃꯤꯌꯥꯝꯗꯁꯨ ꯑꯗꯨꯛꯀꯤ ꯃꯇꯤꯛ ꯅꯨꯡꯅꯥꯡꯕ, ꯈꯣꯏꯔꯥꯡ ꯈꯣꯏꯁꯥꯎꯅꯕꯁꯨ ꯑꯗꯨꯃꯛ ꯂꯩꯔꯤꯕꯅꯤ꯫ ꯑꯩ ꯃꯊꯪꯁꯦ ꯁꯣꯃꯣꯔꯖꯤꯠꯇ ꯂꯥꯛꯆꯒꯦ꯫ ꯑꯦꯖ ꯑ ꯁ꯭ꯇꯨꯗꯦꯟꯠ ꯑꯦꯛꯇꯤꯚꯤꯁ ꯑꯃ ꯑꯣꯏꯅ ꯑꯩꯈꯣꯏꯒꯤ ꯍꯟꯗꯛꯀꯤ ꯊꯣꯛꯏꯕ ꯑꯣꯟꯒꯣꯌꯤꯡ ꯀ꯭ꯔꯥꯏꯁꯤꯁꯇ ꯈ꯭ꯋꯥꯏꯗꯒꯤ ꯆꯥꯎꯅ ꯑꯦꯐꯦꯛ ꯇꯧꯔꯤꯕꯁꯦ ꯃꯍꯩꯔꯣꯏꯁꯤꯡꯗꯅꯦ ꯑꯦꯐꯦꯛ ꯇꯧꯔꯤꯕꯁꯦ꯫ ꯑꯩꯈꯣꯏꯒꯤ ꯍꯧꯖꯤꯛ ꯍꯧꯖꯤꯛ ꯈꯨꯟ ꯉꯥꯛꯄꯁꯤꯡꯗ ꯃꯍꯩꯔꯣꯏ 80%, 90% ꯍꯦꯟꯅ ꯃꯍꯩꯔꯣꯏꯁꯤꯡ ꯌꯥꯎꯔꯤꯕꯅꯤ꯫ ꯃꯈꯣꯏꯒꯤ ꯑꯦꯛꯖꯥꯝ ꯊꯥꯔꯛꯄ ꯃꯇꯝꯗ ꯍꯦꯟꯅ ꯈꯨꯗꯣꯡꯆꯥꯗꯕ ꯀꯌꯥ ꯑꯃ ꯑꯩꯈꯣꯏꯗ ꯁꯣꯁꯤꯌꯦꯜ ꯃꯤꯗꯤꯌꯥꯗ ꯀꯩꯗ ꯂꯣꯏꯅꯃꯛ ꯊꯦꯡꯅꯔꯕ ꯉꯥꯛꯇꯅꯤ꯫ ꯍꯟꯗꯛꯀꯤ ꯂꯩꯔꯤꯕ ꯑꯩꯈꯣꯏꯒꯤ ꯍꯧꯖꯤꯛ ꯍꯧꯖꯤꯛ ꯅꯣꯔꯃꯦꯜꯁꯤ ꯍꯟꯖꯤꯜꯂꯛꯄ ꯉꯝꯗꯅ ꯂꯩꯔꯤꯕ ꯑꯩꯈꯣꯏꯒꯤ, ꯃꯁꯤ ꯅꯣꯔꯃꯦꯜꯁꯤ ꯍꯜꯂꯛꯇ꯭ꯔꯤꯉꯩꯗ ꯍꯥꯏꯕ ꯇꯥꯔꯦ, ꯑꯩꯈꯣꯏꯒꯤ ꯑꯅꯧꯕ ꯄ꯭ꯔꯣꯁꯦꯁ ꯑꯃꯈꯛ, ꯗꯤꯂꯤꯃꯤꯇꯦꯁꯟꯒꯤ ꯄ꯭ꯔꯣꯁꯦꯁ ꯑꯃꯈꯛ ꯇꯧꯅꯕꯒꯤꯗꯃꯛꯇ ꯁꯨꯄ꯭ꯔꯤꯝ ꯀꯣꯔꯠꯅ ꯑꯣꯔꯗꯔ ꯊꯣꯔꯛꯄꯁꯤꯅ ꯑꯩꯈꯣꯏꯒꯤ ꯂꯝꯗꯝꯁꯤꯗ ꯀꯌꯥꯃꯨꯛ ꯆꯥꯎꯅ ꯑꯦꯐꯦꯛ ꯇꯧꯒꯅꯤ ꯍꯥꯏꯕꯁꯤꯁꯨ ꯑꯗꯨꯝ ꯃꯌꯥꯝꯅ ꯈꯪꯅꯔꯕ ꯋꯥꯐꯝꯅꯤ꯫ ꯉꯔꯥꯡꯃꯛꯇꯁꯨ ꯑꯩꯈꯣꯏꯒꯤ ꯁ꯭ꯇꯨꯗꯦꯟꯠꯁ ꯌꯨꯅꯤꯌꯟ ꯇꯔꯨꯛꯅ ꯍꯥꯏꯕ ꯇꯥꯔꯦ, ꯑꯩꯈꯣꯏꯒꯤ ꯑꯄꯨꯟꯕ ꯕꯣꯗꯤꯅ ꯄ꯭ꯔꯦꯁ ꯀꯣꯟꯐꯔꯦꯟꯁ ꯑꯃꯈꯛ ꯄꯥꯡꯊꯣꯛꯈꯤꯕꯒꯤ, ꯗꯤꯂꯤꯃꯤꯇꯦꯁꯟꯒꯤ ꯃꯇꯥꯡꯗ ꯄꯥꯡꯊꯣꯛꯈꯤꯕꯁꯨ ꯂꯩꯔꯦ꯫ ꯃꯗꯨꯒ ꯃꯔꯤ ꯂꯩꯅꯅ ꯍꯥꯏꯕ ꯇꯥꯔꯦ, ꯑꯩꯈꯣꯏꯒꯤ ꯍꯧꯖꯤꯛꯀꯤ ꯂꯩꯔꯤꯕ ꯃꯅꯤꯄꯨꯔꯒꯤ ꯀ꯭ꯔꯥꯏꯁꯤꯁꯁꯤꯒ ꯗꯤꯂꯤꯃꯤꯇꯦꯁꯟ ꯄ꯭ꯔꯣꯁꯦꯁ ꯇꯧꯔꯛꯄꯒꯤ ꯃꯇꯥꯡꯁꯤꯗ ꯈꯤꯇꯪ ꯊꯝꯕꯤꯌꯨ꯫ ꯑꯩ ꯑꯍꯥꯟꯕꯗ ꯉꯁꯤꯒꯤ ꯈꯟꯅ ꯅꯩꯅꯕꯁꯤꯗ ꯑꯩꯈꯣꯏ ꯌꯦꯡꯕꯤꯔꯤꯕ ꯃꯤꯆꯥ ꯈꯨꯗꯤꯡꯃꯛ, ꯃꯍꯩꯔꯣꯏ ꯂꯨꯞ ꯇꯔꯨꯛ, ꯑꯦꯝꯁꯨ, ꯑꯦꯝꯑꯦꯁꯑꯦꯐ, ꯗꯦꯁꯥꯝ, ꯀꯦꯑꯦꯁꯑꯦꯁꯨ ꯑꯃꯗꯤ ꯑꯦꯝꯁꯀꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯂꯦꯡꯁꯤꯟꯕꯤꯔꯤꯕ ꯑꯣꯖꯥ ꯑꯅꯤ ꯏꯀꯣꯛ ꯅꯣꯟꯅ ꯈꯨꯔꯨꯝꯖꯔꯤ꯫ ꯍꯧꯖꯤꯛꯀꯤ ꯂꯩꯔꯤꯕ ꯂꯩꯕꯥꯛꯀꯤ ꯁꯤꯆꯨꯋꯦꯁꯟ, ꯑꯩꯈꯣꯏꯒꯤ ꯍꯧꯈꯤꯕ 2023ꯒꯤ 3 ꯃꯦꯗꯒꯤ ꯊꯣꯛꯂꯛꯏꯕ ꯏꯁꯨꯁꯤꯗ ꯑꯩꯈꯣꯏ ꯃꯤꯌꯥꯝꯁꯤ ꯌꯥꯝꯅ ꯆꯔꯥꯡꯅꯕ ꯐꯤꯕꯝ ꯑꯃꯈꯛꯅꯤ꯫ ꯑꯗꯣ ꯃꯁꯤꯅ ꯄꯤꯕ ꯆꯩꯊꯦꯡꯁꯤ ꯑꯁꯨꯛꯀꯤ ꯃꯇꯤꯛ ꯌꯥꯝꯅ ꯑꯋꯥꯕ ꯆꯩꯊꯦꯡ ꯃꯌꯥꯝ ꯑꯃꯅꯤ꯫ ꯃꯁꯤꯃꯛꯅ ꯑꯩꯈꯣꯏꯒꯤ ꯂꯝꯗꯝꯁꯤꯗ ꯂꯩꯔꯤꯕ ꯑꯩꯈꯣꯏ ꯃꯤꯑꯣꯏ ꯈꯨꯗꯤꯡꯃꯛꯇ ꯃꯥꯒꯤ ꯄꯨꯟꯁꯤ ꯃꯍꯤꯡꯗ, ꯑꯗꯨꯒ ꯃꯥꯒꯤ ꯍꯤꯡꯅꯅꯕꯒꯤ ꯑꯣꯏꯔꯝꯕ ꯄꯥꯝꯕꯩ ꯀꯌꯥꯗ ꯃꯁꯤꯒꯤ ꯆꯩꯊꯦꯡꯁꯤ ꯂꯣꯏꯅꯃꯛ ꯄꯤꯕꯁꯤ ꯃꯅꯨꯡꯗ ꯑꯩꯈꯣꯏ ꯂꯩꯕꯥꯛꯁꯤꯒꯤ ꯍ꯭ꯌꯨꯃꯦꯟ ꯔꯤꯁꯣꯔꯁ ꯑꯣꯏꯒꯗꯧꯔꯤꯕ ꯁꯤꯒꯨꯝꯕ ꯃꯔꯨꯑꯣꯏꯅ ꯃꯍꯩꯔꯣꯏ ꯍꯥꯏꯕ ꯁꯤꯒꯤ ꯁꯦꯛꯁꯟꯁꯤꯗꯁꯨ ꯑꯆꯧꯕ ꯃꯁꯤꯒꯤ ꯆꯩꯊꯦꯡꯁꯤ ꯄꯤꯔꯒ ꯂꯩ꯫ ꯃꯁꯤꯒꯤ ꯆꯩꯊꯦꯡꯁꯤ ꯑꯩꯈꯣꯏ ꯑꯆꯧꯕ ꯐꯪꯉꯒ ꯂꯩꯔꯤꯕꯅꯤ꯫ ꯁꯤꯒꯤ ꯃꯔꯛꯁꯤꯗ ꯑꯩꯈꯣꯏ ꯏꯟꯗꯤꯌꯥꯒꯤ ꯃꯤꯠꯌꯦꯡꯗꯒꯤ ꯍꯥꯏꯕ ꯇꯥꯔꯦ, ꯃꯣꯏꯒꯤꯗꯤ ꯅꯣꯔꯃꯦꯜ ꯑꯩꯈꯣꯏꯒꯤ ꯑꯦꯛꯁꯔꯁꯥꯏꯁ ꯑꯃꯅꯤ ꯍꯥꯏꯔꯒꯁꯨ ꯗꯤꯂꯤꯃꯤꯇꯦꯁꯟ ꯇꯧꯅꯕꯒꯤ ꯋꯥꯐꯝ ꯑꯃ ꯑꯩꯈꯣꯏ ꯋꯤꯗꯤꯟ ꯑꯩꯈꯣꯏ 3 ꯃꯟꯁ ꯃꯁꯤꯒꯤ ꯄ꯭ꯔꯤꯄꯦꯔꯦꯁꯟ ꯑꯃ ꯂꯣꯏꯁꯤꯟꯒꯗꯕꯅꯤ ꯍꯥꯏꯕꯒꯤ ꯄꯣꯠ ꯑꯃ ꯏꯟꯁꯤꯜꯂꯛꯄꯁꯤ ꯃꯍꯩꯔꯣꯏ ꯂꯨꯞ ꯇꯔꯨꯛꯀꯤ ꯃꯥꯏꯀꯩꯗꯒꯤꯗꯤ ꯈ꯭ꯋꯥꯏꯗꯒꯤ ꯃꯇꯝ ꯆꯥꯗꯕ ꯑꯃꯁꯨꯡ ꯂꯥꯏꯕꯛ ꯊꯤꯕ ꯑꯗꯨꯒꯨꯝꯕ ꯑꯃꯈꯛꯅꯤ ꯍꯥꯏꯗꯅ ꯑꯩ ꯃꯁꯤ ꯌꯥꯝ ꯑꯋꯥꯡꯕ ꯊꯥꯛꯇ ꯀꯟꯗꯦꯝ ꯇꯧꯅꯤꯡꯉꯤ ꯑꯃꯁꯨꯡ ꯃꯁꯤ ꯌꯥꯅꯤꯡꯗꯕꯒꯤ ꯄꯣꯠꯇꯨ ꯑꯩ ꯑꯀꯟꯕ ꯃꯑꯣꯡꯗ ꯐꯣꯡꯗꯣꯛꯆꯔꯤ꯫ ꯃꯔꯝꯗꯤ ꯑꯩꯈꯣꯏ ꯍꯧꯖꯤꯛ ꯂꯩꯔꯤꯕ ꯐꯤꯕꯝꯁꯤꯗ ꯗꯤꯂꯤꯃꯤꯇꯦꯁꯟ ꯇꯧꯕꯁꯤ ꯀꯌꯥꯝ ꯌꯥꯝꯅ ꯅꯤꯌꯣꯝ ꯆꯨꯝꯅ ꯑꯃꯁꯨꯡ ꯑꯩꯈꯣꯏ ꯐꯤꯌꯔ ꯑꯣꯏꯅ ꯇꯧꯕ ꯌꯥꯒꯗꯒꯦ ꯍꯥꯏꯕꯒꯤ ꯀꯣꯏꯁꯟ ꯑꯃꯗꯨꯁꯨ ꯑꯗꯨꯝ ꯇꯥꯔꯒ ꯂꯩꯌꯦꯅ ꯈꯜꯂꯤ꯫ ꯑꯅꯤꯁꯨꯕꯗ ꯉꯁꯥꯏ ꯑꯩꯈꯣꯏꯒꯤ ꯂꯦꯡꯁꯤꯟꯕꯤꯔꯤꯕ ꯑꯣꯖꯥ ꯑꯅꯤꯅꯁꯨ ꯉꯁꯥꯏꯒꯤ ꯗꯤꯂꯤꯃꯤꯇꯦꯁꯟꯁꯤ ꯀꯔꯤꯒꯨꯝꯕ ꯍꯧꯖꯤꯛ ꯇꯧꯅꯅꯕꯒꯤ ꯋꯥꯐꯝ ꯊꯝꯃꯛꯏꯁꯤ ꯃꯔꯨꯑꯣꯏꯅ 2001ꯒꯤ ꯁꯦꯟꯁꯁꯁꯤꯗ ꯌꯨꯝꯐꯝ ꯑꯣꯏꯔꯒ ꯇꯧꯅꯅꯕꯒꯤ ꯋꯥꯐꯝꯅꯤ ꯍꯧꯖꯤꯛ ꯊꯝꯃꯛꯏꯁꯦ꯫ ꯃꯁꯤꯁꯤꯗ ꯑꯣꯖꯥꯁꯤꯡꯅ ꯊꯝꯕꯤꯈꯤꯕ ꯄꯣꯏꯟꯠꯇꯨꯗ ꯑꯩꯈꯣꯏꯅ ꯃꯍꯩꯔꯣꯏ ꯂꯨꯞ ꯇꯔꯨꯛꯀꯤ ꯃꯥꯏꯀꯩꯗ ꯑꯝꯇꯪ ꯑꯩꯈꯣꯏꯅ ꯍꯥꯏꯅꯤꯡꯕꯁꯤ ꯀꯩꯅꯣ ꯍꯥꯏꯀꯥꯟꯗ, 2001ꯒꯤ ꯁꯦꯟꯁꯁꯁꯤ ꯂꯣꯏꯔꯕ ꯃꯇꯨꯡꯗ 2002ꯗ ꯑꯩꯈꯣꯏ ꯗꯤꯂꯤꯃꯤꯇꯦꯁꯟ ꯇꯧꯒꯗꯕꯅꯤ ꯍꯥꯏꯕꯒꯤ ꯋꯥꯐꯝꯁꯤ ꯊꯣꯛꯂꯛꯄ ꯃꯇꯝꯗ, 2003ꯗ ꯑꯩꯈꯣꯏꯒꯤ ꯌꯥꯝꯅ ꯃꯇꯝꯗꯨꯒꯤ ꯒꯚꯔꯟꯃꯦꯟꯠꯅ ꯍꯥꯏꯕ ꯇꯥꯔꯦ, ꯑꯆꯧꯕ ꯋꯥꯐꯝ ꯑꯩꯈꯣꯏ ꯗꯤꯁꯤꯖꯟ ꯑꯃꯈꯛ ꯂꯧꯕꯤꯔꯝꯃꯦ꯫ ꯃꯁꯤ ꯑꯩꯈꯣꯏꯅ ꯊꯦꯡꯅꯖꯕ ꯃꯇꯝꯗ 2003ꯒꯤ ꯖꯨꯂꯥꯏꯒꯤ ꯇꯥꯡ 9ꯗ ꯑꯩꯈꯣꯏ Deputy Secretary Home, Government of Manipurꯅ ꯑꯩꯈꯣꯏꯒꯤ ꯑꯣꯔꯗꯔ ꯑꯃꯈꯛ ꯊꯣꯛꯏ꯫ ꯃꯁꯤꯒꯤ ꯑꯣꯔꯗꯔꯁꯤꯗ ꯍꯥꯏꯔꯤꯁꯤ ꯑꯩꯈꯣꯏ ꯃꯇꯝꯗꯨꯒꯤ ꯂꯩꯉꯥꯛꯇꯨꯅ ꯀꯦꯕꯤꯅꯦꯠ ꯗꯤꯁꯤꯖꯟ ꯑꯃꯈꯛ ꯂꯧꯏ꯫ ꯑꯗꯨꯒ ꯀꯦꯕꯤꯅꯦꯠ ꯗꯤꯁꯤꯖꯟꯗꯨꯗ ꯃꯥꯅ ꯀꯃꯤꯇꯤ ꯑꯣꯐ ꯑꯣꯐꯤꯁꯔꯁꯅ ꯑꯩꯈꯣꯏ ꯃꯤꯑꯣꯏ ꯃꯉꯥꯅ ꯁꯥꯕ ꯑꯗꯨꯒꯨꯝꯕ ꯑꯣꯐꯤꯁꯔꯁꯤꯡꯒꯤ ꯑꯣꯏꯕ ꯀꯃꯤꯇꯤ ꯑꯃꯈꯛ ꯁꯦꯝꯃꯤ꯫ ꯀꯃꯤꯇꯤꯁꯤꯗ ꯑꯩꯈꯣꯏ ꯄ꯭ꯔꯤꯟꯁꯤꯄꯥꯜ ꯁꯦꯀ꯭ꯔꯦꯇꯔꯤ, ꯒꯚꯔꯟꯃꯦꯟꯠ ꯑꯣꯐ ꯃꯅꯤꯄꯨꯔꯅ ꯆꯤꯌꯔꯃꯦꯟ ꯑꯣꯏꯕ, ꯑꯗꯨꯒ ꯑꯇꯩ ꯑꯇꯩ ꯑꯩꯈꯣꯏꯒꯤ ꯁ꯭ꯄꯦꯁꯦꯜ ꯁꯦꯀ꯭ꯔꯦꯇꯔꯤ ꯍꯣꯝ, ꯑꯗꯨꯒ ꯑꯇꯩ ꯗꯥꯏꯔꯦꯛꯇꯔ ꯏꯀꯣꯅꯣꯃꯤꯛꯁ ꯑꯦꯟ ꯁ꯭ꯇꯦꯇꯤꯁꯇꯤꯛꯁ, ꯑꯇꯩ ꯑꯇꯩ ꯃꯌꯥꯝ, ꯍꯥꯏꯗꯤ ꯑꯅꯤꯃꯛ ꯍꯥꯏꯇꯥꯔꯦ, ꯁꯤꯅ ꯇꯧꯔꯒ ꯁꯦꯝꯕ ꯑꯩꯈꯣꯏꯒꯤ ꯀꯃꯤꯇꯤ ꯑꯃꯈꯛ, ꯀꯃꯤꯇꯤ ꯑꯣꯐ ꯑꯣꯐꯤꯁꯔ ꯑꯃꯈꯛ ꯑꯩꯈꯣꯏ ꯃꯣꯏꯒꯤ ꯁꯦꯝꯃꯤ꯫ ꯑꯗꯣ ꯃꯁꯤꯒꯤ ꯀꯃꯤꯇꯤꯁꯤꯅ ꯑꯩꯈꯣꯏ ꯌꯥꯝ ꯀꯨꯞꯅ ꯃꯁꯤ ꯊꯤꯖꯤꯜꯂꯕ ꯃꯇꯨꯡꯗ, ꯃꯣꯏꯒꯤ ꯑꯔꯣꯏꯕ ꯃꯁꯤꯒꯤ ꯊꯤꯖꯤꯟꯕꯁꯤꯒꯤ ꯃꯇꯨꯡꯗ ꯃꯣꯏꯅ ꯑꯔꯣꯏꯕ ꯃꯣꯏꯅ ꯇꯔꯨꯛꯁꯨꯕ ꯄꯣꯏꯟꯠꯇ ꯃꯣꯏꯅ ꯔꯤꯀꯃꯦꯟꯗꯦꯁꯟ ꯑꯃꯈꯛ, ꯃꯁꯤ ꯀꯃꯤꯇꯤꯁꯤꯅ ꯔꯤꯀꯃꯦꯟꯗꯦꯁꯟ ꯑꯃꯈꯛ ꯊꯝꯃꯝꯃꯦ꯫ ꯁꯤꯗ ꯍꯥꯏꯔꯤꯁꯤ ꯀꯩꯅꯣ ꯍꯥꯏꯕ ꯃꯇꯝꯗ, ꯃꯁꯤꯒꯤ ꯃꯣꯏꯒꯤ ꯔꯤꯄꯣꯔꯠꯁꯤꯒꯤ ꯄꯦꯔꯥ ꯅꯝꯕꯔ 1.5ꯇ ꯑꯣꯏꯅ ꯀꯃꯤꯇꯤꯁꯤꯅ ꯄꯤꯔꯤ ꯃꯗꯨꯗꯤ ꯁꯕ ꯗꯤꯕꯤꯖꯟ ꯃꯔꯤ, ꯃꯥꯎ ꯃꯔꯥꯝ, ꯄꯥꯎꯃꯇꯥ, ꯎꯔꯨꯟ ꯑꯦꯟ ꯆꯥꯛꯄꯤ ꯀꯥꯔꯣꯡ ꯍꯥꯏꯔꯤꯕ ꯁꯤꯒꯨꯝꯕ ꯁꯕ ꯗꯤꯕꯤꯖꯟ ꯃꯔꯤꯁꯤꯗ 2021ꯒꯤ ꯁꯦꯟꯁꯁꯁꯤꯗ ꯑꯟꯅꯦꯆꯔꯦꯜ ꯑꯣꯏꯕ ꯒ꯭ꯔꯣꯊ ꯑꯗꯨꯒ ꯑꯟꯁꯥꯏꯟꯇꯤꯐꯤꯛ ꯑꯣꯏꯕ ꯂꯩ꯫ ꯑꯗꯨꯅ ꯃꯁꯤꯗ ꯀꯃꯥꯏꯅ ꯇꯧꯔꯒ ꯑꯩꯈꯣꯏ ꯃꯤꯁꯤꯡꯁꯦ ꯑꯩꯈꯣꯏꯒꯤ ꯃꯅꯤꯄꯨꯔꯒꯤ ꯑꯣꯏꯅꯁꯨ ꯑꯇꯩ ꯑꯇꯩ ꯂꯩꯔꯤꯕ ꯃꯌꯥꯝꯁꯤꯒꯤ ꯒ꯭ꯔꯣꯊ ꯔꯦꯠ, ꯑꯗꯨꯒ ꯏꯟꯗꯤꯌꯥꯒꯤ ꯑꯣꯏꯅꯁꯨ ꯃꯁꯤꯒꯤ ꯒ꯭ꯔꯣꯊ ꯔꯦꯠꯁꯤ ꯌꯦꯡꯉꯀꯥꯟꯗ ꯌꯥꯝ ꯑꯟꯅꯦꯆꯔꯦꯜ ꯑꯣꯏꯕ ꯄꯣꯠ ꯑꯃꯈꯛ ꯃꯁꯤ ꯊꯦꯡꯅꯩ꯫ ꯑꯗꯨꯅ ꯃꯁꯤꯒꯨꯝꯕ ꯑꯩꯈꯣꯏꯒꯤ ꯀꯩꯅꯣꯁꯦ, ꯑꯩꯈꯣꯏꯒꯤ ꯃꯁꯤꯒꯤ ꯁꯦꯟꯁꯁꯁꯦ, ꯃꯁꯤ ꯑꯩꯈꯣꯏ ꯑꯃꯨꯛ ꯍꯟꯅ ꯑꯩꯈꯣꯏ ꯁꯦꯟꯁꯁ ꯀꯃꯤꯁꯅꯔ ꯅꯠꯇ꯭ꯔꯒ ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯅ ꯗ ꯑꯩꯈꯣꯏ ꯃꯁꯤ ꯆꯦꯛ ꯇꯧꯍꯟꯕ, ꯚꯦꯔꯤꯐꯤꯀꯦꯁꯟ ꯇꯧꯍꯟꯕꯒꯤ ꯃꯊꯧ ꯇꯥꯕ ꯂꯩ ꯍꯥꯏꯕ ꯋꯥꯐꯝꯁꯤ ꯑꯗꯨꯒꯤ ꯑꯩꯈꯣꯏ ꯀꯃꯤꯇꯤꯗꯨꯗ ꯌꯥꯎꯕ ꯃꯤꯑꯣꯏ ꯃꯉꯥ, ꯀꯩꯅꯣꯁꯤꯅ, ꯃꯤꯑꯣꯏꯁꯤꯡꯁꯤꯅ ꯍꯥꯏꯕ ꯇꯥꯔꯦ, ꯈꯨꯌꯦꯛ ꯄꯤꯔꯒ ꯄꯤꯔꯝꯕꯒꯤ ꯋꯥꯐꯝ ꯑꯃꯈꯛ ꯑꯩꯈꯣꯏ ꯊꯦꯡꯅꯩ ꯃꯁꯤꯒꯤ ꯃꯇꯥꯡꯗ꯫ ꯃꯁꯤꯁꯤꯗ ꯑꯩꯈꯣꯏꯅ ꯂꯥꯛꯆꯅꯤꯡꯉꯤꯗꯤ ꯀꯩꯅꯣ ꯍꯥꯏꯔꯀꯥꯟꯗ, ꯃꯁꯤ ꯑꯩꯈꯣꯏ ꯃꯇꯝꯗꯨꯗꯁꯨ ꯃꯁꯤꯒꯤ ꯌꯥꯅꯤꯡꯗꯕꯁꯤ ꯑꯩꯈꯣꯏ CSOꯒꯤ ꯇꯣꯉꯥꯟ ꯇꯣꯉꯥꯟꯕ ꯁꯦꯛꯁꯟ ꯃꯌꯥꯝꯗꯒꯤ ꯑꯗꯨꯝ ꯂꯩꯕꯤꯔꯝꯒꯅꯤ, ꯂꯩꯈꯤ꯫ ꯂꯣꯏꯅꯅ ꯍꯥꯏꯔꯤꯕ ꯃꯁꯤꯒꯤ ꯀꯦꯕꯤꯅꯦꯠ ꯗꯤꯁꯤꯖꯟ ꯍꯥꯏꯁꯦ ꯍꯣꯜ ꯑꯩꯈꯣꯏꯒꯤ ꯃꯤꯑꯣꯏ ꯈꯔꯈꯛꯀꯤ, ꯀꯥꯡꯂꯨꯞ ꯈꯔꯈꯛꯀꯤ ꯀꯦꯕꯤꯅꯦꯠ ꯅꯠꯇꯦ꯫ ꯃꯇꯝꯗꯨꯗ ꯂꯩꯕ ꯑꯩꯈꯣꯏꯒꯤ ꯑꯄꯨꯟꯕ ꯆꯤꯡ ꯇꯝ ꯃꯌꯥꯝꯁꯤꯒꯤ ꯑꯣꯏꯕ ꯏꯂꯦꯛꯇꯦꯠ ꯃꯤꯌꯥꯝꯒꯤ ꯃꯦꯟꯗꯦꯠꯅ ꯈꯜꯂꯕ ꯏꯂꯦꯛꯇꯦꯠ 60ꯗꯨꯒꯤ ꯑꯩꯈꯣꯏ ꯑꯗꯨꯗꯒꯤ ꯈꯜꯂꯕ ꯑꯃꯨꯛ ꯀꯦꯕꯤꯅꯦꯠꯁꯤꯡꯗꯨꯅ ꯂꯧꯕ ꯍꯥꯏꯁꯦ ꯍꯣꯜ ꯁ꯭ꯇꯦꯠꯁꯤꯗ ꯂꯩꯔꯤꯕ ꯃꯤ ꯃꯌꯥꯝꯗꯨꯒꯤ ꯔꯤꯄ꯭ꯔꯖꯦꯟ ꯇꯧꯔꯒ ꯂꯧꯕ ꯑꯗꯨꯒꯨꯝꯕ ꯗꯤꯁꯤꯖꯟ ꯑꯃꯈꯛꯅꯤ ꯍꯥꯏꯇꯥꯔꯦ꯫ ꯑꯗꯨꯒꯨꯝꯕ ꯗꯤꯁꯤꯖꯟꯗꯨꯅ 2021ꯒꯤ ꯁꯦꯟꯁꯁꯁꯦ ꯃꯁꯤ ꯑꯟꯅꯦꯆꯔꯦꯜ ꯑꯣꯏꯕ ꯑꯗꯨꯒ ꯑꯟꯁꯥꯏꯟꯇꯤꯐꯤꯛ ꯑꯣꯏꯕ ꯗꯥꯇꯥ ꯃꯌꯥꯝ ꯑꯃꯗ ꯌꯨꯝꯐꯝ ꯑꯣꯏꯕ ꯑꯗꯨꯒꯨꯝꯕ ꯌꯥꯎꯔꯤ꯫ ꯑꯗꯨꯅ ꯃꯁꯤ ꯑꯩꯈꯣꯏ ꯔꯤꯆꯦꯛ ꯇꯧꯕꯒꯤ ꯃꯊꯧ ꯇꯥꯕ ꯂꯩ ꯍꯥꯏꯔꯝꯃꯤꯁꯤꯅ ꯎꯠꯄꯗꯤ ꯀꯩꯅꯣ ꯍꯥꯏꯇꯥꯔꯀꯥꯟꯗꯤ ꯑꯩꯈꯣꯏ ꯃꯁꯤꯒꯨꯝꯕ ꯑꯩꯈꯣꯏ ꯁꯦꯟꯁꯁꯁꯦ ꯃꯁꯤ ꯑꯃꯨꯛ ꯍꯟꯅ ꯌꯦꯡꯁꯤꯟꯕꯒꯤ ꯃꯊꯧ ꯇꯥꯕ ꯂꯩ ꯍꯥꯏꯕꯗꯨ ꯊꯝꯕꯤꯔꯝꯕꯅꯦꯅ ꯈꯜꯂꯦ꯫ ꯑꯗꯨꯅ ꯁꯤꯒꯨꯝꯕ ꯑꯩꯈꯣꯏ ꯂꯩꯉꯥꯛꯅ ꯑꯗꯨꯒ ꯁꯤꯒꯨꯝꯕ ꯁꯤꯒꯤ ꯄꯣꯠꯁꯦ ꯑꯩꯈꯣꯏꯅ ꯃꯈꯥ ꯇꯥꯅ ꯌꯦꯡꯕꯗꯁꯨ ꯑꯁꯤꯒꯨꯝꯕ ꯊꯣꯛꯑꯝꯃꯤꯕ ꯁꯤꯒꯨꯝꯕ ꯃꯥꯒꯤ ꯏꯟꯀ꯭ꯋꯥꯏꯔꯤ ꯀꯃꯤꯇꯤꯁꯤꯅ ꯂꯦꯞꯄꯝꯃꯤ ꯄꯣꯠꯁꯤ ꯃꯈꯥ ꯇꯥꯕ ꯂꯩꯕ ꯃꯇꯝꯗ ꯒꯚꯔꯟꯃꯦꯟꯠꯅ ꯃꯁꯤ ꯆꯠꯅꯕ ꯌꯥꯗꯦ ꯅꯠꯇ꯭ꯔꯒ ꯀꯛꯑꯦ ꯍꯥꯏꯕꯒꯤ ꯋꯥꯐꯝ ꯑꯩꯈꯣꯏꯅ ꯊꯣꯛꯈꯤꯕꯁꯨ ꯊꯦꯡꯅꯗꯦ ꯍꯥꯏꯕ ꯇꯥꯔꯦ꯫ ꯑꯗꯨ ꯑꯣꯏꯇꯥꯔꯗꯤ ꯃꯁꯤ ꯍꯤꯡꯉꯤ ꯍꯥꯏꯕꯅꯦꯕ꯫ ꯍꯤꯡꯉꯤ, ꯃꯤꯌꯥꯝꯒꯤ ꯃꯦꯟꯗꯦꯠꯅꯤ, ꯃꯤꯌꯥꯝꯒꯤ ꯗꯤꯁꯤꯖꯟꯅꯤ ꯉꯁꯤꯁꯤꯗ ꯂꯩꯔꯤꯕ ꯄꯣꯠꯁꯦ꯫ ꯑꯗꯨ ꯑꯣꯏꯇꯥꯔꯒꯗꯤ ꯁꯤꯒꯤ 2001ꯒꯤ ꯁꯦꯟꯁꯁꯇ ꯑꯩꯈꯣꯏꯅ ꯌꯨꯝꯐꯝ ꯑꯣꯏꯔꯀꯥꯟꯗ ꯑꯩꯈꯣꯏ ꯗꯤꯂꯤꯃꯤꯇꯦꯁꯟ ꯇꯧꯕ ꯍꯥꯏꯕꯁꯦ ꯃꯅꯤꯄꯨꯔ ꯃꯤꯌꯥꯝꯒꯤ ꯃꯥꯌꯣꯛꯇ ꯇꯧꯕ ꯑꯗꯨꯒꯨꯝꯕ ꯗꯤꯂꯤꯃꯤꯇꯦꯁꯟ ꯑꯃ ꯑꯣꯏꯒꯅꯤ ꯍꯥꯏꯕꯁꯦ ꯑꯩꯈꯣꯏ ꯃꯩꯔꯣꯏ ꯂꯨꯞ ꯇꯔꯨꯛꯀꯤ ꯃꯥꯏꯀꯩꯗꯒꯤ ꯊꯝꯖꯅꯤꯡꯕꯗꯨꯅꯤ꯫ ꯃꯔꯝꯗꯤ ꯑꯩꯈꯣꯏꯅ ꯅꯣꯔꯃꯦꯜ ꯄ꯭ꯔꯣꯁꯦꯁꯁꯤ ꯃꯁꯤꯗ ꯑꯩꯈꯣꯏꯒꯤ ꯍꯦꯛꯇ ꯑꯩꯈꯣꯏꯅ ꯁꯨꯡꯌꯥ ꯌꯥꯔꯣꯏ ꯍꯥꯏꯕꯒꯤ ꯄꯣꯠꯇꯨ ꯃꯗꯨꯗꯤ ꯀꯣꯟꯅ ꯂꯥꯛꯀꯗꯕꯅꯦ꯫ ꯍꯧꯖꯤꯛ ꯍꯧꯖꯤꯛ ꯃꯥꯡꯗ ꯇꯥꯔ ꯂꯩꯔꯤꯗꯤ ꯀꯩꯅꯣ ꯍꯥꯏꯔꯀꯥꯟꯗ, ꯍꯧꯖꯤꯛ ꯊꯣꯛꯏꯕ ꯂꯥꯟꯁꯤꯗꯁꯨ ꯑꯩꯈꯣꯏ ꯑꯃꯨꯛ ꯑꯆꯧꯕ ꯏꯁꯨꯁꯤꯡ ꯀꯔꯤ ꯀꯔꯤꯒꯤ, ꯀꯔꯤꯒꯤꯗꯃꯛꯇ ꯁꯤꯒꯤ ꯂꯥꯟꯁꯤ ꯊꯣꯛꯂꯛꯏꯅꯣ ꯍꯥꯏꯕꯗꯨ, ꯍꯣꯏ, ꯀꯣꯁ ꯃꯌꯥꯝ ꯂꯩꯔꯒꯁꯨ ꯑꯗꯨ ꯃꯌꯥꯝꯗꯣ ꯇꯣꯛꯑꯀꯥꯟꯗ, ꯃꯔꯨꯑꯣꯏꯅ ꯃꯤꯌꯥꯝꯅ ꯍꯥꯏꯅꯕ, ꯇꯣꯉꯥꯟ ꯇꯣꯉꯥꯟꯕ ꯄꯕ꯭ꯂꯤꯛ ꯐꯣꯔꯝ ꯃꯌꯥꯝꯗ, ꯏꯟꯇꯦꯂꯦꯛꯆꯨꯋꯦꯜ ꯃꯌꯥꯝꯅ, ꯑꯗꯨꯒ ꯗꯦꯃꯣꯒ꯭ꯔꯥꯐꯔ ꯃꯌꯥꯝꯅ ꯍꯥꯏꯅꯕꯒꯤ ꯃꯇꯨꯡ ꯏꯟꯅꯗꯤ ꯁꯤꯒꯨꯝꯕ ꯊꯣꯛꯂꯛꯏꯕ ꯂꯥꯟꯁꯤꯒꯤ ꯃꯅꯨꯡꯗ ꯑꯩꯈꯣꯏꯒꯤ ꯏꯂꯤꯒꯦꯜ ꯏꯃꯤꯒ꯭ꯔꯦꯟꯠꯁ ꯃꯌꯥꯝ ꯑꯃ ꯆꯪꯁꯤꯜꯂꯛꯈꯤꯕꯒꯤ ꯑꯗꯨꯒꯤ ꯋꯥꯐꯝ ꯑꯃ, ꯑꯗꯨꯒ ꯃꯣꯏꯁꯨ ꯁꯤꯒꯤ ꯄꯣꯠꯁꯤꯗ ꯏꯟꯚꯣꯜꯚ ꯇꯧꯕꯒꯤ, ꯏꯚꯟ ꯍꯧꯖꯤꯛ ꯀꯥꯡꯂꯨꯞ ꯑꯅꯤꯒꯤ ꯊꯣꯛꯏꯕ ꯂꯥꯟꯁꯤꯗ ꯁꯥꯏꯠ ꯑꯃꯒꯤꯗꯒꯤ ꯏꯂꯤꯒꯦꯜ ꯏꯃꯤꯒ꯭ꯔꯦꯟꯠꯁꯀꯤ ꯄꯣꯠ ꯃꯌꯥꯝ ꯑꯃ ꯑꯩꯈꯣꯏꯒꯤ ꯃ꯭ꯌꯥꯟꯃꯥꯔꯗ ꯀꯩꯗ ꯂꯩꯕ ꯃꯌꯥꯝ ꯑꯃ ꯁꯤꯗ ꯆꯪꯁꯤꯜꯂꯒ ꯂꯥꯟꯁꯤꯗ ꯍꯛꯊꯦꯡꯅꯅ ꯌꯥꯎꯕꯒꯤ ꯄꯣꯠꯁꯤ ꯑꯩꯈꯣꯏ ꯃꯦꯗꯤꯌꯥ ꯀꯌꯥꯅ, ꯑꯗꯨꯒ ꯅꯦꯁꯅꯦꯜꯒꯤ, ꯏꯟꯇꯔꯅꯦꯁꯅꯦꯜꯒꯤ, ꯑꯗꯨꯒꯤ ꯁ꯭ꯇꯦꯠꯁꯤꯒꯤ ꯂꯩꯔꯤꯕ ꯃꯦꯗꯤꯌꯥꯅ ꯄ꯭ꯔꯨꯞ ꯇꯧꯈ꯭ꯔꯕ ꯃꯌꯥꯝ ꯑꯃ ꯊꯣꯛꯈ꯭ꯔꯕ ꯋꯥꯐꯝꯅꯤ ꯍꯥꯏꯇꯥꯔꯦ꯫ ꯑꯗꯨꯅ ꯁꯤꯒꯤ ꯃꯔꯛꯁꯤꯗꯁꯨ ꯑꯩꯈꯣꯏ ꯍꯥꯏꯔꯤꯕ 2001ꯒꯤ ꯁꯦꯟꯁꯁꯁꯤꯗꯒꯤ ꯍꯧꯔꯒ ꯁꯤꯒꯤ ꯃꯃꯥꯡꯗꯒꯤ ꯂꯩꯔꯦ ꯃꯅꯤꯄꯨꯔꯗ ꯑꯩꯈꯣꯏꯒꯤ ꯃꯤꯇꯣꯞ ꯃꯌꯥꯝ ꯆꯪꯁꯤꯜꯂꯛꯄꯒꯤ ꯏꯁꯨꯁꯤ ꯁꯤꯒꯤ ꯃꯃꯥꯡ ꯆꯍꯤ, 2001ꯒꯤ ꯃꯃꯥꯡ ꯆꯍꯤ 20 ꯈꯔ ꯍꯦꯟꯕꯒꯤ, 30 ꯃꯃꯥꯡ ꯍꯦꯟꯕꯗꯒꯤ ꯁꯤꯒꯤ ꯏꯁꯨꯁꯤ ꯂꯩꯔꯕꯅꯤ꯫ ꯑꯗꯨꯅ ꯁꯨꯃꯥꯏꯅ ꯁꯨꯝ ꯂꯥꯛꯄꯁꯤꯅ ꯍꯧꯖꯤꯛ ꯁꯨꯃꯥꯏ ꯑꯩꯈꯣꯏ 2021ꯒꯤ ꯁꯦꯟꯁꯁꯀꯤ ꯉꯁꯥꯏ ꯊꯝꯕꯤꯔꯤ, 2011ꯒꯤ ꯁꯦꯟꯁꯁ ꯊꯝꯕꯤꯔꯤ, ꯁꯤ ꯃꯌꯥꯝꯁꯦ ꯑꯩꯈꯣꯏꯅ ꯌꯥꯝ ꯀꯨꯞꯅ ꯌꯦꯡꯉꯒ ꯃꯗꯨꯗ ꯑꯩꯈꯣꯏ ꯇꯧꯕ ꯅꯠꯇ꯭ꯔꯒꯗꯤ ꯑꯩꯈꯣꯏꯒꯤ ꯁꯦꯟꯁꯁ, ꯑꯩꯈꯣꯏꯒꯤ ꯉꯁꯤ ꯗꯤꯂꯤꯃꯤꯇꯦꯁꯟ ꯇꯧꯕ ꯃꯇꯝꯗ ꯌꯥꯝꯅ ꯑꯆꯧꯕ ꯑꯩꯈꯣꯏ ꯂꯩꯕꯥꯛꯁꯤꯗ ꯍꯧꯖꯤꯛ ꯊꯣꯛꯏꯕ ꯑꯁꯤꯒꯨꯝꯕ ꯑꯩꯈꯣꯏꯒꯤ ꯌꯥꯝꯅ ꯇꯪꯗꯨ ꯂꯩꯇꯥꯗꯕ ꯐꯤꯕꯝꯁꯦ, ꯃꯁꯤꯗꯒꯤ ꯍꯦꯟꯕ ꯑꯗꯨꯒꯨꯝꯕ ꯏꯁꯨ ꯀꯌꯥ ꯊꯣꯛꯂꯛꯑꯣꯏ ꯍꯥꯏꯅꯤꯡꯉꯥꯏ ꯂꯩꯇꯦ ꯍꯥꯏꯗꯅ ꯑꯗꯨꯃꯥꯏꯅ ꯈꯜꯂꯤ꯫ ꯑꯗꯨꯅ ꯑꯩꯈꯣꯏ ꯗꯤꯂꯤꯃꯤꯇꯦꯁꯟꯁꯤ ꯁꯤꯆꯨꯋꯦꯁꯟꯁꯤꯅꯁꯨ ꯑꯩꯈꯣꯏ ꯌꯥꯝꯅ ꯃꯇꯥꯡ ꯆꯥꯗꯕ ꯑꯃꯁꯨ ꯑꯣꯏ꯫ ꯂꯣꯏꯅ ꯂꯣꯏꯅꯅ ꯑꯩꯈꯣꯏ ꯑꯗꯨꯒꯨꯝꯕ ꯃꯇꯝꯗꯨꯗ 2003ꯗ ꯑꯗꯨꯒꯨꯝꯕ ꯀꯃꯤꯇꯤꯁꯤꯅ ꯍꯥꯏꯕꯤꯔꯝꯃꯤꯕ, ꯄꯨꯊꯣꯛꯑꯝꯃꯤꯕ ꯄꯣꯠꯁꯤꯡꯁꯤ ꯌꯦꯡꯕ ꯇꯥꯔꯒꯗꯤ ꯑꯁꯤꯒꯨꯝꯕ ꯑꯩꯈꯣꯏ 2001ꯒꯤ ꯁꯦꯟꯁꯁꯇ ꯌꯨꯝꯐꯝ ꯑꯣꯏꯔꯀꯥꯟꯗ ꯑꯩꯈꯣꯏ ꯗꯤꯂꯤꯃꯤꯇꯦꯁꯟ ꯇꯧꯕ ꯍꯥꯏꯕꯁꯦ ꯑꯟꯖꯁꯇꯤꯁ ꯑꯣꯏꯕ, ꯑꯗꯨꯒ ꯑꯩꯈꯣꯏꯒꯤ ꯃꯤꯌꯥꯝꯒꯤ ꯃꯔꯛꯇ ꯈꯠꯅꯅꯕ ꯆꯩꯅꯅꯕꯒꯤ ꯑꯅꯧꯕ ꯃꯔꯨ ꯍꯨꯟꯕ ꯑꯃ ꯑꯣꯏꯅ ꯊꯣꯛꯀꯅꯤ ꯍꯥꯏꯕꯗꯨ ꯑꯩ ꯊꯝꯖꯅꯤꯡꯉꯤ꯫ ꯃꯁꯤꯒꯨꯝꯕ ꯑꯁꯤ ꯊꯣꯛꯇꯅꯅꯕꯒꯤ ꯃꯔꯤ ꯂꯩꯅꯕ ꯊꯕꯛꯇꯤ ꯃꯅꯤꯄꯨꯔ ꯏꯟꯗꯤꯌꯥ ꯒꯚꯔꯟꯃꯦꯟꯠ ꯑꯃꯁꯨꯡ ꯃꯔꯤ ꯂꯩꯅꯕꯁꯤꯡꯅ ꯂꯧꯈꯠꯄꯤꯕ ꯆꯨꯝꯒꯅꯤ ꯍꯥꯏꯗꯅ ꯑꯩ ꯑꯗꯨꯃꯥꯏꯅ ꯐꯥꯔꯁ ꯔꯥꯎꯟꯁꯤꯗ ꯊꯝꯖꯒꯦ꯫ ꯑꯣꯀꯦ, ꯌꯥꯝ ꯐꯖꯅꯁꯨ ꯊꯝꯕꯤꯈ꯭ꯔꯦ꯫ ꯑꯩꯈꯣꯏꯒꯤ ꯗꯤꯁꯀꯁꯟ ꯇꯧꯔꯛꯄꯁꯤꯡꯗꯁꯨ ꯍꯥꯏꯕ ꯇꯥꯔꯦ, ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁꯁꯤ ꯑꯩꯈꯣꯏꯒꯤ ꯀꯝꯄ꯭ꯂꯤꯠ ꯑꯣꯏꯅ ꯊꯤꯡꯕ ꯌꯥꯅꯤꯡꯗꯕꯒꯤ ꯋꯥꯐꯝ ꯅꯠꯇꯦ꯫ ꯇꯧꯕꯇꯕꯨ ꯑꯩꯈꯣꯏꯒꯤ ꯅꯤꯌꯣꯝ ꯆꯨꯝꯅ ꯍꯥꯏꯕ ꯇꯥꯔꯦ, ꯌꯥꯝꯅ ꯐꯤꯌꯔ ꯑꯣꯏꯕ ꯃꯑꯣꯡꯗ ꯗꯤꯂꯤꯃꯤꯇꯦꯁꯟ ꯇꯧꯕꯤꯌꯨ ꯍꯥꯏꯕ ꯋꯥꯐꯝꯗꯨꯈꯛꯅꯤ꯫ ꯑꯩꯈꯣꯏꯒꯤ 2001ꯒꯤ ꯁꯦꯟꯁꯁꯁꯦ ꯑꯩꯈꯣꯏꯒꯤ ꯑꯦꯕ꯭ꯔꯤ ꯁꯦꯛꯁꯟ, ꯑꯩꯈꯣꯏꯒꯤ ꯄꯣꯂꯤꯇꯤꯀꯦꯜ ꯄꯥꯔꯇꯤ ꯑꯣꯏꯒꯦꯔꯥ, ꯑꯩꯈꯣꯏꯒꯤ CSO, every section ꯈꯨꯗꯤꯡꯃꯛꯅ 2001ꯒꯤ ꯁꯦꯟꯁꯁ ꯔꯤꯄꯣꯔꯠꯇ ꯌꯨꯝꯐꯝ ꯑꯣꯏꯔꯀꯥꯟꯗ ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁꯁꯦ ꯇꯧꯕꯁꯤ ꯃꯤꯌꯥꯝꯅ ꯄꯥꯝꯗꯕꯒꯤ ꯋꯥꯐꯝꯗꯤ ꯑꯗꯨꯃꯛ ꯑꯩꯈꯣꯏꯒꯤ ꯑꯣꯔꯗꯔꯁꯦ ꯊꯣꯛꯈ꯭ꯔ ꯃꯇꯨꯡꯗꯒꯤ ꯉꯁꯤ ꯐꯥꯎꯕꯗ ꯑꯗꯨꯃꯛꯁꯨ ꯍꯥꯏꯔꯒ ꯂꯥꯛꯏꯕꯅꯤ꯫ ꯑꯩ ꯑꯅꯤꯁꯨꯕ ꯔꯥꯎꯟ, ꯑꯔꯣꯏꯕ ꯔꯥꯎꯟꯁꯦ ꯑꯩ ꯄꯥꯕꯨꯡꯗꯒꯤ ꯍꯧꯖꯒꯦ꯫ ꯄꯥꯕꯨꯡ, ꯑꯩꯈꯣꯏꯒꯤ ꯑꯦꯄ꯭ꯔꯤꯜꯒꯤ ꯗꯦꯠ 5ꯇ ꯑꯩꯈꯣꯏꯒꯤ ꯁꯦꯟꯇꯔ ꯂꯩꯉꯥꯛꯅ ꯍꯥꯏꯕ ꯇꯥꯔꯦ, ꯑꯩꯈꯣꯏ ꯀꯨꯀꯤ ꯒ꯭ꯔꯨꯞꯁꯤꯡ ꯑꯃꯗꯤ ꯀꯨꯀꯤꯒꯤ ꯁꯥꯏꯠꯀ ꯑꯩꯈꯣꯏꯒꯤ ꯃꯩꯇꯩꯒꯤ ꯑꯅꯤꯒꯤ ꯃꯔꯛꯇ ꯑꯩꯈꯣꯏꯒꯤ ꯄꯤꯁꯐꯨꯜ ꯑꯣꯏꯕ ꯗꯥꯏꯂꯣꯒ ꯇꯧꯅꯕꯒꯤ ꯃꯇꯥꯡꯗ ꯑꯩꯈꯣꯏꯒꯤ ꯊꯣꯛꯈꯤꯕꯁꯨ ꯂꯩꯔꯦ꯫ ꯃꯁꯤꯒꯤ ꯃꯥꯡꯑꯣꯏꯅꯅ ꯍꯥꯏꯕ ꯇꯥꯔꯦ, ꯀꯣꯇꯨꯒꯤ ꯁꯥꯏꯠꯇꯒꯤ ꯄ꯭ꯔꯤ ꯀꯟꯗꯤꯁꯟ ꯑꯍꯨꯝꯈꯛ ꯊꯝꯃꯛꯄ ꯃꯁꯤꯗ ꯑꯩꯈꯣꯏꯒꯤ ꯀꯨꯀꯤ, ꯍꯥꯏꯗꯤ ꯑꯗꯔ ꯀꯝꯃ꯭ꯌꯨꯅꯤꯇꯤꯁꯤꯡꯅ ꯃꯦꯖꯣꯔꯤꯇꯤ ꯑꯣꯏꯅ ꯈꯨꯟꯗꯥꯕ ꯃꯐꯝꯁꯤꯡꯗ, ꯍꯥꯏꯗꯤ ꯋꯤꯗꯥꯎꯠ ꯑꯣꯊꯣꯔꯤꯇꯤꯒꯤ ꯑꯌꯥꯕ ꯌꯥꯎꯗꯅ ꯆꯪꯕ ꯌꯥꯗꯕꯒꯤ ꯃꯇꯥꯡꯁꯨ ꯌꯥꯎꯕ, ꯑꯗꯨꯒ ꯁꯤꯁꯐꯤꯌꯔ ꯇꯧꯅꯔꯤꯉꯩ ꯃꯔꯛꯁꯤꯗ ꯌꯥꯝꯅ ꯃꯤꯅꯤꯡꯐꯨꯜ ꯑꯣꯏꯕ ꯗꯥꯏꯂꯣꯒ ꯄ꯭ꯔꯣꯁꯦꯁ ꯑꯃꯈꯛ ꯇꯧꯕꯁꯦ ꯌꯥꯝꯅ ꯇꯉꯥꯏ ꯐꯗꯦ ꯍꯥꯏꯕ ꯋꯥꯐꯝ ꯑꯃꯈꯛꯁꯨ ꯊꯝꯃꯤ꯫ ꯃꯃꯥꯡꯒꯤ 2024ꯒꯤ ꯑꯣꯛꯇꯣꯕꯔꯒꯤ ꯗꯦꯠ 15ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯜꯂꯀꯥꯟꯗ ꯗꯦꯜꯂꯤꯗ ꯑꯩꯈꯣꯏꯒꯤ ꯃꯦꯖꯔ ꯀꯝꯃ꯭ꯌꯨꯅꯤꯇꯤ ꯑꯍꯨꯝ ꯑꯣꯏꯔꯤꯕꯁꯤꯡꯒꯤ ꯍꯥꯏꯕ ꯇꯥꯔꯦ, ꯔꯤꯄ꯭ꯔꯖꯦꯟꯇꯦꯇꯤꯞꯁꯤꯡ ꯃꯤꯐꯝ ꯄꯥꯡꯊꯣꯛꯈꯤꯕ, ꯃꯤꯇꯤꯡ ꯇꯧꯈꯤꯕꯁꯨ ꯂꯩꯔꯦ꯫ ꯃꯗꯨꯗ ꯁꯥꯏꯠꯁꯤꯡꯁꯤꯗ ꯍꯥꯏꯕ ꯇꯥꯔꯦ, ꯚꯥꯏꯑꯣꯂꯦꯟꯁꯀꯤ ꯊꯕꯛꯁꯦ ꯂꯦꯞꯅꯕꯒꯤꯗꯃꯛꯇ ꯑꯄꯤꯜ ꯇꯧꯕ ꯍꯥꯏꯕ ꯋꯥꯐꯝꯁꯨ ꯌꯥꯅꯈꯤꯕꯅꯤ꯫ ꯑꯗꯨꯕꯨ ꯍꯥꯏꯔꯤꯕ ꯔꯤꯖꯣꯂꯨꯁꯟ ꯇꯥꯈꯤꯕꯁꯤ ꯑꯩꯈꯣꯏꯒꯤ ꯊꯕꯛ ꯑꯣꯏꯅꯗꯤ ꯑꯣꯟꯊꯣꯛꯄ ꯑꯗꯨꯝ ꯉꯝꯈꯤꯗꯕꯅꯤ꯫ ꯊꯪꯅꯕ ꯃꯤꯀꯨꯞꯇ ꯑꯗꯨꯃꯛ ꯑꯦꯇꯦꯛ ꯆꯠꯊꯔꯛꯄꯗꯤ ꯂꯩꯈꯤꯕꯅꯤ꯫ ꯍꯟꯗꯛꯀꯤ ꯑꯦꯄ꯭ꯔꯤꯜ 5ꯀꯤ ꯇꯣꯛ, ꯄꯤꯁꯐꯨꯜ ꯇꯣꯛꯅꯤ ꯍꯥꯏꯒꯗꯧꯔꯤꯕ ꯇꯣꯛꯁꯤꯅ ꯑꯃꯨꯛ ꯀꯗꯥꯏ ꯐꯥꯎꯕ, ꯍꯥꯏꯗꯤ ꯏꯔꯥꯡꯁꯤꯗ ꯏꯐꯦꯛꯇꯤꯞ ꯑꯣꯏꯒꯅꯤ ꯍꯥꯏꯕ ꯋꯥꯐꯝꯗꯨꯅꯤ꯫ ꯄꯥꯕꯨꯡ ꯀꯃꯥꯏꯅ ꯊꯝꯕꯤꯅꯤꯡꯉꯤ? ꯄꯣꯂꯤꯇꯤꯀꯦꯜ ꯗꯥꯏꯂꯣꯒ ꯅꯠꯇ꯭ꯔꯒ ꯗꯥꯏꯂꯣꯒ ꯍꯥꯏꯔꯁꯤ, ꯀꯅꯥꯒ ꯇꯧꯒꯗꯧꯔꯤꯅꯣ ꯁ꯭ꯋꯥꯏꯁꯤꯗ? ꯃꯩꯇꯩꯒ ꯀꯨꯀꯤ ꯍꯥꯏꯅ ꯍꯥꯏꯔꯁꯤ, ꯀꯨꯀꯤ ꯚꯔꯁꯦꯁ ꯃꯩꯇꯩ ꯂꯥꯟ ꯊꯦꯡꯅꯈꯤꯕ ꯂꯩꯕ꯭ꯔꯥ? ꯑꯩꯅ ꯈꯪꯍꯧꯗꯕꯅꯔꯥ? ꯃꯦ 3, 2023ꯗ ꯇꯧꯕꯗꯨꯗꯤ ꯑꯃꯤꯠ ꯁꯥꯍꯅ ꯉꯔꯥꯡꯗ ꯍꯥꯏꯔꯦ, ꯉꯁꯤꯗꯁꯨ ꯍꯥꯏꯔꯦ꯫ ꯍꯥꯏ ꯀꯣꯔꯠꯀꯤ, ꯍꯥꯏ ꯀꯣꯔꯠ ꯑꯣꯐ ꯃꯅꯤꯄꯨꯔꯒꯤ ꯑꯣꯔꯗꯔ ꯑꯃꯅ ꯃꯦ 3ꯒꯤ ꯃꯃꯥꯡꯒꯤ 27 ꯃꯥꯔꯆ 23ꯗ ꯍꯥꯏ ꯀꯣꯔꯠꯅ ꯇꯥꯈꯤꯕ ꯁꯦꯗꯨꯜ ꯇ꯭ꯔꯥꯏꯕꯀꯤ ꯃꯔꯤ ꯂꯩꯅꯕ ꯑꯣꯔꯗꯔ ꯑꯃꯒꯤ ꯃꯇꯥꯡꯗꯒꯤ ꯏꯔꯥꯡꯁꯤ ꯍꯧꯔꯛꯄꯅꯤ ꯍꯥꯏꯕꯁꯦ ꯃꯇꯝ ꯑꯗꯨꯗ ꯑꯩꯈꯣꯏꯅ ꯂꯥꯜꯂꯤ, ꯑꯣꯅꯔꯦꯕꯜ ꯍꯣꯝ ꯃꯤꯅꯤꯁꯇꯔꯅ ꯇꯧꯔꯤꯕꯁꯦ ꯏꯚꯟ ꯀꯟꯇꯦꯝ ꯐꯥꯎ ꯆꯥꯅꯤꯡꯉꯥꯏꯅꯤ, ꯀꯣꯔꯠꯅ ꯁꯦꯗꯨꯜ ꯇ꯭ꯔꯥꯏꯕ ꯄꯤꯌꯨ ꯍꯥꯏꯗꯅ ꯑꯣꯔꯗꯔ ꯇꯥꯈꯤꯕ ꯂꯩꯇꯦ꯫ ꯍꯧꯖꯤꯛꯇꯤ ꯃꯁꯥ ꯆꯠꯈ꯭ꯔꯦ꯫ ꯖꯁꯇꯤꯁ ꯃꯨꯔꯂꯤꯙꯔꯅ ꯃꯇꯝꯗꯨꯗ ꯇꯥꯔꯝꯕꯗꯣ ꯃꯩꯇꯩꯗ ꯁꯦꯗꯨꯜ ꯇ꯭ꯔꯥꯏꯕ ꯄꯤꯌꯨ ꯍꯥꯏꯕꯒꯤ ꯑꯣꯔꯗꯔ ꯅꯠꯇꯦꯕ꯫ ꯆꯨꯝꯅꯒꯤ ꯔꯤꯄꯣꯔꯠ ꯑꯅꯤ, ꯏꯀꯣꯅꯣꯃꯤꯒ ꯀꯩꯅꯣꯒꯤ ꯑꯅꯤꯗꯨ ꯊꯥꯔꯛꯎ ꯍꯥꯏꯗꯅ ꯇ꯭ꯔꯥꯏꯕꯦꯜ ꯑꯦꯐꯤꯌꯔꯁ ꯃꯤꯅꯤꯁꯇ꯭ꯔꯤꯅ 2013ꯗꯒꯤ ꯍꯧꯅ ꯍꯥꯏꯔꯛꯄ ꯑꯗꯣ, ꯑꯗꯨ ꯊꯥꯈꯣ, ꯑꯗꯨ ꯔꯤꯀꯣꯃꯦꯟ ꯇꯧꯕ, ꯊꯥꯕꯗꯨ ꯔꯤꯀꯣꯃꯦꯟ ꯑꯣꯏꯅ ꯇꯧꯈꯣ ꯍꯥꯏꯕꯅꯦꯕ꯫ ꯅꯣꯠ ꯗꯦꯠ ꯁꯦꯗꯨꯜ ꯇ꯭ꯔꯥꯏꯕ ꯄꯤꯌꯨ ꯍꯥꯏꯕ ꯅꯠꯇꯦ꯫ ꯁꯦꯗꯨꯜ ꯇ꯭ꯔꯥꯏꯕ ꯄꯤꯌꯣꯅ ꯍꯥꯏ ꯀꯣꯔꯠꯅ, ꯁꯨꯄ꯭ꯔꯤꯝ ꯀꯣꯔꯠꯅ ꯍꯥꯏꯕ ꯉꯝꯕ ꯅꯠꯇꯦꯕ꯫ ꯃꯁꯤꯒꯤ ꯑꯔꯊꯁꯤ ꯂꯥꯟꯅ ꯂꯧꯔꯦꯗꯅ ꯌꯨꯅꯤꯌꯟ ꯍꯣꯝ ꯃꯤꯅꯤꯁꯇꯔꯅ, ꯃꯥꯕꯨꯗꯤ ꯂꯣꯕꯨꯗꯤ ꯈꯪꯖ ꯄꯣꯟꯇꯦ, ꯍꯦꯛꯇ ꯃꯟꯇ꯭ꯔꯤꯅꯦ ꯍꯥꯏꯔꯒ ꯂꯣ ꯍꯦꯛꯇ ꯈꯪꯕ ꯌꯥꯄꯣꯟꯇꯦ꯫ ꯑꯗꯨꯅ ꯑꯁꯤꯗ ꯍꯥꯏ ꯀꯣꯔꯠꯅ ꯇꯥꯔꯛꯄ ꯑꯣꯔꯗꯔꯗꯨꯗꯒꯤ ꯑꯁꯨꯝꯅ ꯁꯥꯎꯗꯅ ꯔꯦꯂꯤ ꯇꯧꯕꯅꯤ, ꯑꯗꯨꯗꯤ ꯏꯔꯥꯡ ꯊꯣꯔꯛꯄꯅꯤ ꯍꯥꯏꯅ ꯄꯩꯅ ꯑꯗꯨꯝ ꯆꯠꯈ꯭ꯔꯦꯕ꯫ ꯑꯩꯈꯣꯏꯅ ꯀꯅꯥꯒꯨꯝꯕ ꯑꯃꯠꯇꯅ ꯑꯃꯤꯠ ꯁꯥꯍꯅ ꯇꯧꯔꯤꯕꯁꯤ ꯀꯣꯔꯠꯅ ꯍꯥꯏꯕ ꯅꯠꯇꯕ ꯑꯃꯗ ꯃꯥꯅ ꯑꯗꯨꯅꯤ ꯍꯥꯏꯅ ꯂꯥꯟꯅ ꯁꯟꯗꯣꯛꯏꯕꯁꯦ, ꯃꯁꯤ ꯀꯟꯇꯦꯝ ꯊꯥꯐꯝ ꯊꯣꯛꯇ꯭ꯔꯥ ꯀ ꯍꯥꯏꯕꯒꯤ ꯐꯥꯎꯕ ꯈꯟꯅꯕꯕꯨꯗꯤ ꯂꯩ, ꯇꯥꯅꯤ ꯇꯥꯔꯣꯏꯅ ꯀꯟꯇꯦꯝꯁꯦ꯫ ꯑꯗꯨ ꯃꯥꯏ ꯃꯊꯛꯇ ꯑꯦꯛꯁꯟ ꯂꯧꯅꯅꯕ ꯀꯅꯥꯒꯨꯝꯕ ꯑꯝꯇꯅ ꯇꯧꯕ ꯉꯝꯗꯦꯕ, ꯇꯧꯔꯨꯗꯦꯕ, ꯇꯧꯐꯝ ꯊꯣꯛꯄꯒꯤ ꯑꯣꯏꯔꯕꯁꯨ, ꯊꯣꯛꯇꯕꯒꯤ ꯑꯣꯏꯔꯕꯁꯨ꯫ ꯑꯗ ꯑꯔꯥꯟꯕ ꯄꯥꯎ ꯑꯃꯗꯤ ꯁꯟꯗꯣꯛꯑꯦꯗꯅ꯫ ꯍꯧꯖꯤꯛꯀꯤ ꯃꯩꯇꯩꯅ ꯁꯦꯗꯨꯜ ꯇ꯭ꯔꯥꯏꯕ ꯇꯥꯜꯂꯦ ꯍꯥꯏꯅ ꯇꯧꯔꯤꯕ ꯀꯥꯡꯕꯨ ꯇ꯭ꯔꯥꯏꯕꯦꯜꯁꯤꯡ, ꯕꯣꯠ ꯀꯨꯀꯤꯁ ꯅꯥꯒꯥ ꯌꯥꯅꯗꯦ, ꯌꯥꯃꯤꯟꯅꯗꯦ ꯍꯥꯏꯗꯅ ꯑꯁꯨꯝꯅ ꯁꯤꯟꯗꯅ ꯃꯦ 3, 23ꯗ ꯃꯣꯏꯒꯤ ꯁꯣꯂꯤꯗꯥꯔꯤꯇꯤ ꯔꯦꯂꯤ ꯑꯃ ꯇꯧꯔꯦ, ꯅꯥꯒꯥꯁꯨ ꯌꯥꯎꯏ꯫ ꯑꯗꯨ ꯄꯨꯡ 12, 12:30 ꯑꯗꯨꯋꯥꯏꯗ ꯂꯣꯏꯈ꯭ꯔꯦ, ꯅꯥꯒꯥ ꯃꯌꯥꯝ ꯍꯟꯖꯤꯟꯈ꯭ꯔꯦ, ꯑꯃ ꯑꯃ ꯇꯧꯈ꯭ꯔꯦ꯫ ꯑꯗꯨꯋꯥꯏꯗ ꯄ꯭ꯔꯣꯇꯦꯁ ꯑꯃ ꯇꯧꯕꯗꯨꯗꯤ ꯀꯩꯁꯨ ꯀꯥꯏꯗꯦꯅꯦ, ꯗꯦꯃꯣꯀ꯭ꯔꯦꯁꯤꯅꯤꯅꯦ꯫ ꯌꯥꯔꯣꯏꯗꯕ ꯗꯤꯃꯥꯟ ꯑꯣꯏꯔꯒ ꯑꯣꯏꯒꯦ ꯑꯣꯏꯌꯣ, ꯌꯥꯒꯗꯕ ꯑꯣꯏꯒꯦ ꯑꯣꯏꯌꯣ, ꯃꯣꯏꯅ ꯇꯥꯜꯂꯤꯕꯁꯦ ꯑꯩꯈꯣꯏꯗꯤ ꯌꯥꯅꯤꯡꯗꯦꯅ ꯍꯥꯏꯖꯕꯅꯦꯕ꯫ ꯌꯥꯏ, ꯑꯗꯨ ꯀꯩꯁꯨ ꯀꯥꯏꯗꯦ꯫ ꯑꯗꯨꯕꯨ ꯍꯥꯏꯔꯤꯕ ꯔꯦꯂꯤꯗꯨꯒꯤ ꯄꯨꯡ 12ꯒꯤ ꯃꯇꯨꯡꯗꯒꯤ ꯅꯠꯇ꯭ꯔꯒ 12ꯒꯤ ꯃꯃꯥꯡꯗꯒꯤ ꯕꯤꯠ ꯑꯣꯐꯤꯁ ꯃꯩ ꯊꯥꯕ ꯍꯧꯔꯤꯕꯅꯤ, ꯐꯣꯔꯦꯁꯀꯤ, ꯐꯣꯔꯦꯁ ꯑꯦꯛꯁꯤ ꯄꯟ ꯌꯥꯗꯕ꯫ ꯑꯗꯨ ꯑꯣꯏꯔꯗꯤ ꯐꯣꯔꯦꯁ ꯕꯤꯠ ꯑꯣꯐꯤꯁ ꯆꯨꯔꯆꯥꯟꯄꯨꯔꯗ ꯃꯩ ꯊꯥꯕ ꯍꯧꯔꯛꯏꯕꯗꯣ ꯃꯗꯨ ꯁꯦꯗꯨꯜ ꯇ꯭ꯔꯥꯏꯕ ꯇꯥꯟꯕꯒ ꯃꯔꯤ ꯂꯩꯅꯕ꯭ꯔꯥ ꯍꯥꯏꯕ? ꯕꯤꯠ ꯑꯣꯐꯤꯁꯇꯨꯅ ꯇꯥꯜꯂꯨꯕꯩ ꯋꯥꯔꯣ? ꯅꯠꯇꯦꯕ꯫ ꯍꯥꯏꯕꯒꯤ ꯑꯔꯊꯗꯤ ꯑꯗꯨꯒꯨꯝꯕ, ꯑꯗꯨ ꯅꯠꯇꯕ ꯆꯨꯝꯅꯒꯤ ꯄꯦꯟꯗꯕꯒꯤ ꯔꯦꯂꯤ ꯑꯃ ꯇꯧꯋꯦ ꯍꯥꯏꯕꯗꯨꯗꯤ ꯇꯧꯔꯝꯃꯒ ꯂꯣꯏꯅ ꯂꯣꯏꯈꯔꯦ꯫ 12 ꯃꯃꯥꯡꯗ ꯂꯣꯏꯈꯔꯦ, 12 ꯃꯇꯨꯡꯗ ꯆꯨꯔꯆꯥꯟꯄꯨꯔꯗ ꯀꯨꯀꯤꯒꯤ ꯇꯣꯉꯥꯟꯕ ꯃꯌꯥꯝ ꯑꯁꯤꯅ ꯃꯣꯏꯒꯤ ꯋꯥꯔꯤ ꯁꯥꯟꯅꯔꯤꯕ, ꯁꯁꯄꯦꯟꯁꯟ ꯑꯣꯐ ꯑꯣꯄꯔꯦꯁꯟ ꯌꯥꯎꯕ ꯁꯨꯒꯤ ꯃꯌꯥꯝ ꯑꯃ ꯀꯨꯝꯊꯔꯛꯑꯒ ꯈꯨꯠꯂꯥꯏ ꯄꯥꯏꯔꯒ ꯔꯦꯂꯤ ꯇꯧꯔꯤꯕ ꯃꯌꯥꯝꯅ ꯎꯅꯈ꯭ꯔꯦꯀꯣ꯫ ꯑꯗꯨꯗꯤ ꯑꯩꯅ ꯃꯩꯇꯩꯅꯦ ꯑꯗꯨꯅ ꯍꯥꯏꯖꯤꯟꯕꯒꯤ ꯋꯥ ꯅꯠꯇꯦ꯫ ꯏꯚꯟ 15 ꯑꯥꯒꯁꯇ ꯐꯥꯎꯕ ꯅꯣꯡꯃꯩ ꯄꯥꯏꯔꯒ ꯔꯦꯂꯤ ꯆꯠꯂꯤ, ꯅꯣꯡꯃꯩꯗꯣ ꯑꯁꯥꯕꯅꯤ ꯁꯥꯗꯕꯅꯤ ꯍꯥꯏꯗꯅ ꯃꯌꯥꯝ ꯑꯃ ꯂꯩꯔꯤꯕꯅꯤ꯫ ꯍꯦꯛ ꯍꯧꯕꯗꯒꯤ ꯍꯧꯅ ꯂꯣꯒꯤ ꯃꯥꯌꯣꯛꯇ, ꯂꯣꯅ ꯌꯥꯗꯕ ꯉꯥꯛꯇ ꯇꯧꯕ, ꯗꯦꯃꯣꯀ꯭ꯔꯦꯁꯤꯒꯤ ꯃꯥꯌꯣꯛꯇ ꯇꯧꯕꯗꯤ ꯀꯨꯀꯤ ꯀꯝꯃꯨꯅꯤꯇꯤꯁꯦ ꯑꯐꯕ ꯀꯥꯡꯕꯨꯁꯨ ꯌꯥꯎꯕ ꯑꯣꯏꯔꯣ, ꯐꯠꯇꯕꯁꯨ ꯑꯣꯏꯔꯣ, ꯃꯣꯏꯁꯤ ꯑꯣꯇꯣꯀ꯭ꯔꯦꯇꯤꯛ ꯑꯣꯏꯌꯦꯕ꯫ ꯍꯥꯏꯕꯗꯤ ꯆꯤꯐꯁꯤꯞ, ꯅꯤꯡꯊꯧꯅ ꯍꯥꯏꯈ꯭ꯔꯒꯗꯤ ꯂꯣꯏꯔꯦ ꯍꯥꯏꯕꯁꯦ꯫ ꯅꯤꯡꯊꯧꯅ ꯈꯨꯜ ꯑꯃ ꯁꯦꯝꯃꯦ, ꯑꯗꯨꯒꯤ ꯃꯆꯥ ꯑꯃ ꯅꯤꯡꯊꯧ ꯑꯃ ꯑꯣꯏꯍꯜꯂꯦ, ꯑꯗꯨꯅ ꯑꯗꯨ ꯑꯣꯏꯍꯜꯂꯦ ꯍꯥꯏꯗꯅ ꯆꯤꯐꯇꯦꯟꯁꯤꯞꯁꯦ, ꯑꯁꯤ ꯇꯧꯕꯅ ꯃꯁꯤ ꯑꯣꯇꯣꯀ꯭ꯔꯦꯇꯤꯛ ꯑꯣꯏꯕ, ꯅꯦꯛꯁ ꯇꯨ ꯗꯤꯛꯇꯦꯇꯔꯁꯤꯞ ꯍꯥꯏꯇꯥꯔꯦ꯫ ꯃꯁꯤ ꯑꯣꯇꯣꯀ꯭ꯔꯦꯠ ꯑꯣꯏꯕ, ꯁꯨꯞꯅꯝ ꯑꯣꯏꯕ, ꯃꯥꯅ ꯂꯤꯗꯔꯗꯨꯅ ꯍꯥꯏꯕꯗꯣ ꯍꯧꯖꯤꯛꯁꯨꯅꯤꯗꯅ꯫ ꯀꯣꯇꯨꯅ ꯍꯥꯏꯈ꯭ꯔꯒ ꯃꯌꯥꯝꯗꯨ ꯌꯥꯅꯤ, ꯀꯥꯡꯄꯣꯛꯄꯤꯔꯣꯝꯗ꯫ ITLFꯅ ꯍꯥꯏꯈ꯭ꯔꯒ ꯆꯨꯔꯆꯥꯟꯄꯨꯔꯗ ꯃꯌꯥꯝ ꯌꯥꯅꯤ꯫ KNFꯅ ꯍꯥꯏꯈ꯭ꯔꯒ ꯑꯗꯨꯒꯤ ꯖꯒꯥ, ꯏꯚꯟ MLA ꯃꯟꯇ꯭ꯔꯤ ꯐꯥꯎꯕ ꯂꯣꯏꯅꯃꯛ ꯀꯨꯔꯨ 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 ꯀꯨꯜꯂꯤꯅꯤꯗꯅꯀꯣ꯫ ꯃꯩꯇꯩ ꯈꯛꯇꯅ ꯊꯥꯅꯕ ꯌꯥꯗꯦ ꯍꯥꯏꯅ ꯈꯟꯖꯕ ꯃꯤ ꯃꯌꯥꯝ ꯑꯃ ꯂꯩꯌꯦꯕꯀꯣ, ꯑꯩꯈꯣꯏꯒꯤꯁꯨ ꯈꯪꯅ ꯆꯥꯟꯅꯕ꯫ ꯑꯗꯨ ꯃꯣꯏ ꯎꯄꯥꯏ ꯂꯩꯇꯦꯕ꯫ ꯍꯥꯏꯕꯗꯤ ꯃꯣꯏꯒꯤ ꯂꯤꯗꯔꯅ ꯀꯂꯦꯛꯇꯤꯞ ꯑꯣꯏꯅ, ꯀꯂꯦꯛꯇꯤꯞ ꯂꯤꯗꯔꯁꯤꯞ ꯍꯥꯏꯅ ꯍꯥꯏꯕꯗꯤ ꯅꯠꯇ꯭ꯔꯦ꯫ ꯂꯤꯗꯔꯅ ꯁꯨꯞꯆꯤꯜꯂꯦ, "ꯁꯤ ꯇꯧꯒꯗꯕꯅꯤ, MLA ꯃꯌꯥꯝ ꯃꯟꯇ꯭ꯔꯤꯒꯤ ꯑꯣꯏꯒꯦ, ꯅꯣꯏ ꯁꯤ ꯍꯥꯏꯒꯗꯕꯅꯤ, ꯅꯣꯏ ꯂꯣꯅ ꯌꯥꯕ ꯌꯥꯗꯕ, ꯅꯣꯏ ꯀꯟꯁꯇꯤꯇ꯭ꯌꯨꯁꯟꯅ ꯌꯥꯕ ꯌꯥꯗꯕ ꯃꯋꯥ ꯂꯧꯗꯦ, ꯁꯤ ꯏꯟꯗ꯭ꯔꯕ ꯑꯣꯏꯗꯤ ꯅꯣꯏ ꯈꯪꯒꯅꯤ" ꯍꯥꯏꯕꯁꯤꯗ ꯄꯨꯂꯞ ꯇꯧꯔꯤꯕꯅꯦꯕ꯫ ꯑꯣꯀꯦ꯫ ꯑꯗꯨꯅ ꯑꯗꯨꯒꯨꯝꯕ ꯇꯧꯗꯅ ꯈꯣꯠꯇꯅ ꯇꯧꯔꯤꯕ ꯄꯣꯠ ꯑꯗꯣ ꯍꯥꯏ ꯀꯣꯔꯠꯀꯤ ꯑꯣꯔꯗꯔꯅꯅꯦꯅ ꯑꯗꯨꯝ ꯉꯁꯤꯁꯨ ꯉꯔꯥꯡ ꯄꯨꯡ 2ꯒꯤ ꯄꯥꯎꯈꯨꯝ ꯃꯥꯅ ꯃꯊꯪ ꯃꯊꯪ ꯄꯤꯕ, MP ꯃꯌꯥꯝ, ꯂꯣ ꯃꯦꯀꯔ ꯃꯌꯥꯝꯅ ꯀꯣꯏꯁꯟ ꯇꯧꯔꯛ ꯈꯣꯠꯂꯛꯄ, ꯁꯞꯄꯣꯔꯠꯄꯨꯗꯤ ꯇꯧꯔꯁꯨ ꯄꯦꯟꯗꯕ ꯀ꯭ꯔꯤꯇꯤꯁꯤꯖꯝ ꯃꯌꯥꯝ ꯑꯃ ꯄꯤꯔꯤꯑꯕ, ꯀꯣꯡꯒ꯭ꯔꯦꯁꯅ, ꯇ꯭ꯔꯤꯅꯥꯃꯨꯜꯅ, ꯑꯣꯔ ꯑꯇꯩ ꯑꯇꯩꯅ꯫ ꯑꯗꯨꯅ ꯑꯗꯨꯒꯨꯝꯕꯒꯤ ꯄꯣꯠ ꯑꯃꯗ ꯂꯥꯟꯅ ꯂꯩꯔꯦ꯫ ꯑꯗꯨ ꯑꯣꯏꯔꯗꯤ ꯃꯩꯇꯩꯅ ꯇꯧꯔꯤꯕꯗꯤ ꯀꯨꯀꯤꯅ ꯀꯩꯅꯣꯗ, ꯆꯨꯔꯆꯥꯟꯄꯨꯔꯗ ꯌꯨꯝ ꯃꯩ ꯊꯥꯔꯦ, ꯀꯗꯥꯏ ꯃꯊꯪ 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 ꯇꯥꯡ 3ꯁꯤꯗ ꯃꯩ ꯍꯧꯅꯔꯦ, ꯃꯊꯪ ꯃꯊꯪ꯫ ꯑꯗꯒꯤ 3ꯒꯤ ꯅꯨꯡꯗꯥꯡꯗꯒꯤꯗꯤ ꯃꯩꯇꯩꯁꯨ ꯃꯤꯅꯤꯗꯅ, ꯃꯅꯤꯡꯇꯝꯕ ꯂꯩꯄꯥꯛ, ꯃꯅꯤꯄꯨꯔ ꯑꯄꯨꯟꯕꯒꯤ ꯃꯅꯤꯡꯇꯝꯕ ꯂꯩꯄꯥꯛ ꯑꯃ ꯑꯣꯏꯔꯛꯏꯕ ꯑꯗꯨꯒꯤ ꯃꯔꯨꯑꯣꯏꯕ ꯃꯦꯖꯣꯔꯤꯇꯤ ꯀꯝꯃꯨꯅꯤꯇꯤ ꯑꯃꯅꯦꯕꯀꯣ꯫ ꯑꯁꯤꯅ ꯑꯗꯨꯃꯥꯏꯅ ꯇꯧꯗꯅ ꯆꯨꯔꯆꯥꯟꯄꯨꯔꯗ ꯂꯩꯔꯤꯕ ꯃꯌꯥꯝꯗꯨ ꯇꯛꯊꯣꯔꯛꯇꯅ ꯂꯣꯏꯅ ꯌꯨꯝ ꯃꯩ ꯊꯥꯗꯅ ꯇꯥꯟꯊꯣꯔꯛꯄ ꯀꯥꯟꯗ ꯑꯩꯈꯣꯏꯁꯨ ꯁꯥꯎꯕ ꯇꯥꯕꯅꯤꯅ ꯁꯥꯎꯗꯅ ꯂꯝꯐꯦꯜꯗ ꯂꯩꯕ ꯀꯨꯀꯤ ꯑꯣꯐꯤꯁꯥꯔꯁꯤꯡꯒꯤ ꯃꯌꯨꯝ ꯃꯀꯩ ꯊꯨꯗꯦꯛ ꯆꯩꯈꯥꯏꯕ, ꯃꯩ ꯊꯥꯕ ꯈꯣꯠꯄ, ꯇꯝꯄꯥꯛꯇ ꯂꯩꯕꯁꯤꯡꯁꯦ ꯑꯗꯨꯝ ꯇꯧꯔꯛꯄꯅꯦꯕ꯫ ꯔꯤꯇꯥꯂꯤꯌꯦꯁꯟ, ꯃꯥꯅ ꯊꯣꯝꯃꯕꯗꯤ ꯑꯩꯈꯣꯏꯅ ꯉꯥꯛꯊꯣꯛꯅꯕ ꯍꯣꯠꯅꯕꯗ ꯑꯩꯈꯣꯏꯒꯤꯁꯨ ꯃꯥꯅ ꯑꯃꯨꯛ ꯐꯨꯔꯛꯄꯗ ꯑꯩꯈꯣꯏ ꯑꯅꯤꯔꯛ ꯐꯨꯖꯤꯟꯒꯅꯤ ꯍꯥꯏꯕꯒꯤ ꯀꯩꯅꯣ ꯑꯃꯗꯤ ꯂꯩꯕꯅꯤꯅ, ꯑꯗꯨꯗ ꯇꯧꯕꯅꯦꯕ꯫ ꯑꯗꯣ ꯑꯩꯈꯣꯏꯗꯤ ꯃꯩꯇꯩꯗꯤ ꯗꯤꯐꯦꯟꯗꯔꯅꯤ, ꯉꯥꯛꯊꯣꯛꯄ ꯃꯤ, ꯃꯣꯏꯅ ꯑꯦꯇꯦꯀꯔꯅꯦꯕꯀꯣ꯫ ꯃꯣꯏꯒꯤ ꯃꯅꯨꯡꯗꯒꯤ ꯂꯥꯜꯍꯧꯕꯅꯤ ꯍꯥꯏꯔꯤꯕ, ꯃꯤꯂꯤꯇꯦꯟꯅꯤ ꯍꯥꯏꯔꯤꯕ, ꯑꯗꯨꯒ ꯇꯦꯔꯣꯔꯤꯁꯀꯤ ꯑꯦꯛꯠ ꯑꯣꯐ ꯇꯦꯔꯣꯔꯤꯖꯝ ꯇꯧꯔꯤꯕ ꯀꯥꯡꯕꯨꯅ ꯇꯧꯔꯤꯕꯁꯦ, ꯃꯣꯏꯅ ꯃꯩꯇꯩꯗ, ꯃꯩꯇꯩ ꯄꯣꯄꯨꯂꯦꯁꯟꯗ ꯂꯥꯟꯗꯥꯔꯒ ꯁꯦꯄꯔꯦꯠ ꯑꯦꯗꯃꯤꯅꯤꯁꯇ꯭ꯔꯦꯁꯟ ꯄꯤꯌꯨ, ꯌꯨꯅꯤꯌꯟ ꯇꯦꯔꯤꯇꯣꯔꯤ ꯄꯤꯌꯨ, ꯑꯦꯁꯦꯝꯕ꯭ꯂꯤ ꯌꯥꯎꯍꯜꯂꯨ ꯍꯥꯏꯅ ꯍꯥꯏꯔꯤꯕꯅꯦꯕ꯫ ꯇꯥꯟꯕꯅ ꯚꯥꯔꯠ ꯁꯔꯀꯥꯔꯗ ꯇꯥꯟꯐꯝ ꯊꯣꯛꯄꯗꯣ ꯍꯥꯠꯄꯅ ꯃꯩꯇꯩ ꯍꯥꯠꯄ꯫ ꯅꯪ ꯃꯩꯇꯩ ꯍꯥꯠꯂꯤꯁꯦ ꯀꯔꯤꯒꯤꯅꯣꯅꯦ? ꯌꯨꯅꯤꯌꯟ ꯇꯦꯔꯤꯇꯣꯔꯤ ꯄꯤꯌꯨ꯫ ꯃꯩꯇꯩ ꯍꯥꯠꯂꯒ ꯌꯨꯅꯤꯌꯟ ꯇꯦꯔꯤꯇꯣꯔꯤ ꯄꯤꯌꯨ ꯍꯥꯏꯕ ꯁꯤꯕꯨ ꯀꯔꯤꯅꯣ ꯁꯦ? ꯄꯨꯝꯑꯣꯟ ꯑꯣꯟꯕ ꯄꯣꯠ ꯑꯃꯅꯦꯕ꯫ ꯑꯗꯨꯅ ꯑꯩꯈꯣꯏꯗꯤ ꯉꯥꯛꯊꯣꯛꯄꯅꯤ, ꯃꯣꯏꯅ ꯑꯦꯇꯦꯛ ꯇꯧꯔꯛꯇ꯭ꯔꯗꯤ ꯃꯩꯇꯩꯁꯨ "ꯑꯦ, ꯅꯣꯏ ꯇꯧꯔꯨꯔꯅꯨ꯫ ꯃꯤꯅ ꯇꯧꯔꯛꯇ꯭ꯔꯕꯅꯤꯅ ꯂꯦꯞꯄꯣ, ꯈꯨꯠꯂꯥꯏ ꯄꯤꯊꯣꯛꯈ꯭ꯔꯣ, ꯒꯚꯔꯅꯔꯅ ꯐꯖꯅ ꯍꯥꯏꯔꯦ, ꯇꯥꯡ 6 ꯐꯥꯎꯕꯗ ꯍꯥꯏꯔꯦ, ꯄꯤꯊꯣꯛꯈ꯭ꯔꯣ", ꯄꯤꯊꯣꯛꯑꯦ꯫ ꯑꯔꯥꯝꯕꯥꯏ, ꯈꯨꯟ ꯉꯥꯛꯄ, ꯑꯇꯩ ꯑꯇꯩ ꯂꯩꯕ ꯃꯌꯥꯝꯁꯦ, ꯏꯚꯟ ꯑꯣꯐꯤꯁꯤꯌꯦꯜ ꯑꯣꯏꯅ ꯇꯧꯗꯅ, ꯑꯩꯈꯣꯏ ꯐꯥꯎ ꯋꯤꯠꯅꯦꯁ ꯑꯣꯏꯅ MRꯗꯀꯣ ꯇꯧꯅ ꯑꯔꯥꯝꯕꯥꯏꯅ ꯅꯣꯡꯃꯩꯒ ꯄꯤꯊꯣꯛꯇꯅ ꯇꯧꯔꯦ꯫ ꯆꯞ ꯃꯥꯟꯅ ꯑꯁꯣꯝꯗꯁꯨ ꯇꯧꯐꯝ ꯊꯣꯛꯇ꯭ꯔꯣ? ꯑꯗꯨꯒ ꯍꯧꯖꯤꯛꯇꯗ ꯄ꯭ꯔꯁꯤꯗꯦꯟ ꯔꯨꯜꯒꯤ ꯁꯤꯗ ꯇꯥꯡ 5 ꯍꯌꯦꯡ ꯍꯪꯆꯤꯠꯁꯤꯗ ꯑꯩꯈꯣꯏ ꯗꯥꯏꯂꯣꯒ ꯇꯧꯅꯤ, ꯃꯩꯇꯩꯒ ꯀꯨꯀꯤꯒ꯫ ꯑꯗꯒꯤꯗ ꯀꯨꯀꯤꯒꯤ ꯀꯥꯡꯕꯨꯅ ꯀꯣꯇꯨꯅ ꯁꯤꯜꯂꯒ ꯀꯨꯀꯤꯖꯣꯒꯤ ꯃꯌꯥꯝꯅ ꯁꯤꯒꯨꯝꯕ ꯑꯩꯈꯣꯏ ꯀꯟꯗꯤꯁꯟ ꯑꯃ ꯊꯝꯒꯅꯤ, ꯄ꯭ꯔꯤ ꯀꯟꯗꯤꯁꯟ ꯑꯣꯏꯔꯗꯤ ꯌꯥꯔꯣꯏ, ꯅꯪꯅ ꯅꯃꯤꯠꯇꯨ ꯎꯏꯁꯜꯂꯒ ꯂꯥꯛꯇ꯭ꯔꯗꯤ ꯌꯥꯔꯣꯏ, ꯅꯠꯇ꯭ꯔꯒ ꯅꯪꯅ ꯅꯈꯨꯠ ꯂꯣꯟꯖꯔꯒ ꯂꯥꯛꯇ꯭ꯔꯗꯤ ꯌꯥꯔꯣꯏ꯫ ꯀꯔꯤ ꯍꯥꯏꯅꯣꯁꯦ? ꯄ꯭ꯔꯃꯥꯟꯅꯤ꯫ ꯀꯔꯤ ꯀꯟꯗꯤꯁꯟ ꯊꯝꯗꯣꯏꯅꯣ? ꯑꯗꯒꯤ ꯁꯤꯖ ꯐꯥꯌꯔ ꯇꯧꯒꯗꯕꯅꯤ꯫ ꯁꯤꯖ ꯐꯥꯌꯔ ꯁꯨꯕ ꯑꯩꯒ ꯁꯥꯟꯒ ꯈꯠꯅꯕꯁꯨ ꯅꯠꯇꯅ ꯑꯩꯈꯣꯏꯅ ꯁꯤꯗꯒꯤ ꯍꯦꯟꯖꯟꯅꯒꯅꯨꯁꯦ, ꯁꯤ ꯀꯃꯥꯏꯅ ꯍꯥꯏꯗꯣꯏꯅꯣ? ꯑꯩꯈꯣꯏꯅꯤ ꯈꯠꯅꯕ꯭ꯔꯥꯕ? ꯃꯥꯅ ꯂꯝ ꯍꯦꯜꯂꯛꯄꯗꯒꯤ ꯑꯩꯗꯤ ꯉꯥꯛꯊꯣꯛꯄꯗꯅꯤ꯫ ꯑꯗꯨꯅ ꯑꯗꯨꯗ ꯁꯤꯖ ꯐꯥꯌꯔ ꯇꯧꯅꯤ, ꯊꯥ 6 ꯑꯃꯗꯤ ꯑꯗꯨ ꯇꯧꯒꯅꯤ, ꯑꯗꯣ ꯑꯩꯈꯣꯏꯒꯤ ꯗꯥꯕꯤꯁꯤ ꯈꯟꯅꯒꯗꯕꯅꯤ ꯀꯥꯏꯅ ꯄꯣꯏꯟ ꯑꯅꯤ ꯑꯍꯨꯝꯗꯣ ꯑꯩꯗꯤ ꯄꯣꯏꯟꯁꯤꯡꯗꯣ ꯈꯪꯕꯨ ꯈꯪꯅꯤꯡꯗꯦ꯫ ꯑꯗꯨꯝ ꯈꯪꯉꯁꯨ ꯀꯔꯤ ꯗꯔꯀꯥꯔ ꯂꯩꯒꯦꯕ? ꯑꯗꯣ ꯋꯥꯔꯤ ꯁꯥꯟꯅꯕꯕꯨ ꯑꯩꯅ ꯌꯥꯝ ꯍꯟꯊꯅ ꯍꯥꯏꯕ ꯅꯠꯇꯦ, ꯀꯦꯔꯥꯃꯤꯒꯤ ꯂꯦꯚꯦꯜꯗ ꯋꯥꯔꯤ ꯁꯥꯟꯅꯕ ꯌꯥꯕ꯭ꯔꯥ ꯃꯤ? ꯑꯟꯗꯔ ꯁꯦꯀ꯭ꯔꯦꯇꯔꯤ ꯂꯦꯚꯦꯜꯗ, ꯖꯣꯏꯟꯠ ꯁꯦꯀ꯭ꯔꯦꯇꯔꯤꯒꯤ ꯂꯦꯚꯦꯜꯗꯀꯣ, ꯒꯚꯔꯟꯃꯦꯟꯠ ꯑꯣꯐ ꯏꯟꯗꯤꯌꯥꯒꯤ ꯑꯣꯐꯤꯁꯤꯌꯦꯜꯁꯤꯡꯗꯨꯕꯨ ꯑꯩꯅ ꯍꯟꯊꯅ ꯌꯦꯡꯕꯒꯤ ꯋꯥ ꯅꯠꯇꯦ꯫ ꯃꯤꯅꯤꯁꯇ꯭ꯔꯤꯒꯤ ꯂꯦꯚꯦꯜꯗ ꯑꯃꯤꯠ ꯁꯥꯍꯃꯛꯅ ꯁꯪꯗ꯭ꯔꯒꯁꯨ ꯌꯨꯅꯤꯌꯟ ꯁ꯭ꯇꯦꯠ ꯃꯤꯅꯤꯁꯇꯔ ꯍꯣꯝ ꯅꯠꯇ꯭ꯔꯒ ꯐꯥꯏꯅꯥꯟꯁ ꯅꯠꯇ꯭ꯔꯒ any so and so Government of Indiaꯒꯤ ꯔꯤꯄ꯭ꯔꯖꯦꯟꯇꯦꯇꯤꯚ ꯑꯃꯒ ꯁꯥꯕ ꯑꯣꯏꯔꯒꯗꯤ ꯌꯥꯏꯗꯅ꯫ ꯑꯗꯨꯁꯨ ꯀꯅꯥ ꯀꯅꯥ ꯁꯥꯅꯤ? ꯉꯁꯥꯏꯁꯨ ꯍꯥꯏꯈ꯭ꯔꯕ꯭ꯔꯥ? ꯃꯣꯏꯒꯤ MLA ꯃꯌꯥꯝ ꯀꯧꯔꯣ, ꯑꯗꯨꯒ ꯅꯟ ꯀꯨꯀꯤ MLA ꯃꯌꯥꯝ ꯀꯧꯔꯣ, ꯑꯗꯨꯒ ꯍꯥꯏꯔꯤꯕ ꯃꯁꯤ ꯄꯨꯟꯅ ꯐꯝꯃꯤꯟꯅꯔꯒ ꯏꯔꯥꯏ ꯂꯥꯏꯗ꯭ꯔꯣ? ꯄ꯭ꯔꯥꯏꯝ ꯃꯤꯅꯤꯁꯇꯔꯒꯨꯝꯕ ꯑꯃꯅ ꯇꯧꯔꯗꯤ ꯑꯗꯨꯝ ꯄꯨꯡ 1ꯗ 2ꯗ ꯄꯨꯂꯞ ꯃꯥꯅ ꯀꯧꯕꯗꯨꯗ ꯑꯗꯨꯝ ꯂꯣꯏꯔꯅꯤ꯫ ꯑꯁꯤ ꯄꯣꯠꯁꯤ ꯁꯨꯡꯇꯧ ꯇꯧꯅꯤꯡꯗꯦꯕ꯫ ꯑꯗꯨꯒ ꯁꯤꯁꯤꯗ ꯑꯩꯈꯣꯏꯗꯤ ꯅꯞꯆꯨꯔꯤꯗ ꯍꯤꯡꯕ ꯈꯨꯟꯅꯥꯏ ꯑꯣꯏꯔꯗꯅ, "ꯑꯁ, ꯋꯥꯔꯤ ꯁꯥꯟꯅꯒꯗꯧꯔꯦꯍꯦ, ꯍꯧꯒꯠꯂꯦꯍꯦ" ꯍꯥꯏꯗꯅ ꯑꯩꯈꯣꯏꯒꯤ ꯅꯨꯄꯥ ꯑꯃ ꯊꯣꯏꯗꯤꯡ ꯃꯔꯨ, ꯀꯔꯤ ꯍꯥꯏꯕ, ꯍꯪꯒꯥꯝ ꯃꯔꯨ ꯃꯌꯥꯝ ꯄꯨꯔ ꯂꯥꯛꯄꯗ ꯍꯥꯃꯦꯡ ꯋꯥꯏꯅꯕꯗꯨꯗ ꯑꯩ ꯌꯦꯡꯒꯦꯅ ꯊꯥꯔꯨꯔꯦ ꯍꯥꯏꯔꯒ ꯌꯦꯡꯕꯗ ꯋꯥꯏꯅꯗꯕꯗꯣ꯫ ꯑꯗꯨꯒꯤ ꯇꯥꯏꯞꯇꯨꯗ ꯑꯩꯈꯣꯏꯅ ꯌꯦꯡꯉꯗꯒꯤ ꯇꯧꯔꯒ ꯂꯩ꯫ ꯌꯥꯝ ꯁꯣꯟꯃꯟꯈ꯭ꯔꯦꯗ꯫ ꯑꯩꯈꯣꯏꯒꯤ ꯈꯨꯟꯅꯥꯏꯁꯦ, ꯑꯩ ꯏꯁꯥ ꯌꯥꯎꯅꯀꯣ, ꯑꯩ ꯏꯁꯥꯅ ꯂꯤꯡꯉꯒ ꯃꯌꯥꯝꯁꯤꯅ ꯁꯣꯟꯃꯜꯂꯦ ꯍꯥꯏꯗꯤ ꯑꯩꯁꯦ ꯑꯉꯥꯎꯕ ꯇꯥꯔꯅꯤ꯫ ꯑꯩ ꯏꯁꯥ ꯌꯥꯎꯅ ꯑꯩꯈꯣꯏꯒꯤ ꯈꯨꯟꯅꯥꯏꯁꯦ, ꯃꯅꯤꯄꯨꯔꯤ ꯍꯥꯏꯔꯤꯕ ꯃꯅꯤꯄꯨꯔꯤ ꯚꯥꯁꯤ, ꯚꯥꯔꯠ ꯚꯥꯁꯤ, ꯃꯅꯤꯄꯨꯔꯤ, ꯃꯔꯨꯑꯣꯏꯅ ꯃꯤꯇꯩ, ꯑꯩꯒꯤ ꯀꯥꯡꯂꯨꯞ ꯈ꯭ꯋꯥꯏꯗꯒꯤ ꯁꯣꯟꯕ ꯑꯣꯏꯅ ꯅꯞꯆꯨꯔꯤ ꯅꯠꯇ꯭ꯔꯗꯤ ꯍꯤꯡꯕ ꯉꯝꯗꯕ, ꯁꯔꯀꯥꯔꯗ ꯅꯞꯄꯒ ꯃꯆꯨꯝ ꯆꯥꯔꯒ ꯃꯣꯏꯅ ꯄꯤꯖꯕ ꯈꯔ ꯄꯤꯖꯕ, ꯑꯃꯥꯡꯕ ꯃꯆꯨꯝ ꯑꯣꯏꯔꯁꯨ ꯄꯤꯖꯔꯒ ꯍꯤꯡꯕ ꯀꯥꯡꯕꯨꯒꯤ ꯃꯑꯣꯡꯗ ꯑꯩꯈꯣꯏꯁꯤ ꯍꯤꯡꯉꯦꯕ꯫ ꯇꯨꯃꯤꯠ ꯀꯥꯡꯒꯨꯝꯅ꯫ ꯑꯁꯤꯅ ꯄꯨꯝꯅꯃꯛ ꯑꯁꯦ ꯊꯣꯛꯄꯅꯦꯕ꯫ ꯑꯗꯨꯅ ꯔꯥꯖꯅꯤꯇꯤ ꯇꯧꯔꯤꯕꯁꯤꯡ ꯉꯥꯡꯕ ꯍꯩꯇꯦ, ꯁꯛꯄ ꯍꯩꯇꯦ, ꯔꯥꯖꯅꯤꯇꯤ ꯈꯪꯗꯦ, ꯑꯗꯒꯤꯗꯤ ꯔꯥꯖꯅꯤꯇꯤ ꯇꯧꯔꯒ ꯀꯔꯝꯍꯥꯏꯅ ꯇꯧꯒꯅꯤ, ꯚꯣꯠ ꯀꯔꯝꯍꯥꯏꯅ ꯂꯦꯞꯀꯅꯤ, ꯂꯣꯁꯤ ꯀꯔꯤ ꯀꯔꯤ, basic knowledge of the constitution ꯈꯪꯗꯦ, ꯇ꯭ꯔꯦꯅꯤꯡ ꯇꯧꯗꯦ꯫ ꯁꯣꯁꯤꯌꯦꯂꯤꯁ ꯀꯟꯇ꯭ꯔꯤ, ꯆꯥꯏꯅꯥꯒꯨꯝꯕ ꯀꯔꯤꯒꯨꯝꯕꯗ ꯔꯥꯖꯅꯤꯇꯤ ꯌꯥꯎꯔꯤꯕ ꯚꯣꯠ ꯂꯦꯞꯀꯗꯧꯔꯤꯕꯁꯤꯡꯁꯦ ꯁꯤꯒꯤ ꯀ꯭ꯋꯥꯂꯤꯐꯤꯀꯦꯁꯟ ꯂꯩꯒꯗꯕꯅꯤ, ꯁꯤꯐꯥꯎꯕ ꯑꯃ ꯁꯣꯁꯤꯌꯦꯂꯤꯖꯝꯒꯤ ꯃꯔꯝꯗ ꯈꯪꯒꯗꯕꯅꯤ, ꯁꯤꯐꯥꯎꯕ ꯀꯝꯃꯨꯅꯤꯖꯝꯒꯤ ꯃꯔꯝ ꯈꯪꯒꯗꯕꯅꯤ, ꯁꯤꯒꯤ ꯀ꯭ꯂꯥꯁ ꯑꯃ ꯂꯩꯒꯗꯕꯅꯤ ꯍꯥꯏꯅ ꯇ꯭ꯔꯦꯟ ꯇꯧꯏ꯫ ꯑꯩꯈꯣꯏꯒꯤꯗꯤ ꯁꯟ ꯁꯦꯜꯂꯝ ꯑꯃꯁꯨ ꯃꯌꯥꯝꯅ ꯌꯥꯗꯅ MLA ꯑꯣꯏꯒꯦꯔꯥ ꯑꯣꯏꯌꯨ, ꯄꯩꯁꯥ ꯈꯔ ꯂꯩꯕ꯭ꯔꯥ ꯂꯩ ꯊꯥꯔꯣ ꯍꯥꯏꯕ ꯁꯣꯝꯗ ꯆꯠꯂꯦꯕ꯫ ꯑꯗꯨ ꯑꯣꯏꯔꯗꯤ ꯉꯥꯡꯕꯁꯨ ꯍꯩꯇ꯭ꯔꯦ, ꯁꯛꯄꯁꯨ ꯍꯩꯇ꯭ꯔꯦ, ꯑꯗꯨꯒ ꯂꯤꯗꯔꯁꯤꯞꯇ ꯍꯥꯏꯕꯁꯨ ꯍꯩꯇ꯭ꯔꯦ꯫ ꯖꯤꯗꯨ ꯍꯥꯏꯌꯨꯅꯦ, ꯌꯥꯏꯅꯦ꯫ ꯕꯦꯕꯥꯔꯅꯤꯅꯦ꯫ ꯄ꯭ꯔꯙꯥꯟ ꯃꯟꯇ꯭ꯔꯤ ꯖꯤ, ꯑꯗꯨꯒ ꯍꯣꯝ ꯃꯤꯅꯤꯁꯇꯔ ꯖꯤ ꯍꯥꯏꯌꯣꯕꯀꯣ, ꯃꯈꯣꯡꯗꯤ ꯄꯥꯏꯔꯨꯒꯅꯨ꯫ ꯑꯗꯨ ꯍꯥꯏꯌꯣ, ꯑꯗꯨꯒ "ꯁꯥꯔ, ꯑꯩꯈꯣꯏꯒꯤ ꯁꯤꯗ ꯅꯪ ꯂꯥꯛꯇ꯭ꯔꯕꯗꯤ ꯑꯩꯈꯣꯏ ꯌꯥꯔꯔꯣꯏ꯫ ꯑꯗꯨ ꯅꯪꯅ ꯑꯗꯨꯃꯥꯏꯅ ꯇꯧꯕꯤꯔꯕꯗꯤ ꯑꯩꯈꯣꯏ ꯅꯪꯒꯤ ꯄꯥꯔꯇꯤ BJPꯗꯒꯤ ꯑꯩꯈꯣꯏ 50ꯁꯦ, 35, 40ꯁꯦ ꯑꯩꯈꯣꯏ ꯍꯌꯦꯡꯗꯒꯤꯗꯤ ꯇꯣꯛꯑꯅꯤ" ꯍꯥꯏꯅ ꯑꯃꯨꯛꯇ ꯇꯧꯅꯦ꯫ ꯃꯁꯤꯕꯨ ꯍꯦꯛꯇ ꯃꯣꯏ MLA ꯈꯔ BJPꯗꯒꯤ, MLA ꯇꯣꯛꯑꯣ ꯍꯥꯏꯕ ꯅꯠꯇꯦ, ꯋꯥꯅ ꯀꯥꯖꯔꯤꯕꯅꯤ, ꯑꯗꯨꯝ ꯑꯣꯏꯕꯤꯌꯨ, BJPꯗꯒꯤ ꯇꯣꯛꯏꯗꯪ ꯍꯥꯏꯌꯣꯕ꯫ ꯑꯗꯨ ꯑꯣꯏꯔꯗꯤ ꯅꯔꯦꯟꯗ꯭ꯔ ꯃꯣꯗꯤ ꯂꯥꯛꯇꯕ ꯉꯝꯒꯗ꯭ꯔꯥ? ꯑꯗꯨ ꯂꯥꯛꯑꯒꯗꯤ ꯄꯨꯝꯅꯃꯛ ꯑꯁꯦ, ꯅꯔꯦꯟꯗ꯭ꯔ ꯃꯣꯗꯤ ꯂꯥꯛꯑꯒ ꯀꯩꯗꯧꯕ? ꯂꯥꯛꯑꯗꯤ ꯂꯣꯏꯔꯦꯅꯦ꯫ ꯑꯍꯟꯗꯨꯅ ꯃꯁꯨ ꯑꯅꯤ ꯈꯟꯅꯕꯗ, "ꯑꯦ, ꯑꯩ ꯂꯥꯛꯑꯅꯤꯀꯣ" ꯍꯥꯏꯅ ꯍꯥꯏꯕꯗ ꯑꯅꯤꯁꯤ ꯊꯣꯛꯄ ꯅꯠꯇ꯭ꯔꯣ? 50ꯔꯛ ꯍꯥꯏꯒꯦꯔꯥ, 1000ꯔꯛ ꯍꯥꯏꯒꯦꯔꯥ, ꯁꯨꯡꯇꯥ ꯇꯥꯗꯕ ꯑꯣꯏꯗꯕ꯫ ꯀꯨꯝꯚꯀꯔꯅꯗꯒꯤꯁꯨ ꯍꯦꯟꯅ ꯀꯨꯝꯃꯕ, ꯄꯨꯔꯥ ꯊꯥꯔꯠ ꯀ꯭ꯂꯥꯁꯇꯤ ꯍꯥꯏꯕ ꯌꯥꯗꯦ꯫ ꯑꯩꯁꯦ ꯀꯟꯅ ꯍꯥꯏꯒꯦ ꯇꯧꯔꯤ꯫ ꯑꯗꯨꯅ ꯃꯤ ꯅꯠꯇꯕꯒꯤ ꯋꯥꯈꯜ ꯆꯦꯟꯕ ꯑꯣꯏꯅ ꯇꯧꯔꯦꯕ ꯁꯦꯟꯇ꯭ꯔꯦꯜ ꯂꯤꯗꯔꯁꯤꯞꯁꯦ꯫ ꯃꯅꯤꯄꯨꯔꯕꯨ ꯌꯥꯝꯅ ꯍꯟꯊꯅ ꯌꯦꯡꯕꯤꯔꯦ꯫ ꯌꯥꯝ ꯅꯨꯡꯉꯥꯏꯇꯦꯗ, ꯌꯥꯝ ꯅꯨꯡꯉꯥꯏꯇꯦ꯫ ꯑꯣꯀꯦ, ꯄꯥꯕꯨꯡꯅ ꯌꯥꯝ ꯐꯖꯅꯁꯨ ꯊꯝꯕꯤꯈ꯭ꯔꯦ꯫ ꯑꯩꯈꯣꯏ ꯄ꯭ꯔꯥꯏꯝ ꯃꯤꯅꯤꯁꯇꯔꯁꯦ ꯃꯅꯤꯄꯨꯔꯗ ꯑꯩꯈꯣꯏꯒꯤ ꯏꯔꯥꯡ ꯍꯧꯔꯛꯄꯗꯒꯤ ꯍꯧꯅꯅꯤ ꯂꯥꯛꯄꯤꯌꯨ, ꯁꯤꯆꯨꯋꯦꯁꯟꯁꯦ ꯀꯟꯇ꯭ꯔꯣꯜ ꯇꯧꯅꯕꯒꯤꯗꯃꯛꯇ ꯑꯃꯨꯛꯇꯪ ꯂꯥꯛꯄꯤꯌꯨ, ꯂꯥꯛꯄꯤꯌꯨꯅ ꯍꯥꯏꯔꯛꯏꯕꯁꯦ ꯉꯁꯤ ꯐꯥꯎꯕ ꯑꯗꯨꯃꯛ ꯂꯥꯛꯇꯅ ꯇꯣꯛꯈ꯭ꯔꯕꯅꯤ꯫ ꯑꯩ ꯑꯣꯖꯥꯒꯤ ꯇꯥꯖꯟꯗ ꯂꯥꯛꯆꯒꯦ꯫ ꯑꯣꯖꯥ, ꯑꯩꯈꯣꯏꯒꯤ ꯃꯅꯤꯄꯨꯔꯗ ꯄ꯭ꯔꯁꯤꯗꯦꯟꯁ ꯔꯨꯜ ꯊꯝꯃꯛꯏꯕꯁꯦ ꯐꯦꯕ꯭ꯔꯨꯋꯥꯔꯤꯒꯤ ꯗꯦꯠ 13ꯗꯒꯤꯅꯤ꯫ ꯑꯩꯈꯣꯏꯒꯤ ꯆꯤꯐ ꯃꯤꯅꯤꯁꯇꯔꯅ, ꯃꯃꯥꯡꯒꯤ ꯆꯤꯐ ꯃꯤꯅꯤꯁꯇꯔ ꯑꯣꯏꯔꯝꯕ ꯑꯦꯟ ꯕꯤꯔꯦꯟꯅ ꯔꯤꯖꯥꯏꯟ ꯇꯧꯈ꯭ꯔꯕ ꯃꯇꯨꯡ ꯅꯨꯃꯤꯠ 5ꯅꯤꯁꯨꯕ ꯅꯨꯃꯤꯠꯇꯅꯤ ꯑꯩꯈꯣꯏꯒꯤ ꯄ꯭ꯔꯁꯤꯗꯦꯟꯁ ꯔꯨꯜ ꯊꯝꯃꯛꯈꯤꯕꯁꯦ꯫ ꯄ꯭ꯔꯖꯥ ꯃꯤꯌꯥꯝꯅ ꯄ꯭ꯔꯁꯤꯗꯦꯟꯁ ꯔꯨꯜ ꯃꯅꯤꯄꯨꯔꯗ ꯊꯝꯃꯛꯑꯕꯅꯤꯅ ꯑꯩꯈꯣꯏꯒꯤ ꯂꯝꯍꯦꯟ ꯇꯨꯍꯦꯟꯕ ꯂꯩꯔꯤꯕꯁꯤꯡꯁꯦ, ꯑꯩꯈꯣꯏꯒꯤ ꯀꯨꯀꯤ ꯂꯝꯍꯦꯟ ꯇꯨꯍꯦꯟꯕꯁꯤꯡ ꯍꯥꯏꯕ ꯇꯥꯔꯦ, ꯑꯩꯈꯣꯏꯒꯤ ꯑꯦꯇꯦꯛ ꯆꯠꯊꯔꯛꯏꯕꯁꯤꯡꯁꯦ ꯈꯔ ꯃꯈꯩꯗꯤ ꯐꯔꯒꯗ꯭ꯔꯥ, ꯈꯔ ꯍꯟꯊꯔꯗ꯭ꯔꯥ ꯃꯈꯣꯏꯒꯤ ꯑꯦꯇꯦꯛꯁꯦ ꯍꯥꯏꯕ ꯋꯥꯈꯜꯂꯣꯟ ꯑꯃꯁꯨ ꯄ꯭ꯔꯖꯥ ꯃꯤꯌꯥꯝꯗꯁꯨ ꯌꯥꯝꯅ ꯄ꯭ꯔꯁꯤꯗꯦꯟꯁ ꯔꯨꯜ ꯊꯝꯃꯦ ꯍꯥꯏꯕꯁꯤꯗ ꯑꯀꯤꯕ ꯑꯃꯁꯨ ꯐꯥꯎꯔꯨꯕꯅꯤ ꯍꯥꯏꯕ ꯇꯥꯔꯦ꯫ ꯑꯗꯨꯕꯨ ꯃꯅꯤꯄꯨꯔꯗ ꯊꯝꯃꯤꯕ ꯄ꯭ꯔꯁꯤꯗꯦꯟꯁ ꯔꯨꯜꯁꯦ ꯂꯩꯅ ꯂꯩꯅ ꯍꯥꯏꯕ ꯇꯥꯔꯦ, ꯑꯩꯈꯣꯏꯒꯤ ꯃꯅꯤꯄꯨꯔꯗꯒꯤ ꯃꯤ ꯃꯥꯡꯕꯒꯤ ꯊꯕꯛꯁꯤꯁꯨ ꯂꯦꯞꯄ ꯂꯩꯇ꯭ꯔꯤ꯫ ꯑꯩꯈꯣꯏꯒꯤ ꯏꯟꯇꯦꯂꯦꯛꯆꯨꯋꯦꯜꯁꯤꯡꯅꯁꯨ ꯑꯩꯈꯣꯏ ꯄꯟꯕꯁꯨ ꯌꯥꯎꯈ꯭ꯔꯦ, ꯃꯅꯤꯄꯨꯔꯁꯦ ꯃꯤ ꯃꯥꯡꯐꯝ ꯑꯣꯏꯔꯦ ꯍꯥꯏꯕ꯫ ꯑꯩꯈꯣꯏꯒꯤ ꯏꯔꯥꯡ ꯍꯧꯔꯛꯄꯗꯩꯅ ꯉꯁꯤ ꯐꯥꯎꯕꯗ 60 ꯑꯕꯞꯅꯤ ꯑꯩꯈꯣꯏ ꯃꯤ ꯃꯥꯡꯉꯤꯕꯁꯦ, ꯃꯁꯤꯗ ꯃꯍꯩꯔꯣꯏꯅ ꯑꯌꯥꯝꯕ ꯑꯣꯏꯗꯣꯏꯅꯤ꯫ ꯉꯁꯤ ꯐꯥꯎꯕꯗ ꯃꯁꯥ ꯐꯪꯕꯗꯤ ꯂꯥꯏꯔꯗ ꯃꯁꯥꯒ ꯆꯠꯃꯤꯟꯅꯈꯤꯕ ꯑꯩꯈꯣꯏꯒꯤ ꯃꯍꯥꯛꯀ ꯂꯣꯏꯅꯈꯤꯕ ꯍꯥꯏꯕ ꯇꯥꯔꯦ, ꯑꯩꯈꯣꯏꯒꯤ ꯒꯥꯔꯤ ꯐꯥꯎꯕꯗ ꯐꯪꯗꯕ ꯑꯗꯨꯃꯛ ꯑꯣꯖꯥꯅꯁꯨ ꯉꯁꯥꯏ ꯃꯃꯥꯡꯗꯁꯨ ꯄꯟꯕꯤꯈ꯭ꯔꯦ꯫ ꯑꯃꯤꯠ ꯁꯥꯍꯅ ꯑꯩꯈꯣꯏꯒꯤ ꯂꯣꯛ ꯁꯚꯥꯗ ꯀ꯭ꯂꯦꯝ ꯇꯧꯈꯤꯕꯁꯦ ꯍꯧꯈꯤꯕ ꯊꯥ 4ꯁꯤꯗꯒꯤ ꯍꯧꯅ ꯑꯩꯈꯣꯏꯒꯤ ꯃꯅꯤꯄꯨꯔꯗ ꯅꯣꯔꯃꯦꯜꯁꯤ ꯍꯟꯖꯤꯜꯂꯛꯑꯦ꯫ ꯑꯗꯨꯅ ꯍꯦꯟꯅ ꯅꯣꯔꯃꯦꯜꯁꯤ ꯄꯨꯔꯛꯅꯕꯒꯤꯗꯃꯛꯇ ꯑꯩꯈꯣꯏꯒꯤ ꯄꯣꯖꯤꯇꯤꯚ ꯑꯣꯏꯕ ꯁ꯭ꯇꯦꯞꯁꯤꯡꯁꯦ ꯑꯩꯈꯣꯏ ꯂꯧꯈꯠꯅꯕꯒꯤꯗꯃꯛꯇ ꯁꯦꯝ ꯁꯥꯔꯒꯁꯨ ꯂꯩꯔꯤ꯫ ꯍꯥꯟꯅꯁꯨ ꯀꯌꯥꯃꯔꯨꯝꯁꯨ ꯂꯧꯈꯠꯈ꯭ꯔꯦ ꯍꯥꯏꯕ ꯋꯥꯐꯝꯗꯨꯅꯤ ꯊꯝꯃꯤꯕꯁꯦ꯫ ꯑꯦꯄ꯭ꯔꯤꯜꯒꯤ ꯗꯦꯠ 5ꯇꯅꯤ ꯋꯥꯔꯤ ꯁꯥꯟꯅꯒꯗꯧꯔꯤꯕꯁꯦ꯫ ꯀꯔꯝꯕ ꯄꯣꯖꯤꯇꯤꯚ ꯑꯣꯏꯕ ꯀꯟꯁꯤꯀ꯭ꯋꯦꯟꯁꯦꯁ ꯂꯥꯛꯄ ꯌꯥꯏꯅ ꯊꯥꯖꯕꯤ, ꯑꯗꯨꯒ ꯍꯥꯟꯅꯒꯤ ꯍꯥꯃꯨ ꯍꯥꯃꯨ ꯑꯗꯨꯝ ꯂꯩꯒꯅꯤ ꯍꯥꯏꯅ ꯈꯟꯕꯤꯕ꯭ꯔꯣ ꯑꯣꯖꯥ? ꯀꯃꯥꯏꯅ ꯊꯝꯕꯤꯅꯤꯡꯉꯤ? ꯆꯥꯟ, ꯏꯁꯨꯁꯦ ꯑꯩꯈꯣꯏ ꯁꯨꯝ ꯀꯨꯏꯔ ꯀꯨꯏꯔꯒ ꯊꯣꯏꯅ ꯈꯜꯂꯛꯇ꯭ꯔꯦ ꯑꯗꯨꯅꯤꯀꯣ꯫ ꯃꯍꯧꯁꯥ ꯑꯩꯈꯣꯏꯒꯤ ꯑꯗꯨꯝ ꯄ꯭ꯔꯖꯥꯁꯤꯡꯁꯨ ꯑꯗꯨꯝ ꯍꯤꯡꯕ ꯉꯝꯅꯅꯕꯀꯣ, ꯍꯩꯅꯅꯕ ꯑꯗꯨꯝ ꯍꯣꯠꯅꯕꯒꯤ ꯐꯤꯕꯝꯗ ꯂꯩꯔꯦ ꯑꯩꯈꯣꯏꯁꯨꯀꯣ꯫ ꯍꯧꯖꯤꯛ ꯀꯥꯡꯄꯣꯛꯄꯤ ꯂꯥꯟꯕ, ꯂꯥꯟꯗ꯭ꯔꯁꯨ ꯌꯥꯔꯦ ꯈꯜꯂꯛꯄꯒꯤ ꯋꯥꯈꯜꯂꯣꯟ ꯂꯥꯛꯑꯦꯀꯣ ꯑꯩꯈꯣꯏꯁꯦ꯫ ꯑꯗꯨꯒ ꯂꯥꯟꯗꯕꯗꯤ ꯌꯥꯔꯣꯏ ꯀꯣ, ꯂꯥꯟꯗꯕꯗꯤ ꯌꯥꯔꯣꯏ꯫ ꯑꯗꯨ ꯑꯩꯈꯣꯏꯅ ꯉꯁꯥꯏ ꯑꯦꯔꯤꯌꯥꯁꯦ ꯈꯤꯇꯪ ꯉꯥꯡꯈꯠꯅ ꯌꯦꯡꯕ ꯌꯥꯔꯤꯁꯤ, ꯀꯨꯀꯤꯁꯤꯡꯅ ꯇꯥꯜꯂꯝꯕ ꯗꯤꯃꯥꯟꯁꯤꯡꯒꯤ ꯃꯅꯨꯡꯗ ꯀꯣ, ꯃꯣꯏ ꯑꯣꯜꯃꯣꯁ 90% ꯃꯣꯏ ꯐꯪꯉꯕꯅ ꯈꯜꯂꯦꯀꯣ꯫ ꯁꯨꯝ ꯌꯦꯡꯕꯗ ꯀꯣ, ꯍꯧꯖꯤꯛꯁꯦ ꯃꯣꯏꯒꯤ ꯂꯥꯁ ꯑꯣꯞꯁꯟꯗ ꯀꯩꯗꯧꯔꯦ? ꯑꯉꯥꯡ ꯅꯤꯡꯉꯥꯏ ꯆꯥꯎꯕꯅ ꯉꯁꯥꯏꯒꯤ ꯑꯗꯨꯝ ꯅꯤꯡꯉꯥꯏ ꯇꯧꯔ ꯇꯧꯔꯒ ꯑꯗꯨꯝ ꯐꯪꯗꯕ ꯁꯨꯝ ꯇꯥꯟꯕꯗ ꯉꯁꯥꯏ ꯀꯔꯤꯒꯨꯝꯕ ꯈꯔ ꯐꯪꯉꯦꯗꯅꯤꯀꯣ꯫ ꯑꯔꯣꯏꯕꯗ ꯉꯁꯥꯏꯒꯤ ꯃꯣꯏꯁꯤ ꯑꯗꯨꯝ ꯃꯃꯥꯡꯗ ꯑꯩꯈꯣꯏꯅ ꯀꯨꯀꯤꯁꯤꯡꯅ ꯍꯧꯔꯛꯄ ꯃꯇꯝꯗ ꯃꯣꯏꯒꯤ ꯁꯤꯔꯤꯕ ꯃꯤꯁꯤꯡ ꯅꯠꯇ꯭ꯔꯒꯅ ꯃꯣꯏꯒꯤ ꯑꯣꯏꯕ ꯃꯥꯡꯉꯤꯕ ꯄꯣꯠꯁꯛꯁꯤꯡꯁꯤꯒꯤꯗꯃꯛꯇ ꯁꯦꯟꯇ꯭ꯔꯦꯜ ꯂꯩꯉꯥꯛꯅ ꯄꯦꯀꯦꯖ ꯑꯣꯏꯅ ꯀꯔꯣꯔ 500 ꯗꯤꯃꯥꯟ ꯇꯧꯈꯤꯕ ꯋꯥꯔꯤ ꯂꯩꯕꯅꯤꯀꯣ꯫ ꯀꯔꯣꯔ 5,000ꯔ 500ꯔ, ꯁꯣꯔꯤ ꯇꯨ ꯀꯔꯦꯛꯁꯟ꯫ ꯑꯗꯨ ꯀꯔꯣꯔ ꯑꯗꯨ ꯄꯤꯒꯗꯕꯅꯤ ꯀꯥꯏꯅ ꯗꯤꯃꯥꯟ ꯇꯧꯈꯤꯕ ꯂꯩꯕꯅꯤꯀꯣ꯫ ꯑꯗꯨꯅ ꯃꯣꯏꯗꯤ ꯑꯔꯣꯏꯕꯗ ꯉꯁꯥꯏꯒꯤ ꯃꯣꯏꯁꯦ, ꯉꯁꯥꯏ ꯃꯣꯏ ꯍꯥꯏꯔꯛꯇꯣꯏꯁꯦ ꯀꯩꯅꯣ ꯅꯠꯇꯦ ꯀꯣ, ꯉꯁꯥꯏ ꯑꯦꯔꯤꯌꯥꯁꯤꯗ ꯄꯣꯄꯤ ꯊꯥꯕꯁꯨ ꯑꯗꯨꯝ ꯃꯇꯝ ꯈꯔ ꯌꯥꯍꯟꯕ ꯀꯣ, ꯑꯗꯒꯤ ꯃꯣꯏꯒꯤ ꯂꯥꯛꯏꯕ ꯉꯁꯥꯏꯒꯤ ꯑꯥꯗꯒꯤ ꯃꯔꯣꯏ ꯃꯔꯤ ꯇꯤꯟꯅꯗꯕ ꯃꯌꯥꯝꯁꯤꯡꯗꯨ ꯂꯧꯁꯤꯜꯂꯒ ꯃꯣꯏꯒꯤ ꯚꯣꯠ ꯃꯁꯤꯡ ꯍꯦꯟꯒꯠꯅꯕ ꯍꯣꯠꯅꯕ, ꯑꯗꯒꯤ ꯑꯃꯨꯛ ꯄꯣꯄꯤ ꯊꯥꯔꯤꯁꯤꯡꯗꯨꯒꯤ ꯃꯣꯏꯒꯤ ꯂꯦꯕꯔ ꯑꯣꯏꯅ ꯉꯁꯥꯏꯒꯤ ꯀꯅꯤ ꯈꯦꯠꯄ ꯌꯥꯅꯕ ꯍꯥꯏꯇꯥꯔꯦꯀꯣ, ꯃꯤ ꯈꯔ ꯊꯝꯍꯧꯅꯕ ꯍꯣꯠꯅꯕ, ꯑꯗꯒꯤ ꯑꯗꯨꯒꯤ ꯃꯇꯨꯡꯗ ꯉꯁꯥꯏ ꯄꯩꯁꯥ ꯈꯔ ꯂꯧꯅꯕ ꯍꯣꯠꯅꯕ ꯀꯣ, ꯑꯗꯨꯒꯤ ꯃꯔꯨꯝꯗꯨꯗ ꯑꯩꯈꯣꯏꯁꯦ ꯃꯥꯡꯒꯗ꯭ꯔꯥ ꯍꯥꯏꯕ ꯄꯣꯠꯇꯨꯅꯤ ꯂꯥꯛꯏ ꯄꯣꯏꯟꯠꯇꯤ꯫ ꯉꯁꯥꯏ ꯑꯦꯔꯤꯌꯥꯁꯦ ꯑꯩꯅ ꯃꯣꯏꯒꯤ 90% ꯐꯪꯉꯕ꯭ꯔꯥ ꯈꯜꯂꯦ ꯍꯥꯏꯅ ꯑꯩꯅ ꯊꯝꯃꯣꯏ ꯌꯦꯡꯃꯤꯟꯅꯁꯤꯀꯣ꯫ ꯃꯣꯏꯅ ꯃꯅꯤꯄꯨꯔꯗ ꯑꯍꯥꯟꯕ ꯂꯥꯟꯁꯦ ꯀꯜꯂꯛꯄ ꯇꯥꯏꯃꯤꯡꯁꯤꯗ ꯃꯣꯏꯅ ꯍꯥꯏꯔꯤꯁꯤ, ꯒꯔ ꯒꯔ ꯂꯥꯛꯁꯤꯜꯂꯀꯥꯟꯗ ꯃꯣꯏꯅ ꯍꯥꯏꯔꯤꯁꯤ ꯃꯅꯤꯄꯨꯔꯒꯤ CM ꯕꯤꯔꯦꯟꯁꯤ, ꯃꯩꯇꯩ CM Biren ꯍꯥꯏꯀꯣ, ꯃꯅꯤꯄꯨꯔꯒꯤ ꯍꯥꯏꯕ ꯅꯠꯇꯦ ꯃꯣꯏꯗꯤꯀꯣ, ꯃꯩꯇꯩ CM Biren resign ꯇꯧꯍꯟꯒꯗꯧꯕꯅꯤ ꯍꯥꯏꯕꯅꯦꯕ꯫ ꯔꯤꯖꯥꯏꯟ ꯇꯧꯍꯟꯒꯗꯧꯕꯅꯤ ꯍꯥꯏꯕ ꯄꯣꯠꯇꯨ ꯔꯤꯖꯥꯏꯟ ꯇꯧꯍꯟꯈ꯭ꯔꯦ ꯇꯥꯃꯣꯀꯣ, ꯃꯣꯏꯅ ꯄꯥꯝꯕ ꯑꯦꯖꯦꯟꯗꯥꯁꯦ꯫ ꯑꯗꯒꯤ ꯑꯃꯨꯛ ꯃꯅꯤꯄꯨꯔꯁꯤ ꯑꯣꯜꯃꯣꯁ ꯇꯝꯄꯥꯛꯁꯤ ꯑꯐꯁ꯭ꯄꯥ ꯏꯝꯄꯣꯁ ꯇꯧꯒꯗꯧꯕꯅꯤ ꯍꯥꯏꯕꯁꯤ ꯃꯦꯛꯁꯤꯃꯝ ꯇꯧꯔꯦ ꯍꯧꯖꯤꯛꯀꯣ꯫ ꯍꯧꯖꯤꯛ ꯂꯣꯏ ꯇꯧꯁꯤꯟꯒꯗꯕꯅꯤꯀꯣ꯫ ꯑꯐꯁ꯭ꯄꯥ ꯊꯤꯡꯖꯤꯜꯂꯦ, CM resign ꯇꯧꯍꯜꯂꯦ, ꯑꯗꯣ ꯑꯃꯨꯛ PR ꯊꯝꯒꯗꯧꯕꯅꯤ ꯃꯣꯏꯅ ꯇꯥꯟꯕ ꯗꯤꯃꯥꯟꯅꯦꯕ ꯁꯤ꯫ ꯑꯃꯨꯛ ꯇꯧꯁꯤꯜꯂꯦꯕꯀꯣ꯫ ꯑꯗꯨ ꯑꯣꯜꯃꯣꯁ ꯃꯣꯏꯅ ꯇꯥꯜꯂꯤꯕ ꯗꯤꯃꯥꯟꯁꯦ ꯑꯩꯈꯣꯏ 90%ꯇꯤ ꯐꯪꯉꯦ ꯂꯧꯔꯦ꯫ ꯍꯧꯖꯤꯛ ꯃꯣꯏꯅ ꯂꯥꯁ ꯑꯣꯏꯅ ꯍꯥꯏꯔꯤꯁꯤ ꯀꯨꯀꯤꯒꯤ ꯃꯤꯗ ꯆꯤꯐ ꯃꯤꯅꯤꯁꯇꯔ ꯁꯤꯟꯅꯔꯁꯨ ꯀꯣ, ꯑꯩꯈꯣꯏꯗꯤ ꯆꯤꯐ ꯃꯤꯅꯤꯁꯇꯔ ꯁꯤꯟꯅꯔꯁꯨ ꯗꯤꯃꯥꯟ ꯐꯪꯗꯣ ꯑꯗꯨ ꯍꯟꯗꯣꯛꯑꯦꯅ ꯃꯣꯏ ꯍꯧꯖꯤꯛ ꯍꯥꯏꯕ ꯍꯧꯈ꯭ꯔꯦꯕꯀꯣ꯫ ꯅꯨꯡꯉꯥꯏꯇ꯭ꯔꯣ ꯂꯤꯂꯥꯁꯦ? ꯑꯗꯨ ꯉꯁꯥꯏ ꯑꯦꯔꯤꯌꯥꯁꯤꯗ ꯑꯩꯈꯣꯏꯅ ꯑꯃꯨꯛ ꯁꯦꯟꯇꯔꯒꯤ ꯂꯨꯆꯤꯡꯕꯁꯤꯡꯒꯤ ꯂꯤꯂꯥꯁꯦ ꯑꯃꯨꯛ ꯌꯦꯡꯁꯦꯕꯀꯣ꯫ ꯗꯦꯠ 9/2/2025ꯇ ꯑꯣꯅꯔꯦꯕꯜ CM ꯍꯥꯟꯅꯒꯤ ꯂꯩꯕꯤꯔꯝꯕ CMꯁꯤ ꯔꯤꯖꯥꯏꯟ ꯇꯧꯍꯜꯂꯦ꯫ ꯑꯗꯨꯒ 9ꯗ ꯔꯤꯖꯥꯏꯟ ꯇꯧꯔꯕ ꯃꯇꯨꯡꯗ ꯗꯦꯠ 13 PR, ꯑꯩꯈꯣꯏꯒꯤ ꯁꯁꯄꯦꯟꯗꯦꯗ ꯑꯦꯅꯤꯃꯦꯁꯟ ꯊꯝꯒꯗꯧꯕ ꯅꯨꯃꯤꯠ ꯗꯦ 13ꯁꯤ ꯐꯥꯎꯁꯤ ꯑꯩꯈꯣꯏꯒꯤ ꯅꯣꯔꯠ ꯏꯁꯀꯤ ꯀꯔꯤꯕ ꯃꯣꯏꯒꯤ ꯁꯃꯤꯠ ꯄꯇ꯭ꯔ ꯍꯥꯏꯕ꯭ꯔꯥ ꯀꯩꯅꯣ ꯂꯥꯛꯑꯒ ꯉꯁꯥꯏꯒꯤ ꯍꯣꯇꯦꯜ ꯏꯝꯐꯥꯜ ꯂꯩꯔꯀꯥꯟꯗ ꯉꯁꯥꯏꯒꯤ ꯃꯤꯅꯤꯁꯇꯔ ꯑꯐꯥꯎ ꯑꯐꯥꯎꯕ ꯃꯌꯥꯝꯁꯤ ꯀꯣꯏꯏꯟ ꯏꯟꯅꯍꯜꯂꯤꯗꯅꯀꯣ꯫ ꯉꯁꯥꯏꯒꯤ ꯂꯤꯗꯔ ꯑꯃ ꯁꯦꯝꯍꯧꯕ ꯌꯥꯅꯅꯕ, ꯂꯤꯗꯔ ꯑꯃ ꯑꯣꯏꯍꯧꯅꯅꯕ, ꯂꯤꯗꯔ ꯀꯅꯥ ꯑꯣꯏꯒꯗꯒꯦꯅ ꯃꯁꯤꯗ ꯀꯔꯤꯒꯨꯝꯕ ꯑꯝꯇ ꯁ꯭ꯄꯤꯆ ꯄꯤꯕ ꯅꯠꯇꯦ꯫ PR ꯊꯝꯖꯤꯜꯂꯤꯁꯤꯒꯤ ꯃꯇꯥꯡꯗ ꯄ꯭ꯔꯦꯁ ꯃꯦꯗꯤꯌꯥꯁꯤꯡ ꯐꯥꯎꯕꯗ ꯃꯣꯏ MLA ꯃꯟꯇ꯭ꯔꯤ ꯐꯥꯎ ꯋꯥ ꯏꯟꯇꯔꯚ꯭ꯌꯨ ꯂꯧꯅ ꯍꯣꯠꯅꯕꯗ ꯄ꯭ꯔꯦꯁ ꯃꯦꯗꯤꯌꯥ ꯐꯥꯎꯗ ꯒꯥꯔꯤ ꯊꯣꯝꯒꯦ ꯇꯧꯕꯒꯤ ꯑꯩꯈꯣꯏ ꯑꯗꯨꯝ ꯚꯥꯏꯔꯦꯜ ꯑꯩꯈꯣꯏ ꯊꯦꯡꯅꯩ ꯍꯥꯏꯇꯥꯔꯦꯀꯣ꯫ ꯀꯌꯥꯝ ꯌꯥꯝꯅ ꯑꯩꯈꯣꯏꯁꯦ ꯀꯩꯅꯣ ꯎꯁꯤꯠꯇꯅ ꯊꯝꯃꯤ ꯌꯦꯡꯕꯤꯌꯣꯕꯀꯣ꯫ ꯍꯥꯏꯗꯤ ꯇꯉꯥꯏ ꯐꯗꯅ PR ꯊꯝꯃꯒꯦ ꯍꯥꯏꯅ ꯈꯟꯕ ꯋꯥꯈꯜ ꯂꯩꯇꯥꯔꯒꯗꯤ ꯑꯩꯈꯣꯏ ꯎꯄꯥꯏ ꯂꯩꯔꯣꯏ, PR ꯊꯝꯃꯅꯤ꯫ ꯌꯥꯝ ꯀ꯭ꯂꯤꯌꯥꯔ ꯍꯥꯏꯕ ꯆꯪꯗ꯭ꯔꯣ? MLA ꯃꯌꯥꯝꯁꯦ ꯏꯁꯥ ꯁꯥꯟꯅꯔꯀꯥꯟꯗ ꯉꯁꯥꯏꯒꯤ ꯗꯦꯠ 13ꯗꯅꯦ PR ꯂꯥꯎꯊꯣꯛꯏꯁꯦ, ꯁꯁꯄꯦꯟꯗꯦꯗ ꯂꯥꯎꯊꯣꯛꯏꯁꯦꯀꯣ꯫ ꯏꯆꯟ ꯆꯥꯅ ꯑꯗꯨ ꯇꯥꯔꯒꯗꯤ ꯏꯁꯥꯒꯤ ꯑꯦꯔꯤꯌꯥꯁꯤꯗ ꯗꯦꯠ 9, 10, 11, 12, 13, 4 ꯗꯦꯖ ꯀꯣ, 5 ꯗꯦꯖ ꯍꯥꯏꯔꯣ, 9 ꯗꯦꯖꯀ ꯄꯥꯔꯒ, 9ꯗꯨ ꯄꯥꯔꯒ, 4, 5 ꯗꯦꯖꯁꯤ ꯄꯨꯔꯥ ꯍꯦꯟꯀꯞ ꯇꯧꯔꯀꯥꯟꯗ ꯑꯩꯈꯣꯏ ꯂꯤꯗꯔ ꯃꯌꯥꯝ ꯀꯣꯏꯆꯦꯟ ꯆꯦꯜꯂꯒ ꯑꯉꯥꯡ ꯇꯥꯏ ꯊꯝꯃꯤꯅꯦꯕꯀꯣ꯫ ꯁꯤ ꯁꯥꯟꯅꯔꯤꯕ ꯂꯤꯂꯥꯁꯤ ꯌꯦꯡꯕꯤꯌꯣ꯫ ꯗꯦꯟ ꯑꯃꯅ 13ꯁꯤ PR ꯂꯥꯎꯊꯣꯛꯑꯒ ꯁꯁꯄꯦꯟꯗꯦꯗ ꯑꯦꯅꯤꯃꯦꯁꯟ ꯂꯥꯎꯊꯣꯛꯑ ꯃꯇꯨꯡꯗ ꯀꯨꯀꯤꯅ ꯇꯧꯔꯤꯕ ꯃꯆꯠ ꯃꯌꯥꯝ ꯑꯩꯈꯣꯏ ꯎꯕ ꯉꯥꯛꯇꯅꯦꯕꯀꯣ꯫ ꯁꯤ ꯑꯩꯈꯣꯏ ꯁꯨꯝ ꯂꯩꯅꯁꯦ꯫ ꯑꯗꯨꯅ ꯂꯩꯔꯤꯕ ꯏꯁꯨꯁꯤ ꯃꯇꯥꯡꯗ ꯑꯩꯈꯣꯏꯅ ꯌꯦꯡꯕ ꯌꯥꯔꯤꯁꯤ ꯏꯆꯝ ꯆꯝ ꯍꯧꯖꯤꯛꯁꯤ ꯑꯩꯈꯣꯏꯅ ꯌꯦꯡꯗꯣꯏꯁꯤ ꯀꯩꯅꯣ? ꯅꯝꯕꯔ 1 ꯊꯤꯡ, ꯑꯩꯈꯣꯏ ꯌꯨꯅꯤꯌꯟ ꯍꯣꯝ ꯃꯤꯅꯤꯁꯇꯔꯅ ꯍꯧꯖꯤꯛ ꯄꯤꯔꯤꯕ ꯁ꯭ꯄꯤꯆꯁꯤ, then ꯃꯃꯥꯡꯗ ꯍꯥꯟꯅ ꯄꯤꯔꯝꯕ ꯁ꯭ꯄꯤꯆ ꯃꯌꯥꯝ ꯂꯩꯔꯦ꯫ ꯗꯤꯐ꯭ꯔꯦꯟ ꯗꯤꯐ꯭ꯔꯦꯟ ꯃꯥꯒꯤ ꯉꯁꯥꯏꯒꯤ ꯑꯣꯄꯤꯅꯤꯌꯟꯗ ꯗꯤꯐ꯭ꯔꯦꯟ ꯃꯥꯒꯤ ꯁ꯭ꯄꯤꯆ ꯃꯌꯥꯝ ꯂꯩꯔꯦꯀꯣ꯫ ꯑꯗꯨꯅ ꯍꯧꯖꯤꯛ ꯃꯥꯅ ꯂꯥꯁ ꯑꯣꯏꯅ ꯄꯤꯔꯛꯏꯁꯤ ST, ꯃꯩꯇꯩꯅ ST ꯇꯥꯜꯂꯨꯕꯗꯒꯤ ꯀꯣ, ꯑꯗꯣ ꯍꯥꯏ ꯀꯣꯔꯠꯀꯤ ꯗꯥꯏꯔꯦꯛꯇꯤꯚꯀꯤ ꯃꯇꯨꯡ ꯏꯟꯅ ꯇꯧꯕ ꯏꯔꯥꯡꯅꯦ ꯍꯧꯖꯤꯛ ꯍꯥꯏꯕ ꯍꯧꯔꯛꯑꯦꯀꯣ꯫ ꯇꯥꯃꯣ ꯍꯥꯏꯕ ꯍꯧꯔꯛꯑꯦꯀꯣ꯫ ꯑꯗꯨ ꯇꯥꯔꯒꯗꯤ ꯌꯥꯝ ꯅꯨꯡꯉꯥꯏꯕ ꯀꯣꯏꯁꯟ ꯑꯃ ꯂꯩ ꯁ꯭ꯋꯥꯏꯗ ꯑꯩ ꯍꯪꯖꯅꯤꯡꯕ ꯑꯃ꯫ ꯃꯩꯇꯩꯅ ST ꯇꯥꯜꯂꯨꯕꯗꯒꯤ ꯍꯥꯏꯕ ꯑꯣꯏꯔꯒꯗꯤ, ꯍꯧꯖꯤꯛ ꯑꯩꯗꯤ ꯌꯨꯅꯤꯌꯟ ꯍꯣꯝ ꯃꯤꯅꯤꯁꯇꯔꯅ ꯕꯣꯔꯗꯔ ꯐꯦꯟꯁꯤꯡ ꯈꯥꯔꯤꯕ, FMR ꯃꯨꯊꯠꯂꯦ ꯍꯥꯏꯔꯤꯁꯦ, ꯃꯩꯇꯩꯒꯤ ST ꯇꯥꯜꯂꯨꯕꯒꯤ ꯗꯤꯃꯥꯟꯒꯤꯔꯕ? ꯑꯗꯨꯗꯤ ꯃꯩꯇꯩꯅ ST ꯗꯤꯃꯥꯟ ꯇꯥꯜꯂꯦ ꯍꯥꯏꯔꯒ, ꯃꯩꯇꯩꯅ ST ꯗꯤꯃꯥꯟ ꯄꯤꯌꯨꯅ ꯗꯤꯃꯥꯟ ꯇꯧꯔꯒ ꯕꯣꯔꯗꯔ ꯐꯦꯟꯁꯤꯡ ꯈꯥꯔꯤꯕ ꯃꯔꯝ ꯀꯩꯒꯤ? ꯃꯩꯇꯩꯅ ST ꯗꯤꯃꯥꯟ ꯇꯧꯕꯗꯒꯤ ꯏꯔꯥꯡ ꯍꯧꯔꯛꯄꯅꯦ ꯍꯥꯏꯔꯒ FMR ꯃꯨꯊꯠꯂꯤꯕ ꯃꯔꯝ ꯀꯩꯒꯤ? ꯁꯤ ꯀꯣꯏꯁꯟ ꯑꯃ ꯂꯩꯇ꯭ꯔꯣ, ꯏꯆꯟ ꯆꯥꯟꯀꯣ? ꯉꯥꯏꯍꯥꯛ ꯉꯥꯏꯍꯥꯛꯀꯤ ꯑꯩꯈꯣꯏ ꯑꯗꯨ ꯁ꯭ꯋꯥꯏ ꯑꯦꯔꯤꯌꯥꯗ ꯌꯧꯁꯤꯜ ꯇꯥꯔꯒꯗꯤ, ꯏꯆꯟ ꯆꯥꯟ, ꯑꯩꯈꯣꯏꯁꯤ ꯀꯣꯇꯨ ꯍꯥꯏꯁꯤ ꯌꯥꯝꯅ ꯑꯩꯈꯣꯏꯒꯤ ꯌꯥꯝꯅ ꯄꯥꯋꯔꯐꯨꯜ ꯑꯣꯏꯕ ꯑꯗꯨꯒꯨꯝꯕ ꯑꯣꯔꯒꯅꯥꯏꯖꯦꯁꯟ ꯑꯃꯅꯤ ꯀꯣ꯫ ꯃꯣꯏꯒꯤ ꯍꯧꯖꯤꯛ ꯀꯥꯔꯤꯕ MLA, ꯃꯣꯏꯒꯤ ꯀꯔꯤꯕ ꯑꯩꯈꯣꯏꯒꯤ ꯅꯨꯡꯆꯥꯛꯀꯤ ꯒꯦꯠ ꯅꯠꯇ꯭ꯔꯒꯅ ꯂꯩꯄꯥꯛ ꯍꯣꯀꯦꯞ ꯅꯠꯇ꯭ꯔꯒꯅ ꯃꯅꯤꯄꯨꯔꯒꯤ ꯂꯩꯉꯥꯛꯀꯤ ꯂꯩꯔꯤꯕ MLA ꯃꯌꯥꯝꯁꯤꯗꯒꯤ ꯍꯦꯟꯕ, ꯑꯗꯨꯒ ꯁꯦꯟꯇꯔꯒꯤ ꯂꯩꯔꯤꯕ ꯂꯨꯆꯤꯡꯕꯁꯤꯗꯒꯤ ꯍꯦꯟꯕ ꯑꯗꯨꯒꯨꯝꯕ ꯌꯥꯝꯅ ꯄꯥꯋꯔꯐꯨꯜ ꯑꯣꯏꯕ ꯑꯗꯨꯒꯨꯝꯕ ꯐ꯭ꯔꯟꯇꯤꯌꯔ ꯑꯣꯔꯒꯅꯥꯏꯖꯦꯁꯟ ꯑꯃꯅꯤ ꯀꯣꯇꯨ ꯍꯥꯏꯁꯤꯀꯣ꯫ ꯑꯗꯩ ꯆꯨꯔꯆꯥꯟꯄꯨꯔꯗ ITLF, KSO, Kuki Inpi, ꯆꯔꯆ ꯂꯤꯗꯔ, ꯃꯣꯏꯒꯤ ꯑꯦꯛꯇꯤꯚꯤꯁ, ꯃꯣꯏ ꯂꯣꯏ ꯄꯨꯟꯈ꯭ꯔꯦ ꯀꯣ꯫ ꯑꯗ ꯀꯣꯇꯨꯁꯦ ꯑꯩꯅ ꯌꯥꯝ ꯍꯪꯅꯤꯡꯕ ꯀꯣꯏꯁꯟ ꯑꯃ ꯂꯩꯌꯦꯕ꯫ ꯀꯣꯇꯨꯁꯤ ꯃꯤ ꯍꯥꯠꯄ ꯉꯝꯃꯦ, ꯃꯤ ꯀꯟꯕ ꯉꯝꯃꯦ꯫ ꯁꯤꯒꯤ ꯑꯦꯛꯖꯥꯝꯄꯜ ꯑꯃ ꯃꯃꯥꯡ ꯊꯣꯛꯈ꯭ꯔꯦꯀꯣ꯫ ꯑꯩꯈꯣꯏꯒꯤ ꯏꯆꯥ ꯏꯅꯥꯎ ꯑꯅꯤꯒꯤ ꯂꯝꯕꯤ ꯉꯥꯎ ꯆꯠꯂꯨꯕꯗ, ꯂꯝꯕꯤ ꯉꯥꯎ ꯆꯠꯂꯨꯕꯗ ꯃꯅꯤꯄꯨꯔ ꯂꯩꯉꯥꯛꯀꯤ ꯂꯤꯗꯔ ꯃꯌꯥꯝ ꯑꯃ, ꯑꯩꯈꯣꯏ DGP ꯃꯌꯥꯝ ꯌꯥꯎꯗꯅ, ꯀꯣꯇꯨꯗ ꯑꯦꯄ꯭ꯔꯣꯆ ꯇꯧꯔꯨꯔꯤꯅꯤꯗꯅ꯫ ꯀꯣꯇꯨꯅ ꯑꯗꯨꯒ ꯗꯦꯗꯂꯥꯏꯟ ꯑꯃ ꯄꯤꯔꯛꯄ ꯃꯇꯝꯗ ꯀꯟꯕꯤꯔꯛꯏꯅꯤꯗꯅ ꯄ꯭ꯔꯃꯥꯅꯤꯀꯣ꯫ ꯏꯆꯥꯁꯦ, ꯏꯅꯥꯎꯁꯦ, ꯅꯣꯏꯗ ꯈꯨꯕꯥꯛ ꯑꯁꯦ ꯊꯥꯒꯦꯀꯣ ꯍꯥꯏꯔꯛꯇ꯭ꯔꯣ, ꯀꯣꯇꯨꯅ ꯍꯥꯏꯔꯛꯇ꯭ꯔꯣ? ꯃꯦꯗꯤꯌꯥꯗ ꯄꯨꯊꯣꯛꯄ ꯃꯇꯝꯗ꯫ ꯑꯗꯨ ꯑꯣꯏꯇꯥꯔꯒꯗꯤ ꯑꯗꯨꯒꯤ ꯃꯃꯥꯡꯗ ꯃꯥꯡꯉꯤꯕ ꯃꯤ ꯃꯌꯥꯝꯁꯦ ꯍꯥꯠꯂꯁꯨ ꯃꯣꯏꯅ ꯏꯟꯁꯇꯤꯒꯦꯠ ꯇꯧꯕ ꯉꯝꯃꯦꯕ꯫ ꯃꯥꯡꯍꯜꯂꯁꯨ ꯃꯣꯏꯅ ꯏꯟꯁꯇꯤꯒꯦꯠ ꯇꯧꯕ ꯉꯝꯃꯦꯕ꯫ ꯑꯗꯣ ꯍꯧꯖꯤꯛ ꯑꯃꯨꯛ ꯀꯜꯂꯣ ꯍꯥꯏꯔꯁꯨ ꯃꯣꯏ ꯀꯟꯕ ꯉꯝꯃꯤꯕ꯫ ꯑꯗꯨ ꯑꯣꯏꯇꯥꯔꯒꯗꯤ ꯀꯣꯇꯨ ꯁꯥꯏ ꯑꯦꯔꯤꯌꯥꯗ ꯀꯩ ꯑꯣꯏꯔꯤꯅꯣ ꯀꯣꯏꯁꯟ ꯂꯥꯛꯈ꯭ꯔꯦꯕꯀꯣ꯫ ꯑꯗꯣ ꯉꯁꯥꯏ ꯑꯦꯔꯤꯌꯥꯁꯤꯗ ꯀꯣꯇꯨꯒꯨꯝꯕ ꯑꯥꯏꯇꯤ ꯂꯩꯕ ꯌꯥꯝ ꯆꯥꯎꯈ꯭ꯔꯦ ꯈꯟꯖ꯫ ꯑꯗꯨꯅ ꯍꯧꯖꯤꯛꯁꯤ ꯗꯦꯠ 5ꯒꯤ ꯂꯤꯂꯥꯁꯤ ꯅꯨꯡꯉꯥꯏꯗꯣꯏꯅꯤꯀꯣ꯫ ꯗꯦꯠ 5ꯒꯤ ꯂꯤꯂꯥꯁꯤ ꯅꯨꯡꯉꯥꯏꯗꯣꯏꯅꯤ꯫ ꯁꯤ 5ꯒꯤ ꯋꯥꯔꯤꯁꯤꯗꯤ ꯇꯣꯛꯈ꯭ꯔꯣ꯫ ꯃꯃꯥꯡꯗ ꯑꯩꯈꯣꯏꯒꯤ ꯌꯨꯅꯤꯌꯟ ꯍꯣꯝ ꯃꯤꯅꯤꯁꯇꯔꯒꯤ ꯃꯥꯒꯤ ꯂꯩꯔꯤꯕ ꯉꯁꯥꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯂꯤꯗꯔ ꯃꯌꯥꯝ ꯑꯃ ꯎꯅꯔꯨꯕ ꯋꯥꯔꯤ ꯃꯌꯥꯝ ꯂꯩꯈ꯭ꯔꯦꯀꯣ꯫ ꯑꯩꯈꯣꯏꯒꯤ ꯇꯣꯉꯥꯟꯕ ꯁ꯭ꯇꯦꯛ ꯍꯣꯜꯗꯔ ꯅꯠꯇ꯭ꯔꯒꯅ ꯇꯣꯉꯥꯟꯕ ꯑꯩꯈꯣꯏꯒꯤ ꯃꯩꯇꯩꯒꯤ ꯂꯤꯗꯔꯁꯤꯡꯒꯤ ꯇꯣꯛꯈ꯭ꯔꯣ꯫ MLA, ꯀꯨꯀꯤꯒꯤ MLA, ꯃꯩꯇꯩꯒꯤ MLA ꯎꯅꯔꯨꯕ ꯃꯇꯝꯗ, ꯁꯣꯝ ꯅꯥꯀꯟꯗ ꯑꯇꯣꯞꯄ ꯀꯝꯃꯨꯅꯤꯇꯤ ꯍꯥꯏꯇꯥꯔꯦꯅꯦꯀꯣ, ꯑꯇꯣꯞꯄ ꯀꯝꯃꯨꯅꯤꯇꯤ ꯍꯥꯏꯗꯤ ꯑꯩꯈꯣꯏ ꯅꯥꯒꯥꯒꯤ MLA ꯈꯔ ꯌꯥꯎꯖꯕꯗꯨꯅ ꯉꯁꯥꯏꯒꯤ ꯄꯣꯖꯤꯇꯤꯚ ꯔꯦꯁꯄꯣꯟꯁ ꯌꯥꯝ ꯂꯩ꯫ ꯑꯍꯥꯟꯕ ꯔꯥꯎꯟꯁꯤ ꯁꯣꯏꯗꯅ ꯃꯥꯏ ꯄꯥꯛꯂꯛꯀꯅꯤ ꯀꯥꯏꯅ ꯊꯣꯛꯂꯒ ꯁ꯭ꯄꯤꯆ ꯄꯤꯕ ꯑꯩꯈꯣꯏ ꯇꯥꯏꯀꯣ꯫ ꯅꯣꯡꯉꯥꯜꯂꯒ ꯁꯣꯝ ꯅꯥꯀꯟꯗ ꯀꯨꯀꯤꯒꯤ MLAꯁꯤꯡꯗꯨꯅ ꯑꯩꯈꯣꯏ ꯃꯩꯇꯩꯒꯤ MLA ꯎꯅꯈꯤꯕ ꯂꯩꯇꯦ꯫ ꯑꯩꯈꯣꯏ ꯋꯥꯔꯤ ꯁꯥꯟꯅꯕꯗꯤ ꯇꯧꯈꯠꯂꯛꯏꯅꯤꯀꯣ꯫ ꯑꯗꯣ ꯑꯩꯈꯣꯏ ꯃꯩꯇꯩꯒꯤ MLAꯁꯤꯡꯗꯨꯗꯤ ꯎꯅꯈꯤ꯫ ꯃꯣꯏꯅ ꯁꯤ ꯍꯥꯏ, ꯑꯩꯈꯣꯏꯅ ꯁꯤ ꯍꯥꯏ꯫ ꯁꯤꯒꯤ ꯐꯤꯕꯝꯁꯤꯗ ꯂꯩꯒ ꯍꯥꯏꯕ ꯌꯥꯗꯦ ꯃꯣꯏꯗꯤꯀꯣ꯫ ꯅꯨꯡꯉꯥꯏ ꯍꯥꯏꯕꯗꯤ ꯂꯥꯟꯅꯤꯀꯣ꯫ ꯑꯗꯨꯝ ꯌꯦꯡꯕꯤꯌꯣꯕꯀꯣ꯫ ꯑꯗꯨꯅ ꯏꯆꯝ ꯏꯁꯥꯒꯤ ꯑꯦꯔꯤꯌꯥꯁꯤꯗ ꯍꯌꯦꯡ ꯁꯦ ꯀꯩꯅꯣꯒꯤ ꯀꯣꯇꯨꯅ ꯉꯔꯥꯡ ꯅꯍꯥꯟ ꯃꯣꯏ ꯗꯤꯐ꯭ꯔꯦꯟ ꯃꯣꯏꯒꯤ CSO ꯃꯌꯥꯝ ꯄꯨꯜꯂꯀꯥꯟꯗ ꯃꯣꯏ ꯆꯔꯆꯀꯤ ꯂꯤꯗꯔ ꯃꯌꯥꯝ ꯌꯥꯎꯏ, ꯑꯦꯛꯇꯤꯚꯤꯁ ꯃꯌꯥꯝ ꯌꯥꯎꯏ, ꯑꯗꯩ ꯁꯤꯚꯤꯜ ꯂꯤꯗꯔ ꯃꯌꯥꯝ ꯌꯥꯎꯏ, ꯑꯗꯒꯤ ꯅꯨꯄꯤꯒꯤ ꯋꯤꯡ ꯃꯌꯥꯝ ꯌꯥꯎꯏ꯫ ꯃꯣꯏꯒꯤꯗꯤ ꯇꯥꯔꯤꯛ 5ꯁꯤ ꯎꯅꯔꯔꯣꯏ ꯍꯥꯏꯅ ꯂꯥꯎꯊꯣꯛꯈ꯭ꯔꯦ ꯍꯧꯖꯤꯛꯀꯣ꯫ ꯑꯩꯈꯣꯏ ꯋꯥꯔꯤ ꯁꯥꯟꯅꯔꯣꯏ꯫ ꯑꯗꯨꯒ ꯑꯩꯈꯣꯏꯒꯤ ꯀꯩꯅꯣꯗ ꯑꯩꯈꯣꯏꯒꯤ ꯄ꯭ꯔꯤ, ꯀꯩ ꯍꯥꯏꯇꯥꯔꯦ, ꯃꯣꯏꯒꯤ ꯀꯩ ꯍꯥꯏꯇꯥꯔꯦ, ꯃꯣꯏꯒꯤ ꯀꯩ ꯍꯥꯏꯅꯤ, ꯀꯟꯗꯤꯁꯟ ꯍꯥꯏꯇꯥꯔꯦꯀꯣ꯫ ꯄ꯭ꯔꯤ ꯀꯟꯗꯤꯁꯟ ꯑꯍꯨꯝ ꯊꯝꯖꯤꯜꯂꯛꯈ꯭ꯔꯦ꯫ ꯄ꯭ꯔꯤ ꯀꯟꯗꯤꯁꯟ ꯑꯍꯨꯝꯁꯤ ꯉꯁꯥꯏ ꯌꯨꯅꯤꯌꯟ ꯍꯣꯝ ꯃꯤꯅꯤꯁꯇꯔꯅ ꯍꯥꯏꯈꯤꯕ ꯉꯁꯥꯏꯒꯤ ꯃꯅꯤꯄꯨꯔꯁꯦ ꯐ꯭ꯔꯤ ꯃꯨꯚꯃꯦꯟ ꯑꯣꯏꯍꯟꯒꯗꯧꯕꯅꯤ, ꯗꯦꯠ 8ꯇ, ꯃꯥꯔꯆꯀꯤ ꯗꯦꯠ 8ꯇ ꯐ꯭ꯔꯤ ꯃꯨꯚꯃꯦꯟ ꯑꯣꯏꯍꯟꯒꯅꯤ ꯍꯥꯏꯕꯗꯣ, ꯃꯣꯏ ꯍꯧꯖꯤꯛ ꯄ꯭ꯔꯤ ꯀꯟꯗꯤꯁꯟꯁꯤ ꯌꯥꯎꯔꯤꯅꯤꯀꯣ꯫ ꯋꯤꯗꯥꯎꯠ ꯀꯅꯥꯒꯨꯝꯕ ꯃꯤ ꯑꯃꯇ, ꯃꯩꯇꯩ ꯑꯃꯇꯀꯣ, ꯑꯩꯈꯣꯏ ꯈꯨꯗꯝ ꯑꯣꯏꯅ ꯀꯨꯀꯤꯅ ꯇꯥꯔꯤꯕ ꯂꯝꯁꯤꯡꯒꯤ ꯃꯔꯛꯇ ꯑꯩꯈꯣꯏ ꯐ꯭ꯔꯤ ꯃꯨꯚꯃꯦꯟ, ꯅꯣ ꯐ꯭ꯔꯤ ꯃꯨꯚꯃꯦꯟ ꯍꯥꯏꯔꯦ ꯍꯧꯖꯤꯛꯀꯣ꯫ ꯍꯧꯖꯤꯛ ꯌꯨꯅꯤꯌꯟ ꯍꯣꯝ ꯃꯤꯅꯤꯁꯇꯔ ꯀꯩꯗꯧꯕꯤꯒꯅꯤ? ꯃꯥ ꯇꯤꯚꯤꯗ ꯌꯦꯡꯗꯤ ꯌꯦꯡꯉꯝꯒꯅꯤꯗ, ꯏꯆꯟ ꯆꯥꯟꯀꯣ꯫ ꯅ꯭ꯌꯨꯁꯀꯗꯤ ꯇꯥꯔꯝꯒꯅꯤꯗ꯫ ꯍꯧꯖꯤꯛ ꯀꯨꯀꯤꯒꯤ ꯂꯩꯔꯤꯕ ꯃꯣꯏ CSO leader ꯃꯌꯥꯝꯁꯤꯅ ꯅꯣ ꯐ꯭ꯔꯤ ꯃꯨꯚꯃꯦꯟ ꯍꯥꯏꯈ꯭ꯔꯦ ꯍꯧꯖꯤꯛ ꯀꯨꯀꯤ ꯑꯦꯔꯤꯌꯥꯗ꯫ ꯑꯁꯤ ꯌꯨꯅꯤꯌꯟ ꯍꯣꯝ ꯃꯤꯅꯤꯁꯇꯔꯅ ꯄꯤꯈꯤꯕ ꯃꯥꯒꯤ ꯗꯥꯏꯔꯦꯛꯇꯤꯚꯇꯨꯒꯤ ꯃꯅꯨꯡꯗ ꯑꯁꯤ ꯆꯦꯂꯦꯟꯖꯤꯡ ꯑꯣꯏꯕ ꯄꯣꯠ ꯑꯃꯅꯤꯀꯣ꯫ ꯍꯧꯖꯤꯛ ꯀꯩꯗꯧꯕꯤꯗꯣꯔꯤ? ꯑꯩꯈꯣꯏ ꯃꯁꯤ ꯍꯪꯅꯤꯡꯕꯅꯤꯀꯣ꯫ ꯑꯗꯨ ꯑꯣꯏꯇꯥꯔꯒꯗꯤ ꯃꯤꯅ ꯁꯤ ꯌꯧꯅ ꯋꯥ ꯉꯥꯡꯉꯦ, ꯑꯗꯒꯤ ꯁꯤꯖꯐꯥꯌꯔ ꯍꯥꯏꯒꯠꯂꯦꯀꯣ꯫ ꯁꯤꯖꯐꯥꯌꯔ ꯍꯥꯏꯁꯤ ꯅꯨꯡꯉꯥꯏꯔ ꯄꯣꯠꯅꯤ, ꯑꯩꯈꯣꯏ ꯌꯥꯝꯅ ꯉꯁꯥꯏ ꯍꯥꯏꯖꯈꯤꯕꯗꯨꯅꯤꯀꯣ꯫ ꯑꯩꯈꯣꯏ ꯀꯤꯌꯨ ꯀꯤꯈꯠꯂꯦꯀꯣ, ꯀꯤꯌꯨ ꯀꯤꯈꯠꯂꯦ ꯏꯁꯦꯡ ꯁꯦꯡꯅꯀꯣ꯫ ꯁꯤꯖꯐꯥꯌꯔ ꯍꯥꯏꯕꯁꯤꯗ ꯑꯩꯈꯣꯏꯁꯦ, ꯑꯗꯨ ꯑꯣꯏꯇꯥꯔꯒꯗꯤ ꯇꯧꯒꯦ ꯇꯧꯕ ꯕꯦꯁ ꯑꯩꯈꯣꯏꯁꯦ ꯀꯩꯅꯣꯝꯃ ꯑꯣꯏꯅ ꯄꯤꯊꯣꯛꯄꯤꯔꯣ ꯑꯩꯈꯣꯏꯁꯦꯀꯣ꯫ ꯇꯁꯦꯡꯅ ꯑꯗꯨꯗꯩꯗ ꯅꯤꯌꯣꯝ ꯑꯃ ꯇꯧꯅꯔꯁꯦ, ꯑꯩꯈꯣꯏ ꯇꯥꯃꯣꯁꯨ ꯌꯥꯎꯕꯤꯔꯤꯀꯣ꯫ ꯅꯤꯌꯣꯝꯅ ꯂꯤꯒꯦꯜꯂꯤ ꯌꯥꯕ ꯄꯣꯠ ꯍꯥꯏꯕ ꯌꯥꯗꯕ ꯄꯣꯠ ꯍꯥꯏꯕ ꯂꯩꯌꯦꯕꯀꯣ꯫ ꯂꯤꯒꯦꯂꯤꯇꯤꯗ ꯌꯥꯗꯕ ꯄꯣꯠ ꯃꯌꯥꯝ ꯑꯃ ꯀꯨꯀꯤꯅ ꯁꯤ ꯉꯥꯡꯕꯁꯤ, ꯁꯤ ꯏꯟꯗꯤꯌꯥꯒꯤ ꯀꯟꯁꯇꯤꯇ꯭ꯌꯨꯁꯟ, ꯏꯟꯗꯤꯌꯥꯒꯤ ꯃꯤꯡ ꯑꯁꯤ ꯃꯅꯤꯄꯨꯔ ꯌꯧꯔꯀꯥꯟꯗ, ꯀꯨꯀꯤꯒꯤ ꯑꯦꯔꯤꯌꯥ ꯌꯧꯔꯀꯥꯟꯗ ꯃꯤꯡ ꯑꯁꯤ ꯀꯥꯏ ꯆꯠꯈ꯭ꯔꯕ ꯒ꯭ꯌꯥꯟ ꯇꯥꯁꯜꯂꯛꯇꯕ ꯐꯤꯕꯝ ꯂꯥꯛꯁꯤꯜꯂꯛꯑꯦꯕꯀꯣ꯫ ꯑꯗꯨꯅ ꯂꯩꯔꯤꯕ ꯐꯤꯕꯝꯁꯤ ꯍꯧꯖꯤꯛꯁꯤ ꯏꯁꯝ ꯁꯝꯅ ꯗꯦꯠ 5ꯒꯤ ꯑꯣꯏꯕ ꯃꯤꯇꯤꯡꯁꯦ ꯇꯁꯦꯡꯅ ꯋꯥꯔꯤ ꯁꯥꯟꯅꯕꯤꯌꯨ, ꯄꯣꯂꯤꯇꯤꯀꯦꯜ ꯗꯥꯏꯂꯣꯒ ꯇꯧꯕꯤꯌꯨ, ꯀꯩꯁꯨ ꯀꯥꯏꯗꯦ꯫ ꯇꯧꯕꯇꯕꯨ ꯑꯩꯈꯣꯏꯅ ꯍꯥꯏꯖꯅꯤꯡꯉꯤꯗꯅ, ꯑꯩꯈꯣꯏꯒꯤ ꯑꯣꯏꯅꯗꯤ, ꯑꯩꯈꯣꯏꯒꯤ ꯑꯣꯏꯅ ꯌꯥꯎꯕꯤꯒꯗꯧꯔꯤꯕ ꯑꯦꯅꯤ ꯀꯥꯏꯟ ꯑꯣꯐ ꯂꯤꯗꯔꯁꯤꯡꯗꯣ, ꯑꯗꯨꯗ ꯁꯦꯟꯇꯔꯒꯤ ꯂꯨꯆꯤꯡꯕꯁꯤꯡꯁꯤꯅ ꯍꯥꯟꯅ ꯈꯟꯅꯒꯗꯧꯕ ꯑꯦꯔꯤꯌꯥꯁꯤ ꯁꯤꯅꯤ, ꯁꯤꯒꯤ ꯑꯦꯔꯤꯌꯥꯁꯤ ꯈꯟꯅꯒꯗꯧꯕꯅꯤ, ꯁꯤꯒꯤ ꯑꯦꯔꯤꯌꯥꯒꯤ ꯄꯣꯏꯟ ꯈꯔ ꯂꯩꯔꯒꯗꯧꯕꯅꯤ ꯍꯥꯏꯕꯁꯦ ꯍꯥꯟꯅ ꯈꯪꯍꯟꯕꯤꯌꯨ꯫ ꯈꯪꯍꯜꯂꯀꯥꯟꯗ ꯃꯗꯨꯒꯤ ꯄꯣꯠꯇꯣ ꯑꯩꯈꯣꯏꯅ ꯄꯤꯒꯗꯧꯕ ꯑꯩꯈꯣꯏ ꯃꯌꯥꯝ ꯂꯩꯔꯤꯗ, ꯑꯩꯈꯣꯏꯒꯤ ꯂꯤꯗꯔ ꯃꯌꯥꯝ ꯀꯣ, ꯑꯈꯪꯕ ꯃꯌꯥꯝ ꯂꯩꯔꯤꯗꯅꯀꯣ꯫ ꯑꯗꯨ ꯅꯠꯇꯗꯅ ꯉꯁꯥꯏꯒꯤ ꯐꯝꯃꯤꯟꯅꯗꯣꯏꯅꯤ ꯀꯥꯏꯅ ꯀꯧꯔꯒ ꯉꯁꯥꯏ ꯂꯥꯁꯇ ꯉꯁꯥꯏꯒꯤ ꯈꯠꯅꯔꯤꯕ ꯑꯅꯤꯗꯣ ꯅꯨꯡꯁꯤꯅꯗ꯭ꯔꯦ ꯍꯥꯏꯔꯤꯕ ꯑꯅꯤꯗꯣ ꯐꯝꯃꯤꯟꯅ ꯆꯥ ꯄꯤꯊꯛꯑꯀꯥꯟꯗ ꯃꯥꯏ ꯃꯥꯏ ꯌꯦꯡꯍꯜꯂꯀꯥꯟꯗ ꯑꯃꯨꯛ ꯅꯣꯡꯉꯥꯜꯂꯒ ꯂꯥꯛꯑꯀꯥꯟꯗ ꯑꯃꯨꯛ ꯀꯔꯤ ꯍꯥꯏꯔꯛꯀꯦ ꯍꯥꯏꯔꯤꯅꯣ ꯀꯣꯏꯁꯟ ꯂꯥꯛꯇꯣꯏꯅꯦꯕꯀꯣ꯫ ꯑꯗꯨꯅ ꯏꯁꯨꯁꯦ ꯑꯩꯈꯣꯏ ꯌꯥꯝꯅ ꯀꯨꯞꯅ ꯗꯤꯞ ꯑꯣꯏꯅ ꯈꯟꯗ꯭ꯔꯦ ꯏꯆꯟꯆꯥꯟꯀꯣ꯫ ꯑꯗꯨꯅ ꯂꯨꯔꯤꯕ ꯄꯨꯟꯁꯤꯁꯦ ꯍꯧꯖꯤꯛ ꯑꯩꯈꯣꯏ ꯈꯪꯒꯗꯧꯕꯁꯤ ꯀꯣ, ꯍꯌꯦꯡꯁꯤꯗ ꯉꯥꯏꯔꯦ ꯑꯩꯈꯣꯏꯒꯤ ꯏꯕꯨꯙꯧ ꯊꯥꯡꯖꯤꯡ, ꯏꯕꯨꯙꯧ ꯀꯧꯕ꯭ꯔꯨ ꯀꯣ꯫ ꯀꯧꯕ꯭ꯔꯨꯁꯦ ꯑꯩꯈꯣꯏ ꯇꯁꯦꯡꯅ ꯀꯧꯕ꯭ꯔꯨ ꯀꯥꯅꯅꯕ ꯗꯦꯜꯂꯤꯒꯤ ꯂꯩꯔꯤꯕ ꯑꯩꯈꯣꯏꯒꯤ ꯃꯩꯇꯩ, ꯗꯦꯜꯂꯤ ꯃꯩꯇꯩ ꯀꯥꯎꯟꯁꯤꯜ ꯍꯥꯏꯇꯥꯔꯦꯀꯣ, ꯑꯩꯈꯣꯏ ꯑꯣꯖꯥ ꯕꯣꯕꯣꯏ ꯇꯧꯔꯀꯥꯟꯗ ꯇꯧꯕꯤꯕ ꯑꯩꯈꯣꯏ ꯌꯥꯎꯔꯤ, ꯑꯩꯈꯣꯏ ꯏꯁꯥꯃꯛ ꯑꯗꯨꯝ ꯁꯞꯄꯣꯔꯠ ꯇꯧꯖꯔꯤꯀꯣ꯫ ꯑꯩꯈꯣꯏ ꯂꯥꯏ ꯈꯣꯏꯔꯝꯕ ꯆꯠꯇꯕꯗꯤ ꯌꯥꯔꯣꯏ꯫ ꯃꯔꯝꯗꯤ ꯄꯤꯛꯀꯦꯔꯥ ꯆꯥꯎꯒꯦꯔꯥ ꯏꯁꯥꯒꯤ ꯑꯣꯏꯕ ꯔꯤꯂꯤꯖꯁ ꯑꯃꯒ ꯃꯔꯤ ꯂꯩꯅꯅ ꯑꯩꯈꯣꯏꯒꯤ ꯍꯤꯁꯇ꯭ꯔꯤꯒ ꯃꯔꯤ ꯂꯩꯅꯕ ꯑꯗꯨꯒꯨꯝꯕ ꯏꯁꯥꯒꯤ ꯂꯨꯈ꯭ꯔꯕ ꯂꯥꯏꯐꯝ ꯂꯥꯏ ꯑꯃ ꯈꯣꯏꯔꯝꯕ ꯍꯥꯏꯕꯁꯦ, ꯃꯁꯤꯗꯩꯗ ꯄ꯭ꯔꯤꯊꯤꯕꯤꯗ ꯉꯁꯤ ꯑꯩꯈꯣꯏꯅ ꯌꯦꯡꯒꯗꯧꯕꯁꯤ ꯏꯆꯟꯆꯥꯟ, ꯑꯩꯒꯤ ꯁꯦꯠꯄ ꯆꯥꯕ ꯅꯠꯇ꯭ꯔꯒꯅ ꯑꯩꯒꯤ ꯅꯨꯡꯉꯥꯏ ꯌꯥꯏꯐꯕ ꯅꯠꯇ꯭ꯔꯒ ꯑꯩꯒꯤ ꯀꯔꯤꯝ ꯇꯧꯕ ꯇꯣꯛꯄ ꯇꯥꯏ꯫ ꯑꯩꯒꯤ ꯍꯧꯔꯛꯐꯝ, ꯑꯩꯒꯤ ꯏꯁꯣꯔꯅꯦꯅ ꯈꯜꯂ ꯂꯥꯛꯆꯔꯤꯕ ꯖꯒꯥꯗꯨ ꯐꯥꯎꯕꯗ ꯉꯁꯤ ꯈꯣꯡꯒꯣꯏꯅꯔꯀꯥꯟꯗ ꯑꯩꯈꯣꯏꯅ ꯌꯦꯡꯕ ꯃꯇꯝ ꯅꯠꯇ꯭ꯔꯁꯨꯀꯣ꯫ ꯑꯗꯨꯅ ꯂꯩꯔꯤꯕ ꯏꯁꯨꯁꯦ ꯑꯩꯈꯣꯏ ꯃꯅꯤꯄꯨꯔꯒꯤ ꯑꯦꯅꯤ ꯀꯥꯏꯟ ꯑꯣꯐ ꯁ꯭ꯇꯦꯛꯍꯣꯜꯗꯔꯗ ꯂꯩꯕꯤꯔꯤꯕ ꯑꯩꯈꯣꯏ ꯂꯤꯗꯔ ꯃꯌꯥꯝꯁꯦ ꯍꯧꯖꯤꯛ ꯇꯉꯥꯏ ꯐꯗꯅ ꯑꯩꯈꯣꯏ ꯈꯥꯡꯕ ꯌꯥꯕꯁꯦ ꯑꯩꯈꯣꯏ ꯌꯥꯝ ꯈꯥꯡꯉꯦ꯫ ꯑꯩꯈꯣꯏ ꯃꯇꯝꯁꯦ ꯑꯩꯈꯣꯏ ꯀꯌꯥꯝ ꯀꯨꯏꯅ ꯌꯦꯡꯗꯣꯏꯅꯣ ꯀꯣꯏꯁꯟ ꯑꯃꯅꯤ꯫ ꯑꯗꯨꯅ ꯂꯩꯔꯤꯕ ꯐꯤꯕꯝꯁꯦ ꯑꯩꯈꯣꯏ ꯆꯞ ꯆꯥꯅ ꯍꯟꯗꯛ ꯀꯨꯀꯤꯁꯦ ꯆꯞ ꯆꯥꯅ ꯂꯤꯒꯦꯂꯤꯇꯤꯗ ꯑꯩꯈꯣꯏ ꯗꯤꯁꯤꯖꯟ ꯂꯧꯃꯤꯟꯅꯕ ꯇꯥꯔꯒꯗꯤ ꯑꯩꯈꯣꯏ ꯅꯦꯛꯁ ꯑꯩꯈꯣꯏ ꯑꯅꯗꯔ ꯆꯍꯤ 5, ꯆꯍꯤ 10 ꯃꯇꯨꯡꯗ ꯑꯩꯈꯣꯏ ꯑꯋꯥꯕ ꯐꯤꯕꯝꯗ ꯂꯥꯛꯀꯗꯧꯕ ꯄꯣꯠꯁꯦ ꯑꯩꯈꯣꯏ ꯎꯔꯦ꯫ ꯑꯗꯨꯅ ꯑꯩꯈꯣꯏꯒꯤ ꯑꯣꯏꯕ ꯗꯤꯁꯤꯖꯟ ꯂꯧꯕ ꯃꯇꯝ ꯑꯣꯏꯔꯦ ꯍꯥꯏ ꯊꯝꯖꯒꯦ, ꯏꯆꯟꯆꯥ꯫ ꯑꯣꯀꯦ, ꯑꯩꯈꯣꯏꯒꯤ ꯀꯂꯦꯛꯇꯤꯚ ꯑꯣꯏꯕ ꯗꯤꯁꯤꯖꯟ ꯑꯃꯈꯛ ꯂꯧꯕꯁꯦ ꯇꯉꯥꯏ ꯐꯗ꯭ꯔꯦ ꯍꯥꯏꯕ ꯋꯥꯐꯝꯗꯨꯅꯤ ꯊꯝꯕꯤꯔꯤꯁꯦ꯫ ꯑꯩ ꯁꯣꯃꯣꯔꯖꯤꯠꯇ ꯂꯥꯛꯆꯒꯦ꯫ ꯀꯟꯀ꯭ꯂꯨꯖꯟ ꯄꯣꯏꯟ ꯑꯣꯏꯅ ꯍꯥꯏꯕ ꯇꯥꯔꯦ, ꯀꯟꯀ꯭ꯂꯨꯖꯟ ꯑꯣꯏꯅ ꯂꯥꯛꯆꯔꯒꯦ꯫ ꯑꯩꯈꯣꯏꯒꯤ ꯑꯣꯖꯥꯒꯤ ꯇꯥꯖꯤꯟꯅꯁꯨ ꯍꯥꯏꯕꯤꯈ꯭ꯔꯦ, ꯃꯃꯥꯡꯗ ꯁꯦꯟꯇꯔ ꯂꯩꯉꯥꯛꯅ ꯍꯥꯏꯕ ꯇꯥꯔꯦ, ꯇꯣꯉꯥꯟ ꯇꯣꯉꯥꯟꯕ ꯑꯣꯔꯗꯔ ꯃꯌꯥꯝ ꯑꯃ ꯊꯣꯛꯑꯀꯥꯟꯗ ꯑꯩꯈꯣꯏꯒꯤ ꯐ꯭ꯔꯤ ꯃꯨꯚꯃꯦꯟ ꯑꯣꯏꯍꯟꯒꯗꯕꯅꯤ ꯃꯥꯔꯆꯀꯤ ꯗꯦꯠ 8ꯇ, ꯑꯗꯨ ꯑꯗꯒꯤ ꯑꯩꯈꯣꯏꯒꯤ ꯔꯣꯗ ꯃꯦꯞ ꯐꯥꯎꯕ ꯍꯥꯏꯕ ꯇꯥꯔꯦ, ꯄꯤꯁꯐꯨꯜ ꯄꯨꯔꯛꯅꯕꯒꯤꯗꯃꯛꯇ ꯔꯣꯗ ꯃꯦꯞ ꯐꯥꯎꯕ ꯃꯌꯥꯝ ꯄꯥꯡꯊꯣꯛꯈ꯭ꯔꯦ꯫ ꯑꯗꯨꯕꯨ ꯍꯥꯏꯔꯤꯕ ꯊꯕꯛꯁꯤꯡꯁꯦ ꯇꯧꯈꯤꯕ ꯃꯇꯝꯗ ꯃꯥꯏ ꯄꯥꯛꯈꯤꯕ꯭ꯔꯥ ꯍꯥꯏꯕꯗꯤ ꯑꯩꯈꯣꯏꯒꯤ 80%, 90%ꯗꯤ ꯃꯥꯏ ꯁꯨꯡꯄꯥꯛ ꯄꯥꯛꯈꯤꯗꯕꯒꯨꯝꯕꯅꯦ꯫ ꯑꯩꯈꯣꯏꯒꯤ ꯁꯦꯟꯇꯔꯅ ꯄꯤꯔꯛꯄ ꯗꯤꯔꯦꯛꯇꯤꯞꯁꯨ ꯑꯩꯈꯣꯏꯒꯤ ꯀꯨꯀꯤ ꯃꯤꯂꯤꯇꯦꯟꯠꯁꯤꯡꯅ ꯏꯟꯕ꯭ꯔꯥ ꯍꯥꯏꯕꯁꯨ ꯍꯧꯖꯤꯛ ꯐꯥꯎꯒꯤ ꯑꯣꯏꯅ ꯏꯟꯕꯒꯤ ꯁꯨꯛꯑꯣꯏ ꯑꯣꯏꯗꯦ꯫ ꯑꯗꯨꯕꯨ ꯀꯨꯀꯤꯁꯤꯡꯅ ꯄꯥꯝꯃꯤꯕ, ꯑꯣꯖꯥꯒꯤ ꯇꯥꯖꯤꯟꯅꯁꯨ ꯍꯥꯏꯕꯤꯈꯤꯕ, ꯑꯩꯈꯣꯏꯒꯤ ꯃꯃꯥꯡꯗ ꯃꯅꯤꯄꯨꯔꯒꯤ ꯆꯤꯐ ꯃꯤꯅꯤꯁꯇꯔ ꯍꯥꯏꯕ ꯇꯥꯔꯦ, ꯑꯩꯈꯣꯏꯒꯤ ꯆꯤꯐ ꯃꯤꯅꯤꯁꯇꯔ ꯑꯦꯟ ꯕꯤꯔꯦꯟ ꯁꯤꯡꯅ ꯆꯤꯐ ꯃꯤꯅꯤꯁꯇꯔ ꯑꯣꯏꯔꯤꯈꯩ ꯋꯥꯔꯤ ꯁꯥꯟꯅꯔꯣꯏ ꯍꯥꯏꯕꯗꯨ, ꯃꯥꯁꯦ ꯔꯤꯖꯥꯏꯟ ꯇꯧꯒꯗꯕꯅꯤ, ꯂꯧꯊꯣꯛꯀꯗꯕꯅꯤ ꯍꯥꯏꯕꯁꯨ ꯆꯤꯐ ꯃꯤꯅꯤꯁꯇꯔꯁꯨ ꯍꯧꯖꯤꯛ ꯂꯧꯊꯣꯛꯈ꯭ꯔꯦ꯫ ꯄ꯭ꯔꯦꯁꯤꯗꯦꯟꯠꯁ ꯔꯨꯜ ꯊꯝꯕ ꯄꯥꯝꯈꯤꯕꯗꯨꯁꯨ ꯍꯧꯖꯤꯛ ꯄ꯭ꯔꯦꯁꯤꯗꯦꯟꯠꯁ ꯔꯨꯜ ꯊꯝꯃꯕꯅꯤ꯫ ꯃꯁꯥꯏꯁꯤꯗ ꯂꯥꯛꯆꯅꯤꯡꯉꯤꯁꯦ, ꯑꯩꯈꯣꯏꯒꯤ ꯁꯦꯟꯇꯔꯅ ꯏꯟꯗꯥꯏꯔꯦꯛꯂꯤ ꯑꯣꯏꯅ ꯀꯨꯀꯤꯁꯤꯡꯗ ꯁꯄꯣꯔꯠ ꯇꯧꯔꯕ꯭ꯔꯥ ꯍꯥꯏꯕ ꯀꯣꯏꯁꯟꯁꯦ ꯃꯤꯌꯥꯝꯒꯤ ꯋꯥꯈꯜꯗ ꯑꯗꯨꯝ ꯆꯃꯝꯅꯕ ꯑꯗꯨꯝ ꯍꯪꯅꯤꯡꯉꯒ ꯂꯩꯔꯤꯕ ꯀꯣꯏꯁꯟ ꯑꯃꯈꯛꯅꯤ꯫ ꯑꯗꯨꯒ ꯑꯩꯈꯣꯏꯒꯤ ꯗꯦꯠ 5ꯇ ꯇꯧꯒꯗꯧꯔꯤꯕ ꯗꯥꯏꯂꯣꯒ ꯍꯥꯏꯕ ꯇꯥꯔꯦ, ꯄꯤꯁꯐꯨꯜ ꯗꯥꯏꯂꯣꯒ ꯍꯥꯏꯔꯤꯕꯁꯤꯗꯒꯤ ꯀꯔꯤ ꯑꯦꯛꯁꯄꯦꯛ ꯇꯧꯕꯤ? ꯍꯧꯖꯤꯛꯀꯤ ꯋꯥꯔꯤ ꯁꯥꯕꯒꯤ ꯃꯇꯥꯡ ꯑꯃ ꯂꯥꯛꯄꯁꯤꯗ ꯑꯩꯈꯣꯏꯒꯤ ꯃꯅꯤꯄꯨꯔꯒꯤ ꯃꯤꯌꯥꯝ ꯑꯗꯨ ꯍꯧꯖꯤꯛ ꯊꯣꯛꯏꯕ ꯀꯥꯡꯂꯨꯞ ꯑꯅꯤꯁꯤꯒꯤ ꯃꯥꯏꯀꯩ ꯑꯃ ꯑꯣꯏꯔꯤꯕ ꯑꯩꯈꯣꯏ ꯃꯩꯇꯩꯒꯤꯗꯗꯤ ꯁꯦꯟꯇꯔꯅ ꯄꯤꯔꯤꯕ ꯃꯁꯤꯒꯤ ꯄꯤꯁ ꯇꯣꯛ ꯑꯃ ꯍꯥꯏꯇꯥꯔꯦ, ꯄꯤꯁ ꯇꯣꯛ ꯍꯥꯏꯒꯗ꯭ꯔꯥ, ꯋꯥꯠꯂꯤꯕ ꯃꯣꯏ ꯀꯩꯅꯣ ꯑꯃ ꯔꯤꯖꯣꯜꯚ ꯂꯥꯛꯅꯅꯕꯒꯤ ꯇꯧꯕꯁꯤꯗ ꯑꯩꯗꯤ ꯃꯤꯌꯥꯝꯒꯤ ꯊꯥꯖꯕꯁꯤ ꯂꯩꯔꯣꯏꯅ ꯈꯜꯂꯤ꯫ ꯃꯔꯝꯗꯤ ꯌꯥꯝ ꯑꯔꯨ ꯑꯔꯨꯕ ꯅꯠꯇꯕꯤꯗ ꯃꯤꯌꯥꯝꯅ ꯍꯦꯛꯇ ꯈꯪꯒꯗꯕ, ꯌꯥꯝ ꯂꯥꯏꯅ ꯈꯪꯒꯗꯕꯗ, ꯃꯤꯌꯥꯝꯒꯤ ꯏꯂꯦꯛꯇꯦꯠ ꯑꯣꯏꯔꯤꯕ ꯃꯅꯤꯄꯨꯔꯒꯤ ꯁꯤꯠ 60ꯁꯤꯒꯤ ꯃꯅꯨꯡꯗ ꯌꯥꯎꯔꯤꯕ MLA 10ꯅ ꯏꯟꯗꯤꯌꯥꯒꯤ ꯀꯣꯟꯁꯇꯤꯇ꯭ꯌꯨꯁꯟꯒꯤ ꯃꯥꯌꯣꯛꯇ ꯇꯣꯉꯥꯟꯅ ꯇꯥꯖꯔꯒꯦꯅ ꯍꯥꯏꯕꯁꯦ ꯉꯁꯤ ꯐꯥꯎꯕꯗ ꯏꯟꯗꯤꯌꯥ ꯒꯚꯔꯟꯃꯦꯟꯠꯅ ꯃꯁꯤ ꯌꯥꯔꯣꯏ, ꯅꯣꯏ ꯀꯩꯗꯧꯕꯒꯤ ꯉꯥꯡꯉꯤꯅꯣ ꯍꯥꯏꯅ ꯄꯥꯔꯇꯤꯒꯤ ꯂꯦꯚꯦꯜꯗ ꯅꯠꯇ꯭ꯔꯒꯅ ꯒꯚꯔꯟꯃꯦꯟꯠꯀꯤ ꯂꯦꯚꯦꯜꯗ ꯀꯔꯤ ꯑꯦꯛꯁꯟ ꯂꯧꯔꯒꯦ ꯍꯥꯏꯕꯁꯤ ꯃꯤꯌꯥꯝꯅ ꯀꯩꯝꯇ ꯂꯩꯇꯦ꯫ ꯑꯅꯤꯁꯨꯕꯗ, ꯑꯩꯅ ꯅꯤꯡꯁꯤꯡꯖꯕꯗ ꯁꯕꯖꯦꯛ ꯇꯨ ꯀꯟꯐꯔꯃꯦꯁꯟ 8 ꯃꯥꯔꯆ 2025 ꯑꯣꯏꯒꯅꯤ꯫ ꯑꯩꯈꯣꯏ ꯑꯐꯇꯔ ꯀꯩꯅꯣ ꯂꯩꯔꯕ ꯃꯇꯨꯡꯗ ꯍꯥꯏꯇꯥꯔꯦ, ꯑꯩꯈꯣꯏꯒꯤ ꯐ꯭ꯔꯤ ꯃꯨꯚꯃꯦꯟꯠꯁꯦ, ꯐ꯭ꯔꯤ ꯃꯨꯚꯃꯦꯟꯠꯁꯤ ꯖꯤꯔꯤꯗ ꯀꯤꯂꯣꯃꯤꯇꯔ 200 ꯈꯔ ꯍꯦꯟꯕ, ꯑꯗꯨ ꯁꯣꯝꯗꯁꯨ ꯈꯔ, ꯑꯗꯨꯗꯒꯤ ꯈꯔ ꯍꯦꯟꯕ ꯍꯥꯏꯇꯥꯔꯦ꯫ ꯁꯤ ꯐꯥꯎꯕꯗ ꯍꯣꯝ ꯃꯤꯅꯤꯁꯇꯔ ꯑꯃꯅ ꯆꯥꯎꯈ꯭ꯔꯕ ꯏꯟꯗꯤꯌꯥ ꯍꯥꯏꯕ ꯃꯤ ꯀ꯭ꯔꯣꯔ 1ꯒ ꯀ꯭ꯔꯣꯔ 130ꯃꯨꯛ ꯂꯩꯕ ꯁꯤꯒꯤ ꯍꯣꯝ ꯃꯤꯅꯤꯁꯇꯔ ꯑꯃꯅ ꯁꯣꯏꯗꯅ ꯆꯠꯍꯜꯂꯅꯤ ꯍꯥꯏꯗꯅ ꯄꯤꯈꯤꯕ ꯊꯥꯖꯕ ꯑꯃ ꯐꯥꯎꯕ ꯄꯥꯡꯊꯣꯛꯄ ꯉꯝꯗꯕꯁꯤꯅ ꯂꯩꯔꯤꯕ ꯁꯤꯒꯤ ꯃꯤ ꯃꯌꯥꯝ ꯑꯃ ꯁꯤꯔꯕ, ꯑꯗꯩ ꯌꯨꯝ ꯃꯩꯀꯩ ꯃꯌꯥꯝ ꯑꯃ ꯆꯥꯛꯑꯕ, ꯅꯨꯡꯉꯥꯏꯇꯕ ꯄꯦꯟꯗꯕ ꯃꯌꯥꯝ ꯑꯃꯅ ꯌꯣꯝꯃꯒ ꯂꯩꯔꯕ ꯁꯤꯒꯤ ꯀꯟꯐ꯭ꯂꯤꯛꯁꯦ, ꯃꯁꯤꯁꯤꯒꯤ ꯋꯥꯔꯣꯏꯁꯤꯟ ꯑꯃ ꯍꯦꯛꯇ ꯋꯥꯔꯤ ꯑꯃ ꯁꯥꯔꯒ ꯂꯣꯏꯅꯤ ꯍꯥꯏꯕꯒꯤ ꯊꯥꯖꯕ ꯑꯃ ꯏꯟꯗꯤꯌꯥ ꯒꯚꯔꯟꯃꯦꯟꯠꯅ ꯄꯤꯕ ꯍꯥꯏꯕꯁꯦ ꯃꯤꯌꯥꯝꯅ ꯑꯩ ꯌꯥꯝ ꯂꯥꯏꯅ ꯑꯩ ꯌꯥꯝ ꯊꯥꯖꯕꯗ ꯌꯥꯝꯅ ꯋꯥꯒꯗꯕ ꯄꯣꯠ ꯑꯃꯅꯦꯅ ꯑꯗꯨꯃꯥꯏꯅ ꯊꯝꯖꯅꯤꯡꯉꯤ꯫ ꯑꯗꯨꯒ ꯉꯁꯥꯏꯗꯤ ꯊꯝꯖꯕꯗꯣ ꯑꯩ ꯄꯣꯏꯟꯠ ꯑꯝꯇꯪ ꯍꯥꯞꯆꯅꯤꯡꯕꯁꯤ, ꯑꯣꯀꯦ, ꯍꯥꯞꯄꯤꯌꯨ꯫ ꯑꯩꯈꯣꯏ ꯗꯤꯂꯤꯃꯤꯇꯦꯁꯟꯒꯤ ꯃꯇꯥꯡꯁꯦ ꯂꯥꯛꯑꯀꯥꯟꯗ ꯑꯩ ꯉꯁꯥꯏ 2001ꯒꯤ ꯁꯦꯟꯁꯁꯇꯨꯒꯤ ꯍꯧꯔꯒ ꯑꯗꯨꯝ ꯑꯩꯈꯣꯏꯒꯤꯗ ꯑꯩꯈꯣꯏꯒꯤ ꯏꯂꯤꯒꯦꯜ ꯏꯃꯤꯒ꯭ꯔꯦꯟꯁꯤꯡꯒꯤ ꯃꯌꯥꯝ ꯑꯃ, ꯏꯟꯐ꯭ꯂꯛꯁ ꯃꯌꯥꯝ ꯑꯃ, ꯑꯗꯨꯅ ꯅꯦꯆꯔꯦꯜ ꯒ꯭ꯔꯣꯠ ꯂꯥꯛꯈꯤꯕꯒꯤ ꯋꯥꯐꯝꯗꯨ ꯉꯁꯥꯏꯒꯤ ꯃꯇꯝꯗꯨꯒꯤ ꯂꯩꯕ ꯒꯚꯔꯟꯃꯦꯟꯠꯇꯨꯅ ꯁꯦꯝꯃꯒ ꯄꯨꯊꯣꯔꯛꯈꯤꯕ ꯔꯤꯄꯣꯔꯠꯇꯨꯅꯁꯨ ꯎꯠꯄꯗꯒꯤ ꯍꯧꯔꯀꯥꯟꯗ ꯃꯊꯪ ꯃꯊꯪ ꯍꯧꯖꯤꯛ ꯐꯥꯎꯕꯗ ꯃꯗꯨꯗꯒꯤ ꯑꯦꯗ꯭ꯔꯦꯁ ꯇꯧꯔꯛꯄ ꯑꯗꯨꯒꯤ ꯃꯇꯨꯡꯗ ꯑꯩꯈꯣꯏ NRCꯁꯤ ꯇꯧꯒꯗꯕꯅꯤ ꯍꯥꯏꯁꯤ ꯃꯅꯤꯄꯨꯔ ꯃꯤꯌꯥꯝꯒꯤ ꯑꯩꯈꯣꯏ ꯀꯂꯦꯛꯇꯤꯚ ꯑꯣꯏꯕ ꯑꯩꯈꯣꯏ ꯑꯃ ꯑꯣꯏꯔꯒ ꯂꯥꯛꯈꯤꯕꯅꯤ ꯍꯥꯏꯕ ꯇꯥꯔꯦ꯫ ꯑꯗꯨꯅ ꯃꯁꯤꯒꯤ ꯃꯅꯤꯄꯨꯔꯗ ꯍꯧꯖꯤꯛ ꯌꯥꯝꯅ ꯊꯣꯛꯏꯕ ꯏꯁꯨ ꯑꯗꯨꯒ ꯃꯈꯥ ꯇꯥꯅꯁꯨ ꯊꯣꯛꯂꯛꯀꯗꯕ ꯑꯆꯧ ꯏꯁꯨꯁꯤꯡꯒꯤ ꯃꯅꯨꯡꯗ, ꯊꯣꯛꯂꯛꯄ ꯌꯥꯕ ꯏꯁꯨꯁꯤꯡꯒꯤ ꯃꯔꯛꯇ ꯏꯂꯤꯒꯦꯜ ꯏꯟꯐ꯭ꯂꯛꯁꯁꯤꯡꯁꯤꯒꯤ ꯃꯇꯝ ꯃꯇꯝꯒꯤ ꯁꯦꯛꯁꯟ ꯀꯌꯥꯗ, ꯄꯣꯂꯤꯇꯤꯛꯁꯇ, ꯑꯩꯈꯣꯏꯒꯤ ꯈꯨꯟꯅꯥꯏꯂꯣꯟꯗ, ꯁꯦꯟꯃꯤꯠꯂꯣꯟꯗ, ꯃꯌꯥꯝꯁꯤꯗ ꯊꯣꯛꯍꯜꯂꯛꯄ ꯌꯥꯕ ꯑꯩꯈꯣꯏ ꯇꯣꯉꯥꯟ ꯇꯣꯉꯥꯟꯕ ꯆꯔꯥꯡꯅꯕ ꯃꯌꯥꯝꯒꯤ ꯃꯔꯝꯗꯤ ꯃꯁꯤꯒꯤ ꯏꯂꯤꯒꯦꯜ ꯏꯃꯤꯒ꯭ꯔꯦꯟꯁꯤꯡꯒꯤ ꯃꯌꯥꯝꯒꯤ ꯏꯁꯨꯁꯦ ꯑꯗꯨꯝ ꯂꯩꯅꯦꯅ ꯈꯜꯂꯦꯕ꯫ ꯑꯗꯨꯅ ꯃꯁꯤꯒꯤ ꯁꯣꯂꯨꯁꯟ ꯑꯃ ꯇꯧꯁꯦ ꯍꯥꯏ ꯇꯥꯔꯗꯤ, ꯍꯣꯏ, ꯁ꯭ꯇꯦꯠ ꯒꯚꯔꯟꯃꯦꯟꯠꯁꯤꯅ ꯃꯇꯝ ꯃꯇꯝꯒꯤ ꯑꯩꯈꯣꯏ ꯕꯥꯏꯑꯣꯃꯦꯇ꯭ꯔꯤꯛꯁ ꯂꯧꯗꯅ ꯈꯣꯠꯇꯅ ꯄ꯭ꯔꯤꯚꯦꯟꯇꯤꯚ ꯃꯦꯖꯔ ꯈꯔ ꯂꯧꯔꯒꯁꯨ, ꯌꯥꯝꯅ ꯁꯥꯏꯟꯇꯤꯐꯤꯛ ꯑꯣꯏꯕ ꯑꯗꯨꯒꯨꯝꯕ ꯑꯩꯈꯣꯏ National Register of Citizen, NRCꯒꯤ ꯄꯣꯠꯁꯦ, ꯃꯁꯤ ꯌꯥꯝꯅ ꯅꯤꯌꯣꯝ ꯆꯨꯝꯅ ꯑꯩꯈꯣꯏ ꯐꯖꯅ ꯇꯧꯔꯕ ꯃꯇꯨꯡꯗ ꯀꯅꯥꯅ ꯀꯅꯥꯅꯣ ꯍꯥꯏꯕꯁꯤ ꯈꯟꯗꯣꯛꯄꯒꯤ ꯄꯣꯠ ꯑꯃ ꯇꯧ ꯇꯥꯔꯒꯗꯤ, ꯃꯅꯤꯄꯨꯔꯗ ꯇꯨꯡꯗ ꯊꯣꯛꯂꯛꯄ ꯌꯥꯕ, ꯀꯥꯡꯂꯨꯞ ꯃꯁꯦꯟꯒꯤ ꯃꯔꯛꯇ ꯊꯣꯛꯂꯛꯄ ꯌꯥꯕ ꯅꯨꯡꯉꯥꯏꯅꯗꯕ, ꯁꯤꯒꯨꯝꯕ ꯉꯁꯤ ꯉꯁꯤꯃꯛ ꯊꯣꯛꯏꯕ ꯁꯤꯒꯨꯝꯕ ꯃꯌꯥꯝꯁꯦ, ꯃꯁꯤ ꯑꯩꯈꯣꯏ ꯊꯣꯛꯂꯛꯇꯅꯕꯁꯤꯡꯒꯤ ꯑꯆꯧꯕ ꯃꯔꯝ ꯑꯃ ꯑꯣꯏꯒꯅꯦꯅ ꯑꯗꯨꯃꯥꯏꯅ ꯊꯝꯖꯅꯤꯡꯉꯤ꯫ ꯑꯗꯨꯒ ꯍꯧꯖꯤꯛꯀꯤꯗꯨꯗ ꯑꯩ ꯑꯔꯣꯏꯕ ꯑꯣꯏꯅ ꯍꯥꯏꯖꯅꯤꯡꯕꯗ, ꯑꯩꯈꯣꯏ ꯃꯤꯌꯥꯝꯒꯤ ꯊꯥꯖꯕꯁꯤ ꯉꯝꯃꯣꯏ, ꯃꯔꯝꯗꯤ ꯏꯟꯗꯤꯌꯥ ꯒꯚꯔꯟꯃꯦꯟꯠꯅ ꯑꯩꯈꯣꯏ ꯍꯧꯖꯤꯛ ꯐꯥꯎꯕꯗ ꯑꯩꯈꯣꯏ ꯊꯣꯛꯏꯕ ꯏꯁꯨꯁꯤꯒꯤ ꯃꯔꯝ ꯃꯔꯤ ꯂꯩꯅꯅ ꯄꯤꯔꯤꯕ ꯁ꯭ꯇꯦꯠꯃꯦꯟꯠꯁꯤꯡꯁꯤꯗ ꯍꯌꯦꯡꯅ ꯅꯣꯡꯃꯅ ꯑꯃꯨꯛ ꯍꯥꯏ, ꯅꯣꯡꯃꯅ ꯑꯃꯨꯛ ꯍꯥꯏ, ꯅꯣꯡꯃꯅ ꯑꯃꯨꯛ ꯍꯥꯏ ꯇꯧꯔꯒ ꯃꯤꯌꯥꯝꯁꯤꯗ ꯑꯩꯈꯣꯏ ꯌꯥꯝꯅ ꯆꯃꯝꯅꯍꯟꯕ, ꯀ꯭ꯔꯥꯏꯁꯤꯁ ꯑꯃꯒꯤ ꯃꯅꯨꯡꯗ ꯀ꯭ꯔꯥꯏꯁꯤꯁ ꯑꯃꯒꯤ ꯋꯥ ꯑꯃꯨꯛ ꯄꯨꯊꯣꯔꯛꯄ, ꯀ꯭ꯔꯥꯏꯁꯤꯁ ꯑꯃꯒꯤ ꯃꯅꯨꯡꯗ ꯀ꯭ꯔꯥꯏꯁꯤꯁ ꯑꯃꯒꯤ ꯋꯥ ꯑꯃꯨꯛ ꯄꯨꯊꯣꯛꯄ, ꯁꯨꯃꯥꯏꯅ ꯇꯧꯗꯅ ꯀ꯭ꯔꯥꯏꯁꯤꯁ ꯃꯌꯥꯝ ꯑꯃ, ꯑꯩꯈꯣꯏ ꯇꯣꯉꯥꯟ ꯇꯣꯉꯥꯟꯕ ꯅꯦꯔꯦꯇꯤꯚ ꯃꯌꯥꯝ ꯑꯃ ꯄꯨꯊꯣꯛꯑꯒ ꯃꯤꯌꯥꯝꯅ ꯆꯃꯝꯅꯍꯜꯂꯒ ꯃꯣꯏꯅ ꯄꯨꯅꯤꯡꯕ ꯃꯥꯏꯀꯩꯗ ꯄꯨꯅꯕ ꯍꯣꯠꯅꯕꯁꯦ, ꯑꯩꯈꯣꯏ ꯂꯝꯗꯝꯁꯤꯗ ꯂꯩꯔꯤꯕ ꯃꯤꯌꯥꯝꯁꯤ ꯊꯣꯏꯗꯣꯛꯅ ꯌꯥꯝꯅ ꯑꯩꯈꯣꯏ ꯑꯣꯖꯥꯅꯁꯨ ꯉꯁꯥꯏ ꯍꯥꯏꯕꯤꯕ, ꯑꯩꯈꯣꯏ ꯌꯥꯝ ꯎꯁꯤꯠꯇꯅ ꯎꯕꯤꯔꯝꯕꯗꯤ ꯌꯥꯏ꯫ ꯑꯗꯨ ꯄꯪꯄꯪ ꯄꯪꯕ ꯅꯠꯇꯦ꯫ ꯆꯍꯤ 2000 ꯍꯦꯟꯕꯒꯤ ꯄꯨꯋꯥꯔꯤ ꯑꯃ ꯁꯥꯎꯠ ꯏꯁ ꯑꯦꯁꯤꯌꯥꯁꯤꯗ ꯃꯇꯤꯡ ꯂꯩꯅ ꯑꯩꯈꯣꯏ ꯁꯦꯝꯒꯠꯂꯒ ꯑꯩꯈꯣꯏ ꯌꯥꯝꯅ ꯏꯖꯠ ꯂꯩꯅ ꯍꯤꯡꯉꯛꯄ ꯑꯗꯨꯒꯨꯝꯕ ꯐꯨꯔꯨꯞꯅꯤ, ꯑꯗꯨꯒ ꯐꯨꯔꯨꯞ ꯃꯌꯥꯝ ꯍꯤꯡꯃꯤꯟꯅꯔꯛꯄꯅꯤ꯫ ꯑꯗꯨꯅ ꯃꯁꯦ ꯍꯦꯛꯇ ꯑꯩꯈꯣꯏ ꯋꯥꯍꯩ ꯈꯔ ꯍꯥꯏꯖꯤꯜꯂꯒ ꯅꯦꯔꯦꯇꯤꯞ ꯄꯪꯁꯥ ꯁꯥꯒꯠꯂꯒ ꯑꯩꯈꯣꯏ ꯍꯦꯛꯇ ꯍꯨꯝꯃꯒ ꯄꯨꯕ ꯌꯥꯅꯤ ꯍꯥꯏꯕ ꯁꯤꯒꯤ ꯋꯥꯈꯜꯁꯤ ꯊꯥꯗꯣꯛꯄꯤꯔꯒ, ꯀꯔꯤꯅꯣ ꯀꯣꯔ ꯏꯁꯨꯁꯦ? ꯃꯁꯤꯅ ꯑꯃ ꯍꯥꯏꯕ ꯅꯠꯇꯕ, ꯍꯥꯏꯒꯗꯕ ꯑꯃ ꯐꯖꯅ ꯍꯥꯏꯔꯒ ꯃꯁꯤꯅꯤ ꯍꯥꯏꯕꯗꯣ ꯇꯧꯕꯤꯌꯨ꯫ ꯑꯗꯨꯒ ꯑꯩꯈꯣꯏꯒꯤ ꯑꯣꯏꯅꯗꯤ ꯃꯍꯩꯔꯣꯏ ꯂꯨꯞ ꯇꯔꯨꯛꯅ ꯃꯌꯥꯝꯒꯤ ꯂꯣꯏꯅ ꯊꯝꯃꯒ ꯀꯟꯗꯤꯁꯟ ꯑꯃꯠꯇ ꯍꯥꯏꯕ ꯌꯥꯕꯗꯤ ꯅꯠꯇꯦ꯫ ꯇꯧꯕꯇꯕꯨ ꯑꯩꯈꯣꯏ ꯄ꯭ꯔꯤ ꯀꯟꯗꯤꯁꯟꯒ ꯊꯝꯖꯤꯟꯕꯒꯨꯝꯕ, ꯑꯗꯨꯒ ꯉꯁꯥꯏꯒꯤ ꯑꯗꯨꯒꯤ ꯀꯩꯅꯣ, ꯑꯩꯈꯣꯏ ꯑꯥꯔꯀꯤꯇꯦꯛ ꯇꯧꯔꯤꯕ ꯍꯥꯏꯇꯥꯔꯦꯀꯣ, ꯇꯦꯜ MLAꯒꯤꯗ ꯀꯔꯤꯝ ꯑꯗꯨꯝ ꯊꯥꯗꯣꯛꯇꯕꯤꯗ ꯁꯨꯝ ꯃꯣꯏ ꯊꯣꯛꯄ ꯑꯗꯨꯝ ꯇꯧꯍꯜꯂꯒ ꯄꯪꯍꯥꯏꯗ ꯍꯥꯏꯍꯜꯂꯒ ꯃꯗꯨꯗ ꯃꯣꯔꯦꯜ ꯁꯄꯣꯔꯠ ꯇꯧꯕ ꯃꯥꯟꯕꯁꯤꯡꯁꯦ, ꯃꯁꯤꯒꯨꯝꯕ ꯁꯤ ꯁꯨꯝ ꯆꯠꯊꯔꯤꯉꯩ, ꯁꯨꯝ ꯇꯧꯔꯤꯉꯩ, ꯁꯤꯒꯨꯝꯕ ꯄꯤꯁꯐꯨꯜ ꯑꯣꯏꯕ ꯀꯩꯅꯣ ꯑꯃ, ꯑꯦꯠꯃꯣꯁꯐꯤꯌꯔ ꯑꯃ, ꯀꯩꯅꯣ ꯑꯃ ꯄꯨꯔꯛꯅꯅꯕꯒꯤ ꯄꯤꯁ ꯇꯣꯛ ꯇꯧꯔꯛꯄ ꯃꯌꯥꯝꯁꯦ ꯃꯤꯌꯥꯝꯅ ꯀꯩꯁꯨ ꯌꯥꯝ ꯀꯟꯅ ꯀꯣꯑꯣꯄꯔꯦꯁꯟ ꯄꯤꯅꯤꯡꯒꯗꯕ ꯃꯥꯟꯗꯦ, ꯄꯤꯒꯗꯕ ꯃꯥꯟꯗꯦ ꯍꯥꯏꯕꯁꯤꯅꯤ꯫ ꯑꯗꯨꯃꯥꯏꯅ ꯊꯝꯖꯒꯦ꯫ ꯑꯣꯀꯦ, ꯌꯥꯝ ꯐꯖꯅꯁꯨ ꯊꯝꯕꯤꯈ꯭ꯔꯦ ꯉꯁꯤꯒꯤ ꯑꯦꯛꯁꯄꯥꯔꯠ ꯄꯦꯅꯦꯂꯤꯁ ꯑꯍꯨꯝꯅ ꯍꯥꯏꯕ ꯇꯥꯔꯦ꯫ ꯑꯩꯈꯣꯏꯒꯤ ꯗꯤꯂꯤꯃꯤꯇꯦꯁꯟꯒꯤ ꯄ꯭ꯔꯣꯁꯦꯁ, ꯃꯅꯤꯄꯨꯔꯗ ꯍꯧꯖꯤꯛ ꯂꯩꯔꯤꯕ ꯁꯤꯆꯨꯋꯦꯁꯟꯁꯤꯒꯤ ꯃꯇꯥꯡ ꯆꯥꯗꯦ, ꯏꯐ ꯇꯧ ꯇꯥꯔꯒꯁꯨ ꯑꯩꯈꯣꯏꯒꯤ 2001ꯒꯤ ꯁꯦꯟꯁꯁ ꯔꯤꯄꯣꯔꯠ ꯃꯇꯨꯡ ꯏꯟꯅ ꯇꯧꯕꯁꯤꯃꯗꯤ ꯄ꯭ꯔꯖꯥ ꯃꯤꯌꯥꯝꯅ ꯁꯨꯛꯄꯥꯝ ꯄꯥꯝꯃꯣꯏ ꯍꯥꯏꯕ ꯋꯥꯐꯝꯁꯤꯃꯁꯨ ꯊꯝꯕꯤꯈ꯭ꯔꯦ꯫ ꯑꯗꯨꯒ ꯂꯥꯛꯀꯗꯧꯔꯤꯕ ꯑꯦꯄ꯭ꯔꯤꯜ ꯗꯦꯠ 5ꯇ ꯑꯩꯈꯣꯏꯒꯤ ꯃꯤꯐꯝ ꯑꯃ ꯄꯥꯡꯊꯣꯛꯀꯗꯧꯔꯤꯕꯁꯤꯗ ꯑꯩꯈꯣꯏꯒꯤ ꯄ꯭ꯔꯖꯥ ꯃꯤꯌꯥꯝꯒꯤ ꯊꯥꯖꯕꯁꯤ ꯌꯥꯝꯅꯃꯛ ꯂꯩꯇ꯭ꯔꯒꯁꯨ ꯑꯩꯈꯣꯏꯒꯤ ꯃꯗꯨꯒꯤ ꯑꯣꯟꯅ ꯇꯩꯅꯕꯗ ꯄ꯭ꯔꯖꯥꯁꯤꯡꯅ ꯄꯥꯝꯃꯤꯕꯁꯤꯗꯤ ꯅꯣꯔꯃꯦꯜꯁꯤ ꯄꯨꯔꯛꯄꯗꯨꯅꯦ꯫ ꯑꯗꯨꯕꯨ ꯁꯦꯟꯇꯔ ꯂꯩꯉꯥꯛꯅ ꯃꯁꯤ ꯈꯪꯕꯤꯔꯀꯥꯟꯗ ꯅꯣꯔꯃꯦꯜꯁꯤ ꯄꯨꯔꯛꯅꯕ ꯍꯣꯠꯅꯕꯤꯕꯁꯤꯗꯤ ꯑꯗꯨꯛꯀꯤ ꯃꯇꯤꯛ ꯇꯉꯥꯏ ꯐꯗꯦ꯫ ꯄ꯭ꯔꯖꯥ ꯃꯤꯌꯥꯝꯅꯁꯨ ꯄꯥꯝꯒꯗꯧꯔꯤꯕꯅꯤ꯫ ꯁꯦꯝꯕꯤꯔꯛꯀꯗ꯭ꯔꯥ ꯁꯦꯝꯕꯤꯔꯛꯑꯣꯏꯗ꯭ꯔꯥ ꯍꯥꯏꯕꯗꯨꯒꯤ ꯀ꯭ꯋꯦꯁꯆꯟ ꯈꯛꯇ ꯉꯥꯏꯔꯦ ꯍꯧꯖꯤꯛꯁꯦ꯫ ꯋꯤꯠ this note, ꯉꯁꯤꯒꯤ ꯗꯥꯏꯂꯣꯒꯀꯤ ꯊꯧꯔꯝꯗ ꯁꯔꯨꯛ ꯌꯥꯕꯤꯈꯤꯕ ꯄꯥꯕꯨꯡ ꯃꯅꯤ, ꯑꯣꯖꯥ ꯒꯤꯇꯥꯖꯦꯟ ꯑꯃꯗꯤ ꯃꯔꯨꯞ ꯁꯣꯃꯣꯔꯖꯤꯠ, ꯌꯥꯝꯅ ꯊꯥꯒꯠꯄ ꯐꯣꯡꯗꯣꯛꯆꯔꯤ ꯉꯁꯤꯒꯤ ꯗꯥꯏꯂꯣꯒꯀꯤ ꯊꯧꯔꯝꯁꯦ ꯃꯄꯨꯡ ꯐꯥꯍꯟꯕꯤꯕꯒꯤꯗꯃꯛꯇꯁꯨ꯫ ꯃꯇꯥꯡꯁꯤꯗ ꯅꯣꯔꯠ ꯏꯁ ꯋꯤꯟꯗꯣꯅ ꯁꯟꯗꯣꯛꯆꯕ ꯅꯣꯔꯠ ꯏꯁ ꯗꯥꯏꯂꯣꯒ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫